ꯍꯧꯖꯤꯛ ꯇꯥꯕꯤꯔꯁꯤ ꯃꯍꯥꯚꯥꯔꯠꯀꯤ ꯄꯔꯤꯡꯗ 34ꯁꯨꯕ ꯁꯔꯨꯛ, ꯀꯧꯔꯕꯀꯤ ꯁꯦꯅꯥꯄꯇꯤ ꯚꯤꯁꯃ꯫ ꯆꯪꯂꯛꯎ, ꯎꯂꯨꯛ, ꯆꯪꯂꯛꯎ꯫ ꯀꯨꯔꯨꯄꯇꯤ ꯗꯨꯔꯖꯣꯙꯟ ꯑꯃꯗꯤ ꯇꯤꯟꯕꯤꯔꯤꯕ ꯀꯧꯔꯕ ꯁꯚꯥ ꯄꯨꯝꯅꯃꯛꯇ ꯎꯂꯨꯛꯅ ꯍꯟꯅ ꯍꯟꯅ ꯈꯨꯔꯨꯝꯖꯔꯤ꯫ ꯃꯔꯤꯛ ꯆꯨꯝꯅ ꯇꯝꯂꯣꯔꯥ, ꯐꯠꯇ꯭ꯔꯕ ꯄꯥꯟꯗꯕꯁꯤꯡꯅ ꯂꯥꯟꯒꯤꯗꯃꯛꯇ ꯀꯔꯝꯅ ꯁꯦꯝ ꯁꯥꯍꯧꯕ? ꯄꯥꯟꯗꯕꯁꯤꯡꯅ ꯗꯨꯔꯖꯣꯙꯟ ꯑꯩꯉꯣꯟꯗ ꯀꯔꯤ ꯍꯥꯏꯖꯔꯛꯂꯤꯕ? ꯃꯈꯣꯏꯒꯤ ꯃꯄꯥꯎ ꯑꯗꯨ ꯇꯝꯃꯨ, ꯎꯂꯨꯛ꯫ ꯀꯨꯔꯨꯄꯇꯤ, ꯄꯥꯟꯗꯕꯁꯤꯡꯅ ꯍꯥꯏꯔꯛꯄ ꯃꯄꯥꯎ ꯄꯨꯝꯕ ꯆꯤꯠꯊꯕ ꯂꯩꯇꯅ ꯅꯅꯥꯏ ꯇꯝꯖꯒꯦ, ꯇꯥꯕꯤꯌꯨ꯫ ꯃꯈꯣꯏꯅ ꯍꯥꯏꯔꯛꯄ ꯑꯁꯦꯡꯕ ꯉꯥꯛꯇ ꯇꯝꯖꯕꯗ ꯏꯁꯥꯗ ꯑꯀꯤꯕ ꯄꯣꯛꯆꯩ, ꯅꯅꯥꯏ꯫ ꯑꯩꯍꯥꯛ ꯈꯪꯏ, ꯑꯄꯪꯕ ꯄꯨꯛꯆꯥꯎꯕ ꯑꯗꯨꯅ ꯑꯩꯕꯨ ꯊꯤꯅ ꯍꯥꯏꯔꯝꯒꯅꯤ꯫ ꯃꯗꯨꯒꯤꯗꯃꯛꯇ ꯀꯔꯤꯒꯤ ꯇꯝꯕ ꯀꯤꯔꯤꯕ? ꯃꯈꯣꯏꯅ ꯍꯥꯏꯔꯛꯄ ꯑꯁꯦꯡꯕ ꯑꯗꯨꯇ ꯇꯝꯃꯨ꯫ ꯀꯤꯗꯨꯅ ꯂꯣꯠꯂꯕꯗꯤ ꯗꯟꯗꯤ ꯐꯪꯒꯅꯤ꯫ ꯎꯂꯨꯛ, ꯃꯔꯥꯏꯕꯛ ꯐꯕꯅ ꯃꯈꯣꯏ ꯍꯧꯖꯤꯛ ꯐꯥꯎꯕ ꯍꯤꯡꯖꯔꯤꯕꯅꯤ꯫ ꯑꯩꯒꯤ ꯇ꯭ꯔꯤꯀꯥꯜꯃꯨꯈꯤ ꯀꯧꯕ ꯒꯙꯥꯅ ꯂꯥꯟꯐꯝꯗ ꯑꯄꯪꯕꯗꯨꯒꯤ ꯃꯀꯣꯛ ꯌꯩꯈꯥꯏꯗꯨꯅ ꯍꯥꯠꯀꯅꯤ꯫ ꯀꯅꯥꯅ ꯃꯥꯕꯨ ꯀꯟꯕ ꯉꯝꯒꯅꯤ? ꯃꯤꯠꯇ ꯀꯟꯅꯅ ꯄꯥꯔꯊ ꯑꯔꯖꯨꯟꯕꯨ ꯖꯣꯝꯗ ꯊꯥꯒꯅꯤ꯫ ꯀꯔꯅꯒꯤ ꯃꯈꯨꯠꯇꯒꯤ ꯀ꯭ꯔꯤꯁꯅꯅ ꯑꯔꯖꯨꯟꯕꯨ ꯀꯟꯖꯕ ꯉꯝꯖꯒꯗ꯭ꯔꯥ? ꯙꯔꯃ ꯌꯨꯙꯤꯁꯊꯤꯔ, ꯅꯀꯨꯜ ꯁꯍꯗꯦꯕ, ꯃꯃꯤꯡꯇꯅꯤ꯫ ꯃꯈꯣꯏꯅ ꯀꯧꯔꯕꯀꯤ ꯃꯍꯥꯔꯊꯤꯁꯤꯡꯗ ꯀꯔꯤ ꯇꯧꯖꯕ ꯉꯝꯖꯒꯅꯤ? ꯄꯥꯟꯗꯕꯁꯤꯡꯅ ꯍꯥꯏꯔꯛꯄ ꯑꯁꯦꯡꯕꯗꯨ ꯇꯝꯃꯨ꯫ ꯀꯧꯔꯕ ꯁꯚꯥꯁꯤꯅ ꯗꯨꯔꯖꯣꯙꯟꯅ ꯌꯥꯔꯦ꯫ ꯅꯅꯥꯏ ꯇꯝꯖꯔꯒꯦ, ꯀꯨꯔꯨꯄꯇꯤ꯫ ꯏꯜꯂꯕꯅꯤ꯫ ꯄꯥꯟꯗꯕ ꯃꯉꯥꯅ ꯀꯔꯤ ꯍꯥꯏꯔꯛꯄ ꯆꯤꯠꯊꯕ ꯂꯩꯇꯅ ꯇꯝꯃꯨ, ꯃꯍꯥꯔꯥꯖ ꯗꯨꯔꯖꯣꯙꯟꯗ꯫ ꯅꯤꯡꯊꯧ ꯄꯨꯝꯕꯒꯤ ꯅꯤꯡꯊꯧꯔꯦꯜ ꯀꯨꯔꯨꯄꯇꯤ ꯗꯨꯔꯖꯣꯙꯟꯗ ꯄꯥꯟꯗꯕꯁꯤꯡꯅ ꯍꯥꯏ꯫ ꯍꯥꯏ꯫ ꯎꯆꯦꯛꯁꯤꯡꯒꯤ ꯃꯅꯨꯡꯗ ꯈ꯭ꯋꯥꯏꯗꯒꯤ ꯃꯕꯨꯛ ꯐꯠꯇ꯭ꯔꯕ ꯄ꯭ꯔꯕꯤꯟ ꯀꯧꯕ ꯎꯆꯦꯛꯃꯛ꯫ ꯀꯔꯤ? ꯃꯇꯝ ꯄꯨꯝꯕꯗ ꯃꯥꯒꯤ ꯃꯆꯤꯟ ꯃꯅꯥꯎ ꯖꯥꯇꯤꯁꯤꯡꯕꯨ ꯑꯣꯠꯄꯅ ꯃꯍꯥꯛꯀꯤ ꯅꯨꯡꯉꯥꯏꯖꯕꯅꯤ꯫ ꯃꯥꯕꯨ ꯀꯤꯕꯗꯒꯤ ꯃꯆꯤꯟ ꯃꯅꯥꯎ ꯖꯥꯇꯤ ꯄꯨꯝꯕ, ꯄ꯭ꯔꯤꯊꯤ ꯄꯨꯝꯕ ꯀꯣꯏꯗꯨꯅ ꯑꯋꯥꯕ ꯀꯌꯥ ꯈꯥꯡꯈꯤ꯫ ꯑꯐꯕ ꯃꯇꯝ ꯂꯥꯛꯇꯨꯅ ꯖꯥꯇꯤ ꯄꯨꯝꯕꯅ ꯇꯥꯟꯅꯔꯒ ꯐꯠꯇ꯭ꯔꯕꯗꯣ ꯃꯌꯥꯝ ꯆꯪꯗꯨꯅ ꯍꯥꯠꯈꯤ꯫ ꯄ꯭ꯔꯕꯤꯟ ꯎꯆꯦꯛꯀ ꯆꯞ ꯃꯥꯟꯅꯕ ꯄꯥꯄꯤ ꯗꯨꯔꯖꯣꯙꯟ ꯀꯨꯏꯔꯔꯣꯏ ꯖꯣꯝ ꯌꯧꯔꯅꯤ꯫ ꯀꯟꯅ ꯍꯤꯡꯂꯤꯉꯩ ꯀꯨꯔꯨꯄꯇꯤ ꯗꯨꯔꯖꯣꯙꯟꯕꯨ ꯀꯅꯥꯒꯤ ꯃꯇꯤꯛꯅ ꯖꯃꯥꯂꯣꯏꯗ ꯊꯥꯒꯅꯤ? ꯃꯈꯥ ꯇꯥꯎꯅꯦ ꯎꯂꯨ, ꯑꯃꯠꯇ ꯆꯤꯠꯊꯒꯅꯨ꯫ ꯃꯈꯥ ꯇꯥꯅ ꯚꯤꯝꯅ ꯍꯥꯏꯔꯛꯏ, ꯍꯧꯖꯤꯛ ꯐꯥꯎꯕ ꯃꯔꯜ ꯃꯊꯨꯝꯒ ꯂꯣꯏꯅꯅ ꯍꯤꯡꯗꯨꯅ ꯂꯩꯖꯔꯤꯕ ꯗꯨꯔꯖꯣꯙꯟꯕꯨ ꯑꯩꯒꯤ ꯆꯥꯎꯔꯕ ꯒꯗꯥꯅ ꯎꯔꯨꯔꯨ ꯂꯩꯔꯒ ꯃꯈꯨ ꯌꯩꯊꯦꯛꯇꯨꯅ ꯍꯥꯠꯀꯅꯤ꯫ ꯚꯤꯝꯅ ꯄ꯭ꯔꯂꯩ ꯇꯧꯔꯒꯦ ꯃꯇꯥꯒꯨꯝ ꯒꯗꯥꯗꯣ ꯆꯀ꯭ꯔꯒꯨꯝ ꯂꯩꯕ꯫ ꯒꯗꯥꯒꯤ ꯃꯔꯝꯗ ꯀꯔꯤꯁꯨ ꯈꯪꯗꯕ ꯚꯤꯝꯅ ꯑꯩꯒꯤ ꯈꯨ ꯌꯩꯊꯦꯛꯇꯨꯅ ꯍꯥꯠꯀꯅꯤ꯫ ꯈ꯭ꯋꯥꯡꯒꯤ ꯃꯈꯥ ꯒꯗꯥꯅ ꯐꯨꯕ ꯌꯥꯗꯦ ꯍꯥꯏꯕ ꯐꯥꯎꯕ ꯈꯪꯖꯗꯕ ꯃꯍꯥꯛꯅ ꯃꯥꯒꯤ ꯋꯥꯁꯛꯅꯤ ꯍꯥꯏꯗꯨꯅ ꯁꯛꯂꯤ꯫ ꯑꯩꯒꯤ ꯈꯨ ꯌꯩꯊꯦꯛꯇꯨꯅ ꯍꯥꯠꯀꯅꯤ꯫ ꯃꯥꯒꯤ ꯋꯥꯁꯛ ꯑꯁꯤꯃꯛꯇꯅ ꯃꯍꯥꯛ ꯒꯗꯥ ꯍꯩꯇꯦ ꯍꯥꯏꯕ ꯇꯥꯛꯆꯔꯤꯕꯅꯤ꯫ ꯍꯟꯗꯛꯀꯤ ꯀꯨꯔꯨꯈꯦꯇ꯭ꯔ ꯂꯥꯟꯐꯝꯗ ꯚꯒꯋꯥꯟ ꯕꯜꯗꯦꯕꯒꯤ ꯑꯆꯥꯟꯕ ꯁꯦꯋꯛ ꯗꯨꯔꯖꯣꯙꯟꯒꯤ ꯇ꯭ꯔꯤꯀꯥꯜꯃꯨꯈꯤ ꯀꯧꯕ ꯒꯗꯥꯅ ꯃꯀꯣꯛ ꯌꯩꯈꯥꯏꯗꯨꯅ ꯁꯣꯏꯗꯅ ꯍꯥꯠꯈ꯭ꯔꯦ꯫ ꯍꯥꯏꯌꯨ ꯎꯂꯨ꯫ ꯄꯥꯔꯊ ꯑꯔꯖꯨꯟꯅꯗꯤ ꯀꯔꯤ ꯍꯥꯏꯔꯛꯄ? ꯍꯥꯏꯌꯨ, ꯇꯝꯃꯨ, ꯆꯤꯡꯅꯕ ꯂꯩꯇꯅ ꯀꯧꯔꯛ ꯁꯚꯥꯁꯤꯗ꯫ ꯃꯍꯥꯔꯥꯖ ꯑꯪꯒꯥꯙꯤꯄꯇꯤ ꯀꯔꯅ, ꯄꯥꯔꯊ ꯑꯔꯖꯨꯟꯅ ꯀꯔꯤ ꯍꯥꯏꯔꯛꯄ ꯇꯝꯖꯒꯦ, ꯇꯝꯃꯨ꯫ ꯃꯥꯒꯤ ꯒꯥꯟꯗꯤꯕ ꯈꯨꯗꯨꯝ ꯆꯦꯠꯅ ꯄꯥꯏꯔꯒ ꯅꯣꯡ ꯈꯥꯛꯄꯒꯨꯝ ꯉꯪꯗꯨꯅ ꯍꯥꯏꯔꯛꯏ꯫ ꯀꯔꯤ ꯍꯥꯏꯅ? ꯑꯩꯒꯤ ꯋꯥꯁꯦ ꯗꯨꯔꯖꯣꯙꯟꯅ ꯇꯝꯃꯨ ꯎꯂꯨ꯫ ꯑꯩꯒꯤ ꯈꯨꯠꯇ ꯀꯨꯔꯨ ꯄꯨꯝꯕ ꯇꯨꯝꯒꯅꯤ꯫ ꯚꯤꯁꯃ, ꯗ꯭ꯔꯣꯟ, ꯀ꯭ꯔꯤꯄ, ꯑꯁ꯭ꯋꯊꯥꯃ, ꯁꯨꯇꯤ ꯃꯆꯥ ꯀꯔꯅ, ꯏꯟꯗ꯭ꯔꯒ ꯂꯣꯏꯅꯅ ꯂꯥꯛꯂꯕꯁꯨ ꯀꯅꯥꯃꯠꯇꯅ ꯑꯩꯒꯤ ꯏꯈꯨꯠꯇꯒꯤ ꯀꯨꯔꯨꯁꯤꯡꯕꯨ ꯀꯟꯕ ꯃꯇꯤꯛ ꯂꯩꯇꯦ꯫ ꯄꯨꯝꯅꯃꯛ ꯌꯣꯝꯗ ꯊꯥꯒꯅꯤ꯫ ꯀꯔꯅ ꯑꯩ ꯍꯤꯡꯂꯤꯉꯩ ꯀꯔꯤ ꯃꯇꯤꯛ ꯂꯩꯗꯨꯅ ꯄꯥꯔꯊ ꯑꯔꯖꯨꯟꯅ ꯅꯥꯄꯜ ꯇꯧꯒꯅꯤ? ꯁ꯭ꯔꯤ ꯀ꯭ꯔꯤꯁꯅꯅ ꯃꯍꯥꯛꯀꯤ ꯁꯥꯔꯊꯤ ꯑꯣꯏꯕꯤꯗꯨꯅ ꯃꯍꯥꯛꯄꯨ ꯀꯟꯕꯤꯒꯅꯤ ꯍꯥꯏꯗꯨꯅ ꯅꯥꯄꯜ ꯇꯧꯗ꯭ꯔꯤꯕ ꯁꯥꯔꯤ ꯑꯄꯪꯕꯗꯨꯅ ꯃꯍꯥꯛꯀꯤ ꯃꯕꯨꯡꯉꯣ ꯀ꯭ꯔꯤꯁꯅꯒꯤ ꯃꯃꯥꯡꯃꯛꯇꯗꯅꯤ ꯀꯔꯅꯅ ꯄꯥꯔꯊ ꯑꯔꯖꯨꯟꯕꯨ ꯍꯥꯠꯀꯗꯧꯔꯤꯕ꯫ ꯀꯅꯥꯅ ꯃꯥꯕꯨ ꯀꯟꯕꯤꯒꯗꯧꯔꯤ? ꯁꯚꯥ ꯃꯃꯥꯡ ꯑꯁꯤꯗ ꯑꯃꯨꯛ ꯍꯟꯅ ꯋꯥꯁꯛꯇꯨꯅ ꯍꯥꯏꯔꯕꯅꯤ꯫ ꯃꯥꯅꯤ, ꯃꯔꯨꯞ꯫ ꯃꯔꯨꯞ꯫ ꯀ꯭ꯔꯤꯁꯅꯒꯤ ꯃꯃꯥꯡꯃꯛꯇꯗꯅꯤ ꯄꯥꯔꯊ ꯑꯔꯖꯨꯟ ꯍꯥꯠꯄꯤꯒꯗꯕ꯫ ꯃꯔꯨꯞ꯫ ꯙꯅꯟꯖꯣꯏ ꯂꯩꯇ꯭ꯔꯕ ꯄꯥꯟꯗꯣ ꯃꯈꯥ ꯂꯩꯇ꯭ꯔꯦ꯫ ꯑꯄꯪꯕ ꯒꯗꯥ ꯍꯩꯇꯕ ꯚꯤꯝꯅ ꯑꯍꯩꯕ ꯁꯥꯗꯨꯅ ꯆꯀ꯭ꯔꯕꯥꯛ ꯂꯩꯔꯛꯄꯗ ꯑꯩꯒꯤ ꯒꯗꯥꯅ ꯑꯣꯠꯇꯨꯅ ꯃꯀꯣꯛ ꯑꯗꯨ ꯊꯣꯡꯒꯥꯏꯗꯨꯅ ꯍꯥꯠꯀꯅꯤ꯫ ꯚꯤꯝ ꯑꯔꯖꯨꯟ ꯍꯦꯛ ꯁꯤꯈꯤꯕꯗ ꯙꯔꯃ ꯌꯨꯙꯤꯁꯊꯤꯔ, ꯃꯅꯥꯎ ꯅꯀꯨꯜ, ꯁꯍꯗꯦꯕ ꯂꯣꯏꯅꯅ ꯕꯣꯟ ꯖꯇ꯭ꯔꯥ ꯅꯠꯇ꯭ꯔꯒ ꯒꯪꯒꯥꯗ ꯆꯣꯡꯊꯗꯨꯅ ꯚꯤꯝ ꯑꯔꯖꯨꯟꯒꯤ ꯃꯇꯨꯡ ꯏꯟꯖꯈꯤꯕ ꯇꯥꯕ꯫ ꯃꯈꯣꯏ ꯑꯅꯤ ꯍꯦꯛ ꯂꯩꯇꯕꯗ ꯀꯨꯔꯨꯈꯦꯇ꯭ꯔꯒꯤ ꯂꯥꯟ ꯂꯣꯏꯔꯕꯅꯤꯅꯦ, ꯃꯥꯃ꯫ ꯑꯆꯨꯝꯕꯅꯤꯅꯦ, ꯏꯃꯥꯅꯤꯡꯊꯧ, ꯃꯈꯥ ꯂꯩꯇ꯭ꯔꯦ꯫ ꯀꯨꯔꯨꯄꯇꯤ ꯗꯨꯔꯖꯣꯙꯟꯅ ꯄ꯭ꯔꯤꯊꯤꯔꯥꯖ ꯆꯀ꯭ꯔꯄꯇꯤ ꯂꯩꯕꯥꯛꯇ ꯈꯨꯠꯇꯨꯝꯅ ꯊꯥꯕꯅꯤ, ꯁꯣꯏꯗ꯭ꯔꯕꯅꯤ꯫ ꯃꯈꯥ ꯇꯥꯎ ꯎꯂꯨꯛ, ꯀꯔꯤ ꯑꯃꯨꯛ ꯆꯤꯊꯔꯤ? ꯄꯥꯟꯗꯨꯞꯁꯤꯡꯅ ꯍꯥꯏꯔꯛꯄ ꯃꯈꯥ ꯇꯝꯕ ꯀꯤꯖꯔꯦ, ꯕꯣꯔ ꯃꯟꯇ꯭ꯔꯤ꯫ ꯅꯅꯥꯏꯕꯨ ꯉꯥꯛꯄꯤꯌꯨ꯫ ꯀꯔꯤ ꯀꯤꯒꯅꯤ? ꯇꯝꯃꯨ, ꯃꯈꯣꯏꯅ ꯍꯥꯏꯔꯛꯄꯗꯨꯃꯛ꯫ ꯃꯈꯥ ꯇꯥꯅ ꯄꯥꯔꯊ ꯑꯥꯔꯖꯨꯟ ꯍꯥꯏꯔꯛꯏ꯫ ꯀꯔꯤ? ꯃꯍꯥꯔꯥꯖ ꯙ꯭ꯔꯤꯇꯔꯥꯁꯇ꯭ꯔ ꯔꯥꯅꯤ ꯒꯟꯙꯥꯔꯤꯒꯤ ꯃꯥꯏ ꯌꯦꯡꯗꯨꯅ ꯍꯧꯖꯤꯛ ꯐꯥꯎꯕ ꯈꯥꯡꯂꯤ꯫ ꯁꯥꯒꯩ ꯑꯅꯤ ꯃꯇꯝ ꯄꯨꯝꯕꯗ ꯆꯥꯟꯅ ꯆꯤꯟꯅꯅ ꯄꯥꯟꯃꯤꯟꯅꯕ ꯄꯥꯝꯖꯕꯅ ꯗꯗꯥ ꯃꯍꯥꯔꯥꯖ ꯙꯔꯃ ꯌꯨꯙꯤꯁꯊꯤꯔꯅ ꯁ꯭ꯔꯤ ꯀ꯭ꯔꯤꯁꯅꯕꯨ ꯄꯥꯟꯗꯕꯀꯤ ꯗꯨꯠ ꯑꯣꯏꯅ ꯊꯥꯈꯤ꯫ ꯅꯥꯄꯜꯒꯤ ꯃꯌꯥꯏꯅ ꯀꯨꯔꯨꯄꯇꯤꯅ ꯁ꯭ꯔꯤ ꯍꯔꯤꯕꯨ ꯄꯨꯟꯅꯅ ꯊꯝꯒꯅꯤ ꯊꯧꯔꯥꯡꯈꯤꯕꯒꯤ ꯂꯃꯟ ꯀꯨꯔꯨꯒꯤ ꯂꯩꯔꯤꯕ ꯔꯊꯤ ꯃꯍꯥꯔꯊꯤ ꯄꯨꯝꯅꯃꯛꯀ ꯂꯣꯏꯅꯅ ꯗꯨꯔꯖꯣꯙꯟꯒꯤ ꯃꯆꯤꯟ ꯃꯅꯥꯎ 100 ꯑꯃ ꯐꯥꯎꯕ ꯆꯤꯠꯊꯕ ꯂꯩꯇ ꯖꯣꯝꯅ ꯊꯥꯒꯅꯤ꯫ ꯁꯥꯒꯩꯒꯤ ꯃꯩꯔꯥ ꯆꯨꯈꯠꯅꯕ ꯀꯅꯥ ꯈꯥꯛꯂꯣꯏ? ꯁꯥꯒꯩꯒꯤ ꯃꯩꯔꯥ ꯆꯨꯈꯠꯅꯕ ꯀꯅꯥ ꯈꯥꯛꯂꯣꯏ? ꯑꯥꯔꯖꯨꯟꯒꯤ ꯃꯇꯨꯡꯗ ꯚꯤꯝꯅ ꯑꯁꯨꯝꯅ ꯃꯈꯥ ꯇꯥꯏ꯫ ꯆꯥꯛ ꯌꯥꯝ ꯆꯥꯕ, ꯆꯥꯕꯒꯤ ꯄꯦꯟꯕ ꯂꯩꯇꯕ ꯑꯄꯪꯕꯗꯨꯅ ꯀꯔꯤ ꯃꯈꯥ ꯇꯥꯔꯛꯏꯕ ꯎꯂꯨ? ꯑꯀꯤꯕ ꯐꯪꯅ ꯁꯥꯎꯔꯕ ꯖꯣꯝꯒꯤ ꯃꯁꯛ ꯑꯣꯏꯔꯕ ꯕ꯭ꯔꯤꯀꯣꯗꯣꯔꯅ ꯑꯁꯨꯝꯅ ꯍꯥꯏꯔꯛꯏ꯫ ꯀꯔꯤ? ꯑꯩꯒ ꯃꯥꯟꯅꯅ ꯀꯟꯕ ꯇꯥꯏꯕꯪ ꯃꯥꯂꯦꯝꯗ ꯀꯅꯥ ꯂꯩꯔꯤ? ꯍꯤꯡꯆꯥꯕ ꯗꯥꯅꯕ ꯄꯨꯝꯕ ꯂꯥꯏꯅ ꯃꯥꯡꯍꯟꯕ ꯑꯩꯍꯥꯛꯅꯤ꯫ ꯗꯨꯔꯖꯣꯙꯟꯅꯆꯤꯡꯕ ꯀꯨꯔꯨꯒꯤ ꯃꯆꯤꯟ ꯃꯅꯥꯎ 100 ꯑꯩꯒꯤ ꯒꯗꯥꯅ ꯐꯨꯗꯨꯅ ꯍꯥꯠꯀꯅꯤ꯫ ꯚꯤꯝꯗ ꯅꯠꯇꯅ ꯄꯥꯟꯗꯕꯀꯤ ꯃꯤꯆꯪꯗ ꯂꯩꯔꯤꯕ ꯙ꯭ꯔꯤꯁꯇꯗ꯭ꯌꯨꯝꯅ, ꯁꯩꯇꯀꯤ, ꯃꯥꯗ꯭ꯔꯤꯒꯤ ꯃꯆꯥꯁꯤꯡꯁꯨ ꯃꯊꯪ ꯃꯊꯪ ꯋꯥꯁꯛꯄ꯫ ꯃꯁꯤꯒꯤ ꯃꯇꯨꯡꯗ ꯙꯔꯃ ꯌꯨꯙꯤꯁꯊꯤꯔꯅ ꯁꯍꯗꯦꯕꯅ ꯍꯥꯏꯕ ꯃꯇꯨꯡ ꯏꯟꯅ ꯑꯐꯕ ꯄꯨꯡꯐꯝꯗ ꯀꯨꯔꯨꯈꯦꯇ꯭ꯔ ꯂꯥꯟꯕꯨꯡ ꯀꯥꯅꯕ ꯃꯅꯥꯎꯁꯤꯡꯗ ꯌꯥꯊꯪ ꯄꯤꯈꯤꯕꯅꯤ꯫ ꯙꯔꯃꯒꯤ ꯌꯥꯊꯪ ꯐꯪꯕꯗ ꯕ꯭ꯔꯤꯀꯣꯗꯣꯔ ꯚꯤꯝꯅ ꯃꯈꯨꯠꯇ ꯒꯗꯥ ꯄꯥꯏꯔꯗꯨꯅ ꯆꯀ꯭ꯔꯒꯨꯝ ꯂꯩꯔꯒ ꯖꯒꯣꯏ ꯁꯥꯔꯗꯨꯅ ꯃꯌꯥꯝꯕ ꯙꯔꯃ ꯌꯨꯙꯤꯁꯊꯤꯔꯒꯤ ꯌꯥꯊꯪ ꯄꯥꯟꯗꯕꯀꯤ ꯑꯈ꯭ꯌꯣꯍꯤꯅꯤ 7ꯇ ꯂꯥꯎꯈꯤ꯫ ꯄꯥꯟꯗꯕꯀꯤꯅ ꯑꯈ꯭ꯌꯣꯍꯤꯅꯤ 7, ꯗꯨꯔꯖꯣꯙꯟꯒꯤꯅ ꯑꯈ꯭ꯌꯣꯍꯤꯅꯤ 11꯫ ꯃꯗꯨꯒꯤ ꯃꯊꯛꯇ ꯚꯤꯁꯃ, ꯗ꯭ꯔꯣꯟ, ꯀ꯭ꯔꯤꯄ, ꯑꯁ꯭ꯋ, ꯃꯍꯥꯕꯤꯔ ꯀꯔꯅ ꯀꯧꯔꯕꯀꯤ ꯇꯦꯡꯒꯣꯜꯗ ꯌꯥꯎꯔꯤ꯫ ꯑꯄꯪꯕꯗꯨꯅ ꯀꯔꯤ ꯍꯥꯏꯅ ꯂꯥꯎꯖꯔꯤꯕ? ꯚꯒꯋꯥꯟ ꯁ꯭ꯔꯤ ꯀ꯭ꯔꯤꯁꯅꯅ ꯖꯣꯏ ꯑꯣꯏꯔꯦ, ꯙꯔꯃ ꯌꯨꯙꯤꯁꯊꯤꯔꯅ ꯖꯣꯏ ꯑꯣꯏꯔꯦ ꯍꯥꯏꯗꯨꯅ ꯍꯟꯅ ꯍꯟꯅ ꯚꯤꯝꯅ ꯅꯠꯇꯅ ꯇꯦꯡꯒꯣꯜ ꯄꯨꯝꯕꯁꯨ ꯂꯥꯎꯕꯅꯤ꯫ ꯖꯣꯏꯙꯅꯤꯅ ꯃꯥꯂꯦꯝ ꯑꯁꯤ ꯅꯤꯛꯄꯅꯤ꯫ ꯃꯁꯤꯒꯤ ꯃꯇꯨꯡꯗ ꯙꯔꯃꯔꯥꯖꯅ ꯃꯕꯨꯡꯉꯣ ꯁ꯭ꯔꯤ ꯀ꯭ꯔꯤꯁꯅꯕꯨ ꯀꯄꯤꯙꯖ ꯔꯣꯠꯇ ꯂꯦꯡꯁꯤꯟꯕꯤꯔꯣ꯫ ꯄꯥꯔꯊꯒꯤ ꯁꯥꯔꯊꯤ ꯑꯣꯏꯕꯤꯗꯨꯅ ꯄꯥꯟꯗꯕ ꯄꯨꯝꯕꯕꯨ ꯂꯨꯆꯤꯡꯕꯤꯔꯣ꯫ ꯌꯦꯛꯅꯕꯅ ꯃꯤꯄꯥꯏ ꯄꯣꯛꯅꯕ ꯄꯟꯆꯖꯌꯅ ꯈꯣꯝꯒꯠꯄꯤꯗꯨꯅ ꯀꯧꯔꯕ ꯄꯨꯝꯕ ꯃꯀꯣꯛ ꯅꯣꯜꯍꯟꯕꯤꯔꯣ꯫ ꯙꯔꯃꯒꯤ ꯌꯥꯊꯪꯗ ꯁ꯭ꯔꯤ ꯀ꯭ꯔꯤꯁꯅ ꯄꯟꯆꯖꯌꯅ ꯈꯣꯝꯒꯠꯈ꯭ꯔꯦ꯫ ꯄꯟꯆꯖꯌꯅꯒꯤ ꯈꯣꯟꯖꯦꯜꯗ ꯌꯦꯛꯅꯕ ꯄꯨꯝꯕ ꯃꯀꯣꯛ ꯅꯣꯜꯍꯟꯕꯤꯔꯣ꯫ ꯃꯅꯥꯎ ꯄꯥꯔꯊ ꯑꯥꯔꯖꯨꯟꯗꯅ ꯑꯁꯨꯝꯅ ꯇꯥꯛꯄꯤ꯫ ꯀꯔꯤ ꯍꯥꯏꯅ? ꯑꯒꯅꯤ ꯗꯦꯕꯅ ꯄꯤꯅꯕꯤꯕ, ꯀꯅꯥꯅ ꯀꯛꯄ ꯉꯝꯗ꯭ꯔꯕ ꯒꯥꯟꯙꯤꯕ ꯄꯥꯏꯈꯠꯂꯨ꯫ ꯇꯦꯟꯗꯣꯡ ꯐꯥꯏꯕꯣꯛ ꯅꯝꯅ ꯄꯣꯈꯠꯂꯨ꯫ ꯌꯦꯛꯅꯕ ꯄꯨꯝꯕ ꯃꯅꯥꯀꯣꯡꯗꯒꯤ ꯏ ꯍꯥꯊꯅꯕ ꯗꯦꯕꯗꯠꯇ ꯁꯪꯈ ꯍꯟꯅ ꯍꯟꯅ ꯈꯣꯡꯒꯠꯂꯨ꯫ ꯙꯔꯃꯒꯤ ꯌꯥꯊꯪ ꯐꯪꯕꯗ ꯄꯥꯔꯊ ꯑꯥꯔꯖꯨꯟꯅ ꯙꯅꯨ ꯇꯪꯀꯥꯔ ꯇꯧꯗꯨꯅ ꯗꯦꯕꯗꯠꯇ ꯁꯪꯈꯅ ꯃꯪꯒꯣꯜ ꯙꯅꯤ ꯇꯧꯗꯨꯅ ꯀꯨꯔꯨꯈꯦꯇ꯭ꯔ ꯂꯥꯟꯕꯨꯡ ꯀꯥꯈ꯭ꯔꯦ ꯀꯨꯔꯨꯄꯇꯤ꯫ ꯃꯤꯇ꯭ꯔ ꯀꯔꯅ, ꯇꯥꯕꯤꯔꯦꯗꯅ ꯃꯔꯨꯞ? ꯇꯥꯖꯔꯦ꯫ ꯃꯨꯂꯨꯛꯀꯤ ꯄꯥꯎ ꯑꯁꯦ꯫ ꯑꯊꯣꯏꯕ ꯃꯔꯨꯞ, ꯗꯨꯔꯖꯣꯙꯟꯒꯤ ꯊꯋꯥꯏꯃꯛꯅꯤ꯫ ꯅꯍꯥꯛ ꯂꯩꯕꯅ ꯗꯨꯔꯖꯣꯙꯟꯅ ꯄꯥꯟꯗꯕ ꯄꯨꯝꯕ ꯎꯠꯀꯨꯝꯅ ꯎꯔꯤꯕꯅꯤꯗꯣ ꯃꯤꯇ꯭ꯔ꯫ ꯅꯍꯥꯛꯅ ꯁꯚꯥ ꯃꯃꯥꯡꯗ ꯁꯛꯈꯤꯕ ꯋꯥꯁꯛ ꯉꯥꯛꯄꯤꯗꯨꯅ ꯄꯥꯟꯗꯕꯁꯤꯡꯕꯨ ꯍꯥꯠꯂꯒ ꯑꯩꯍꯥꯛꯄꯨ ꯄ꯭ꯔꯤꯊꯤꯕꯤꯒꯤ ꯔꯥꯖ ꯆꯀ꯭ꯔꯕꯔꯇꯤ ꯑꯣꯏꯍꯟꯕꯤꯌꯨ ꯅꯍꯥꯛꯅ꯫ ꯀꯨꯔꯨꯄꯇꯤ, ꯀꯔꯤꯒꯤ ꯄꯨꯛꯅꯤꯡ ꯂꯥꯡꯕꯤꯔꯤ? ꯀꯔꯅꯒꯤ ꯋꯥꯁꯛꯇꯤ ꯂꯦꯡꯗ꯭ꯔꯕꯅꯤ ꯃꯔꯨꯞ꯫ ꯊꯋꯥꯏ ꯈꯨꯕꯥꯛꯇ ꯍꯥꯞꯇꯨꯅ ꯂꯥꯟꯕꯥꯒꯅꯤ, ꯅꯪꯒꯤ ꯂꯃꯟ ꯁꯤꯡꯒꯅꯤ꯫ ꯑꯩꯒꯤ ꯊꯋꯥꯏ, ꯑꯩꯒꯤ ꯍꯛꯆꯥꯡ ꯅꯉꯣꯟꯗ ꯀꯠꯊꯣꯛꯈ꯭ꯔꯕꯅꯤ ꯃꯔꯨꯞ꯫ ꯇꯥꯕ꯭ꯔꯥ ꯗꯨꯁꯥꯁꯟ? ꯌꯥꯝꯕꯨꯡ ꯃꯍꯥꯔꯥꯖ꯫ ꯑꯩꯈꯣꯏ ꯃꯤ 11 ꯑꯐꯕ ꯈꯦꯟꯐꯝ ꯌꯦꯡꯂꯒ ꯔꯟꯅꯈꯦꯇ꯭ꯔ ꯀꯨꯔꯨꯈꯦꯇ꯭ꯔ ꯖꯇ꯭ꯔꯥ ꯇꯧꯅꯅꯕ ꯁꯦꯝ ꯁꯥꯎ꯫ ꯀꯨꯔꯨꯒꯤ ꯂꯩꯔꯤꯕ ꯃꯁꯤꯡ ꯊꯤꯉꯝꯗ꯭ꯔꯕ ꯔꯥꯊꯤꯁꯤꯡ, ꯁꯒꯣꯜ ꯇꯣꯡꯕ ꯑꯔꯕꯨꯠ ꯑꯔꯕꯨꯠ ꯂꯨꯆꯤꯡꯕꯤꯒꯗꯕ ꯄꯤꯇꯥꯃꯍ ꯚꯤꯁꯃ ꯑꯃꯗꯤ ꯒꯨꯔꯨ ꯗ꯭ꯔꯣꯟ, ꯀ꯭ꯔꯤꯄ, ꯑꯁ꯭ꯋꯊꯥꯃ, ꯃꯍꯥꯕꯤꯔ ꯀꯔꯅ, ꯃꯗ꯭ꯔꯦꯁꯣꯔ, ꯁꯦꯂꯥ, ꯁꯨꯁꯔꯃ, ꯑꯀꯟꯕ ꯄꯨꯝꯅꯃꯛ ꯂꯥꯟꯒꯤꯗꯃꯛꯇ ꯀꯨꯔꯨꯈꯦꯇ꯭ꯔ ꯖꯇ꯭ꯔꯥ ꯇꯧꯅꯅꯕ ꯊꯧꯔꯥꯡ ꯂꯣꯏꯕꯤꯔꯣ꯫ ꯀꯨꯔꯨꯄꯇꯤ ꯗꯨꯔꯖꯣꯙꯟ ꯑꯩꯅ ꯏꯀꯥꯏ ꯈꯨꯝꯅꯔꯕ ꯔꯊꯤ ꯃꯍꯥꯔꯊꯤ ꯄꯨꯝꯅꯃꯛꯇ ꯏꯀꯣꯛ ꯅꯣꯟꯗꯨꯅ ꯍꯥꯏꯖꯔꯤ꯫ ꯑꯩꯈꯣꯏ ꯄꯨꯝꯅꯃꯛ ꯑꯊꯣꯏꯕ ꯈꯦꯇ꯭ꯔꯤ ꯉꯥꯛꯇꯅꯤ꯫ ꯂꯥꯟꯐꯝꯗ ꯊꯋꯥꯏ ꯊꯥꯗꯣꯛꯄꯅ ꯑꯊꯣꯏꯕ ꯈꯦꯇ꯭ꯔꯤ ꯙꯔꯃꯅꯤ꯫ ꯄꯨꯝꯅꯃꯛꯅ ꯊꯣꯏꯗꯣꯛꯅ ꯈꯪꯕꯤꯔꯤ꯫ ꯂꯥꯟꯐꯝꯗ ꯃꯤꯆꯪ ꯃꯤꯈꯥꯏ ꯅꯥꯏꯐꯔꯣꯏ, ꯏꯄꯥ ꯏꯆꯥ ꯌꯦꯡꯐꯔꯣꯏ, ꯃꯤꯆꯪ ꯁꯪꯒꯟ ꯅꯥꯏꯕꯤꯗꯅ ꯊꯋꯥꯏ ꯈꯨꯕꯥꯛꯇ ꯍꯣꯞꯇꯨꯅ ꯂꯥꯟꯕꯥꯕꯤꯌꯨ꯫ ꯃꯥꯂꯦꯝ ꯑꯁꯤꯒꯤ ꯃꯄꯨ ꯗꯨꯔꯖꯣꯙꯟ ꯑꯣꯏꯒꯅꯤ ꯍꯥꯏꯕ ꯀꯔꯅꯒꯤ ꯋꯥꯁꯛꯇꯤ ꯂꯦꯡꯗꯅ ꯂꯩꯒꯅꯤ꯫ ꯃꯔꯨꯞꯀꯤꯗꯃꯛꯇ ꯑꯩꯒꯤ ꯊꯋꯥꯏ ꯊꯥꯗꯣꯛꯀꯅꯤ꯫ ꯑꯃꯨꯛꯁꯨ ꯍꯟꯅ ꯋꯥꯁꯛꯂꯕꯅꯤ꯫ ꯃꯔꯨꯞ ꯀꯔꯅ, ꯃꯔꯨꯞ꯫ ꯅꯍꯥꯛ ꯐꯪꯖꯕꯅ ꯗꯨꯔꯖꯣꯙꯟꯅ ꯄꯥꯟꯗꯕꯁꯤꯡꯕꯨ ꯎꯠꯀꯨꯝꯅ ꯎꯔꯤꯕꯅꯤ ꯃꯔꯨꯞ꯫ ꯀꯨꯔꯨꯒꯤ ꯔꯊꯤ ꯃꯍꯥꯔꯊꯤ ꯑꯃꯗꯤ ꯁꯦꯅꯥ ꯂꯥꯟꯃꯤ ꯄꯨꯝꯅꯃꯛ ꯈꯣꯟꯖꯦꯜ ꯋꯥꯡꯅ ꯂꯥꯎꯈꯠꯄꯤꯌꯨ꯫ ꯀꯨꯔꯨꯄꯇꯤ ꯗꯨꯔꯖꯣꯙꯟꯒꯤ! ꯀꯨꯔꯨꯄꯇꯤ ꯗꯨꯔꯖꯣꯙꯟꯒꯤ! ꯀꯨꯔꯨꯄꯇꯤ ꯗꯨꯔꯖꯣꯙꯟꯒꯤ! ꯎꯂꯨꯛ! ꯇꯥ ꯎꯂꯨꯛ! ꯅꯍꯥꯛ ꯄꯥꯟꯗꯕꯁꯤꯡꯒꯤ ꯃꯅꯥꯛꯇ ꯑꯃꯨꯛ ꯍꯟꯅ ꯆꯠꯂꯨ꯫ ꯑꯗꯨꯒ ꯆꯥꯎꯊꯣꯛꯅ ꯍꯥꯏꯔꯨ, ꯄꯥꯟꯗꯕꯁꯤꯡꯒꯤ ꯃꯊ꯭ꯋꯥꯏ, ꯃꯈꯣꯏꯒꯤ ꯃꯊ꯭ꯋꯥꯏ ꯌꯣꯝꯗ ꯊꯥꯅꯅꯕ ꯀꯨꯔꯨꯄꯇꯤ ꯗꯨꯔꯖꯣꯙꯟ, ꯚꯤꯁꯃ, ꯗ꯭ꯔꯣꯟ, ꯀ꯭ꯔꯤꯄ, ꯃꯍꯥꯕꯤꯔ ꯀꯔꯅ, ꯑꯩꯈꯣꯏꯅ ꯇꯦꯡꯉꯧ 11 ꯀꯨꯔꯨꯈꯦꯇ꯭ꯔꯗ ꯊꯨꯡꯂꯔꯒꯅꯤ꯫ ꯑꯄꯪꯕ ꯚꯤꯝꯗ ꯇꯝꯃꯨ꯫ ꯗ꯭ꯔꯧꯄꯗꯤꯕꯨ ꯃꯐꯤ ꯃꯨꯟꯗꯨꯅ ꯀꯨꯔꯨ ꯁꯚꯥꯗ ꯏꯀꯥꯏꯕ ꯄꯤꯈꯤꯕꯒꯤ, ꯃꯈꯣꯏ ꯃꯉꯥꯕꯨ ꯃꯤꯅꯥꯏꯒꯤ ꯐꯤꯖꯦꯠ ꯁꯦꯠꯍꯟꯈꯤꯕꯒꯤ ꯋꯥꯐꯝ ꯅꯤꯡꯁꯤꯡ ꯅꯤꯡꯁꯤꯡꯂꯒ ꯃꯊꯧꯅꯥ ꯍꯥꯞꯀꯠꯇꯨꯅ ꯃꯈꯨꯠꯇ ꯈꯨꯠꯂꯥꯏ ꯄꯥꯏꯗꯨꯅ ꯂꯝꯕꯥꯁꯨ ꯑꯩꯕꯨ ꯉꯝꯂꯦ꯫ ꯄ꯭ꯔꯤꯊꯤꯕꯤꯒꯤ ꯃꯄꯨ ꯑꯣꯏꯖꯧ꯫ ꯑꯩꯅ ꯉꯝꯂꯒ ꯏꯈꯨꯠꯇ ꯁꯠꯒꯇꯤ ꯑꯣꯏꯖꯧ꯫ ꯄꯥꯔꯊ ꯑꯔꯖꯨꯟꯗ ꯇꯝꯃꯨ꯫ ꯃꯃꯥꯡꯒꯤ ꯑꯋꯥꯕ ꯀꯌꯥ ꯅꯤꯡꯁꯤꯡꯂꯒ ꯁꯚꯥꯗ ꯁꯛꯈꯤꯕ ꯅꯁꯥꯒꯤ ꯋꯥꯁꯛ ꯉꯥꯛꯆꯧ꯫ ꯑꯩꯕꯨ ꯉꯝꯂꯒ ꯔꯥꯖ꯭ꯌ ꯂꯟ ꯐꯪꯖꯧ꯫ ꯅꯠꯇ꯭ꯔꯒ, ꯅꯠꯇ꯭ꯔꯒ ꯃꯍꯥꯕꯤꯔ ꯀꯔꯅꯒꯤ ꯊꯧꯔꯕ ꯇꯦꯅ ꯖꯣꯝꯒꯤ ꯂꯩꯕꯥꯛ ꯎꯕ ꯐꯪꯂꯒꯅꯤ꯫ ꯑꯩꯒꯤ ꯋꯥꯁꯨ ꯄꯥꯔꯊ ꯑꯔꯖꯨꯟꯗ ꯇꯝꯃꯨ ꯎꯂꯨꯛ꯫ ꯃꯍꯥꯛꯀꯤ ꯁꯥꯔꯊꯤ ꯁ꯭ꯔꯤ ꯀ꯭ꯔꯤꯁꯅꯒꯤ ꯃꯃꯥꯡꯃꯛꯇꯗ ꯀꯔꯅꯅ ꯄꯥꯔꯊ ꯑꯔꯖꯨꯟꯕꯨ ꯍꯥꯠꯀꯅꯤ꯫ ꯃꯥꯅꯤ, ꯍꯥꯠꯀꯅꯤ꯫ ꯃꯥꯅꯤ, ꯃꯤꯇ꯭ꯔ, ꯍꯥꯠꯀꯗꯕꯅꯤ꯫ ꯃꯔꯨꯞ꯫ ꯑꯗꯨꯕꯨ ꯎꯂꯨꯛ, ꯒꯣꯄ ꯃꯆꯥ ꯀ꯭ꯔꯤꯁꯅꯗ ꯍꯥꯏꯔꯨ꯫ ꯃꯃꯥꯡ ꯃꯇꯝꯗ ꯀꯨꯔꯨ ꯁꯚꯥꯗ ꯅꯪꯅ ꯃꯥꯌꯥ ꯀꯌꯥ ꯎꯠꯈꯤꯕꯒꯤ ꯂꯃꯟ ꯍꯟꯗꯛꯇꯤ ꯅꯪꯕꯨ ꯂꯦꯝꯅ ꯈꯛ ꯊꯥꯔꯣꯏ, ꯅꯝꯗꯨꯅ ꯍꯥꯠꯀꯅꯤ꯫ ꯙꯔꯃ ꯌꯨꯙꯤꯁꯊꯤꯔꯗ ꯇꯝꯂꯝꯃꯨ꯫ ꯅꯍꯥꯛ ꯕ꯭ꯔꯍ꯭ꯃꯆꯥꯔꯤꯅꯤ ꯍꯥꯏꯅ ꯇꯥꯏꯕꯪ ꯐꯥꯎꯏ꯫ ꯑꯊꯣꯏꯕ ꯙꯔꯃꯃꯛꯅꯤ ꯍꯥꯏꯅꯩ꯫ ꯇꯄꯁꯤꯒꯤ ꯃꯅꯨꯡ ꯆꯟꯕ ꯅꯍꯥꯛꯅꯤ꯫ ꯑꯗꯨꯕꯨ ꯑꯩꯍꯥꯛꯅ ꯍꯧꯖꯤꯛꯇꯗ ꯈꯪꯂꯦ꯫ ꯙꯔꯃ ꯌꯨꯙꯤꯁꯊꯤꯔ ꯀꯥꯄꯨꯔꯨꯁꯅꯤ, ꯃꯤꯅꯝꯕꯅꯤ, ꯇꯧꯁꯤꯟꯅꯕꯅꯤ꯫ ꯅꯆꯤꯟꯗꯅ ꯙꯔꯃꯒꯤ ꯋꯥ ꯉꯥꯛꯇꯦ, ꯅꯄꯨꯛꯇꯅ ꯑꯃ ꯈꯟꯕ ꯃꯤꯅꯝꯕ ꯌꯨꯙꯤꯁꯊꯤꯔ꯫ ꯀꯨꯔꯨꯈꯦꯇ꯭ꯔ ꯂꯥꯟꯕꯨꯡꯗ ꯃꯍꯥꯛꯀꯤ ꯃꯇꯤꯛ ꯆꯥꯕ ꯗꯟꯗꯤ ꯗꯨꯔꯖꯣꯙꯅ ꯃꯊ꯭ꯋꯥꯏ ꯂꯧꯒꯅꯤ꯫ ꯑꯁꯨꯝꯅ ꯇꯝꯃꯨ꯫ ꯆꯠꯂꯣ, ꯎꯂꯨꯛ, ꯊꯤꯜꯂꯦ꯫ ꯈꯪꯗꯅ ꯍꯧꯔꯛꯄ ꯑꯀꯟꯕ ꯅꯣꯡ ꯅꯨꯡꯁꯤꯠꯅ ꯄꯔꯂꯣꯏꯒꯤ ꯃꯇꯧꯒꯨꯝ ꯍꯣꯁꯇꯤꯅꯥ ꯍꯨꯝꯗꯣꯛꯈꯤꯒꯗꯧꯔꯦ꯫ ꯅꯣꯡ ꯃꯪꯗꯅ ꯄ꯭ꯔꯖꯥ ꯑꯇꯠꯄ ꯂꯩꯇꯅ ꯇꯥꯔꯤ꯫ ꯑꯣ ꯃꯪꯒꯣꯜꯒꯤ ꯈꯨꯗꯝ ꯉꯥꯛꯇ꯫ ꯑꯍꯥꯡꯕ ꯅꯣꯡꯗꯣꯜ ꯑꯇꯤꯌꯥꯗ ꯂꯥꯟꯒꯤ ꯈꯣꯟꯖꯦꯜꯅ ꯑꯥꯀꯥꯁ ꯅꯤꯡꯈꯥꯏꯒꯗꯧꯕꯒꯨꯝ ꯇꯥꯔꯤ꯫ ꯀꯔꯤ ꯊꯣꯛꯂꯒꯕ ꯀꯅꯥꯅ ꯈꯪꯕ ꯉꯝꯒꯅꯤ? ꯑꯐꯕ ꯈꯨꯗꯝꯗꯤ ꯅꯠꯇꯦ꯫ ꯈꯨꯔꯨꯝꯖꯔꯤ ꯏꯃꯥ ꯏꯕꯦꯝꯃ꯫ ꯅꯆꯥ ꯆꯥꯃꯅ ꯉꯁꯤꯒꯤ ꯑꯐꯕ ꯈꯦꯟꯐꯝ ꯑꯁꯤꯗ ꯔꯟꯅ ꯈꯦꯇ꯭ꯔ ꯀꯨꯔꯨꯈꯦꯇ꯭ꯔꯗ ꯂꯥꯟꯒꯤ ꯖꯇ꯭ꯔꯥ ꯇꯧꯖꯅꯕ ꯄꯥꯕꯨꯡ ꯃꯍꯥꯔꯥꯖꯇꯒꯤ ꯃꯪꯒꯣꯜ ꯑꯥꯁꯤꯔꯕꯥꯗ ꯐꯪꯖꯔꯦ ꯅꯆꯥꯅ꯫ ꯑꯐꯕ ꯄꯨꯡꯐꯝ ꯂꯩꯔꯤꯉꯩ ꯑꯁꯤꯗ ꯏꯃꯥ, ꯔꯟꯅ ꯈꯦꯇ꯭ꯔꯗ ꯖꯇ꯭ꯔꯥ ꯇꯧꯖꯔꯣ, ꯂꯥꯟ ꯉꯝꯖꯔꯛꯎ ꯍꯥꯏꯅ ꯃꯪꯒꯣꯜ ꯑꯥꯁꯤꯔꯕꯥꯗ ꯄꯤꯅꯕꯤꯔꯁꯤ꯫ ꯗꯨꯔꯖꯣꯙꯟ꯫ ꯀꯔꯤꯒꯤ ꯇꯨꯃꯤꯟꯅ ꯂꯩꯕꯤꯔꯤ? ꯃꯪꯒꯣꯜ ꯑꯥꯁꯤꯔꯕꯥꯗ ꯄꯤꯅꯕꯤꯔꯣ, ꯏꯃꯥ꯫ ꯏꯃꯥꯒꯤ ꯗꯨꯔꯖꯣꯙꯟ, ꯅꯆꯤꯟ ꯅꯅꯥꯎ 100ꯗ ꯏꯃꯥ ꯋꯥ ꯍꯥꯏꯒꯦ ꯇꯥꯎ꯫ ꯏꯃꯥ꯫ ꯅꯈꯣꯏꯒꯤ ꯌꯦꯛꯅꯕ ꯄꯥꯟꯗꯨꯒꯤ ꯃꯆꯥ ꯃꯉꯥ ꯑꯆꯝꯕ ꯌꯦꯛꯅꯕ ꯅꯠꯇꯦ꯫ ꯑꯃꯃꯝꯅ ꯄ꯭ꯔꯤꯊꯤꯕꯤ ꯖꯣꯏ ꯉꯝꯕ ꯉꯥꯛꯇꯅꯤ꯫ ꯏꯃꯥ꯫ ꯏꯟꯗ꯭ꯔꯅꯆꯤꯡꯕ ꯗꯦꯕꯇꯥ ꯄꯨꯝꯕ ꯂꯥꯏꯅ ꯖꯣꯏ ꯇꯧꯕ ꯉꯝꯕꯅꯤ꯫ ꯃꯔꯝ ꯑꯁꯤꯅ ꯗꯨꯔꯖꯣꯙꯟ, ꯅꯈꯣꯏ ꯅꯆꯤꯟ ꯅꯅꯥꯎ ꯈꯠꯅꯕꯅ ꯅꯪꯒꯤ ꯀꯔꯤ ꯀꯥꯟꯅꯕ ꯐꯪꯒꯅꯤ? ꯏꯃꯥ꯫ ꯃꯤꯡꯆꯠ ꯊꯤꯕ ꯅꯠꯇꯅ ꯃꯈꯣꯏꯒꯤ ꯔꯥꯖ꯭ꯌ ꯁꯝꯄꯇ ꯄꯨꯝꯕ ꯍꯟꯗꯣꯛꯈꯣ꯫ ꯃꯍꯥꯔꯥꯅꯤ꯫ ꯍꯧꯖꯤꯛꯁꯨ ꯃꯇꯝ ꯂꯩꯔꯤ, ꯏꯃꯥꯒꯤ ꯏꯕꯨꯡꯉꯣ꯫ ꯅꯍꯥꯛꯅꯕꯨ ꯌꯥꯔꯕꯗꯤ ꯑꯩ ꯏꯁꯥꯃꯛ ꯆꯠꯇꯨꯅ ꯃꯄꯥ ꯂꯩꯖꯗ꯭ꯔꯕ ꯅꯌꯥꯝꯕ ꯅꯅꯥꯎꯁꯤꯡ ꯑꯗꯣ ꯀꯧꯔꯨꯒꯦ꯫ ꯅꯍꯥꯛ ꯈꯪꯗ꯭ꯔꯥ ꯗꯨꯔꯖꯣꯙꯟ, ꯄꯥꯟꯗꯣꯞꯀ ꯂꯝꯕꯥꯕ ꯀꯅꯥꯒꯤ ꯃꯇꯤꯛ ꯅꯠꯇꯦ꯫ ꯑꯩꯒꯤ ꯋꯥꯍꯩ ꯑꯃꯇꯪꯗ ꯄꯦꯟꯖꯒꯅꯤ ꯄꯨꯛ ꯐꯕ ꯀꯨꯟꯇꯤꯒꯤ ꯃꯆꯥꯁꯤꯡ ꯑꯗꯣ꯫ ꯏꯃꯥ ꯏꯕꯦꯝꯃ ꯃꯍꯥꯔꯥꯅꯤ! ꯏꯃꯥ, ꯌꯥꯊꯪ ꯏꯟꯗꯦ ꯍꯥꯏꯗꯨꯅ ꯅꯆꯥꯕꯨ ꯋꯥꯔꯧꯕꯤꯒꯅꯨ, ꯏꯃꯥ꯫ ꯄꯥꯟꯗꯣꯞꯀ ꯆꯥꯅꯧ ꯈꯠꯅꯒꯅꯨ ꯍꯥꯏꯕꯁꯤꯗꯤ ꯄꯨꯝꯅꯃꯛꯅ ꯗꯨꯔꯖꯣꯙꯟꯗ ꯍꯟꯅ ꯍꯟꯅ ꯇꯥꯛꯄꯤꯈ꯭ꯔꯕꯅꯤ꯫ ꯄꯥꯟꯗꯣꯞꯀ ꯆꯥꯅꯧ ꯍꯥꯏꯕꯁꯤꯗꯗꯤ ꯑꯃꯨꯛ ꯍꯟꯅ ꯅꯆꯥꯗ ꯄꯟꯕꯤꯔꯒꯅꯨ, ꯏꯃꯥ꯫ ꯀꯔꯤ? ꯂꯥꯟꯐꯝ ꯑꯁꯤꯗ ꯃꯥꯏ ꯄꯥꯛꯄ ꯃꯥꯏꯊꯤꯕ ꯍꯥꯏꯕꯗꯨꯅ ꯑꯇꯣꯞꯄ ꯋꯥꯐꯝꯅꯤ꯫ ꯅꯆꯥꯒꯤ ꯄꯨꯟꯁꯤꯅ ꯂꯩꯔꯤ ꯃꯈꯩ ꯄꯥꯟꯗꯣꯞꯀ ꯆꯥꯅꯔꯣꯏ꯫ ꯅꯆꯥꯅ ꯂꯥꯟꯗ ꯃꯥꯏꯊꯤꯒꯅꯤ ꯍꯥꯏꯕꯒꯤ ꯀꯔꯤꯒꯤꯗꯃꯛꯇ ꯋꯥꯕꯤꯔꯤꯕꯒꯦ, ꯏꯃꯥ? ꯅꯆꯥ ꯗꯨꯔꯖꯣꯙꯟꯒꯤ ꯃꯥꯏꯀꯩꯗꯅꯤꯅꯦ, ꯏꯃꯥ꯫ ꯖꯒꯠ ꯒꯨꯔꯨ ꯄꯔꯁꯨꯔꯥꯃꯄꯨ ꯃꯥꯏꯊꯤꯕ ꯄꯤꯉꯝꯕ ꯄꯤꯇꯥꯃꯍ ꯚꯤꯁꯃ ꯀꯧꯔꯕꯀꯤ ꯁꯦꯅꯥꯄꯇꯤ ꯑꯣꯏꯕꯤꯒꯅꯤ꯫ ꯑꯩꯒꯤ ꯃꯤꯆꯪꯗ ꯌꯥꯎꯔꯤ ꯑꯁꯇ꯭ꯔꯒꯨꯔꯨ ꯗ꯭ꯔꯣꯅꯥꯆꯥꯔꯖ, ꯀ꯭ꯔꯤꯄꯥ, ꯑꯁ꯭ꯋꯊꯥꯃꯥ, ꯃꯍꯥꯕꯤꯔ ꯀꯔꯅ, ꯄ꯭ꯔꯤꯊꯤꯕꯤꯒꯤ ꯑꯀꯟꯕꯁꯤꯡꯒꯤ ꯃꯅꯨꯡꯗ ꯊꯣꯏꯗꯣꯛꯅ ꯁꯤꯡꯊꯥꯅꯔꯕ ꯀ꯭ꯔꯤꯇꯕꯔꯃ, ꯃꯗ꯭ꯔꯁꯣꯔ, ꯁꯜꯌꯥ, ꯂꯥꯟꯐꯝꯗ ꯖꯝꯃꯛꯅꯤ, ꯏꯃꯥ꯫ ꯂꯈꯥ ꯂꯈꯥꯅꯤ, ꯑꯀꯟꯕ ꯉꯥꯛꯇ꯫ ꯀꯧꯔꯕ ꯆꯦꯡꯒꯣꯜꯗ ꯌꯥꯎꯔꯤꯕ ꯂꯥꯟꯗ ꯃꯥꯏꯊꯤꯒꯅꯤ ꯍꯥꯏꯕꯒꯤ ꯀꯔꯤꯒꯤ ꯆꯤꯡꯅꯕꯤꯔꯤꯕꯒꯦꯅꯦ, ꯏꯃꯥ? ꯃꯤꯠꯅ ꯀꯨꯞꯄꯗ ꯄꯥꯟꯗꯨꯒꯤ ꯃꯆꯥꯁꯤꯡ ꯖꯣꯝꯗ ꯊꯥꯒꯗꯧꯔꯤꯕꯅꯤ꯫ ꯄꯥꯟꯗꯣꯞꯅ ꯄꯔꯥꯖꯣꯏ, ꯑꯩꯅ ꯖꯣꯏ꯫ ꯃꯇꯝ ꯂꯩꯇꯔꯦ, ꯏꯃꯥ꯫ ꯑꯩꯅ ꯑꯔꯣꯏꯕ ꯑꯣꯏꯅ ꯍꯥꯏꯖꯔꯤ, ꯀꯨꯔꯨꯈꯦꯇ꯭ꯔ ꯂꯥꯟꯐꯝꯗ ꯅꯆꯥꯁꯤꯡꯅ ꯂꯥꯟ ꯉꯝꯖꯔꯣ ꯍꯥꯏꯅ ꯑꯥꯁꯤꯔꯕꯥꯗ ꯄꯤꯅꯕꯤꯔꯁꯤ, ꯏꯃꯥ꯫ ꯑꯐꯕ ꯃꯇꯝ ꯍꯧꯈ꯭ꯔꯕꯗꯤ ꯑꯃꯥꯡꯕ ꯑꯣꯏꯒꯅꯤ, ꯏꯃꯥ ꯏꯕꯦꯝꯃ ꯃꯍꯥꯔꯥꯅꯤ꯫ ꯏꯃꯥꯅ ꯃꯥꯏꯊꯣꯡ ꯃꯀꯥ ꯂꯥꯝꯅ ꯏꯆꯥꯁꯤꯡꯅ ꯖꯣꯏ ꯑꯣꯏꯖꯔꯣ ꯍꯥꯏꯕ ꯉꯝꯗ꯭ꯔꯦ꯫ 500 ꯏꯆꯥꯒꯤ ꯏꯆꯥ ꯉꯥꯛꯇꯅꯤ꯫ ꯁꯣꯏꯗ꯭ꯔꯕ ꯋꯥ ꯑꯃ ꯏꯃꯥ ꯍꯥꯏꯒꯦ꯫ ꯂꯦꯡꯗ꯭ꯔꯕ ꯕꯦꯗꯒꯤ ꯋꯥꯅꯤ꯫ ꯌꯊꯥ ꯙꯔꯃ ꯇꯊꯥ ꯖꯣꯏ, ꯑꯆꯨꯝꯕꯅ ꯖꯣꯏ ꯑꯣꯏꯖꯧ꯫ ꯏꯃꯥ! ꯅꯅꯥꯎ ꯕꯤꯗꯨꯔ ꯌꯧꯖꯔꯛꯂꯦ꯫ ꯈꯨꯔꯨꯝꯖꯔꯤ ꯏꯌꯥꯝꯕꯨꯡ ꯃꯍꯥꯔꯥꯖ꯫ ꯑꯣ, ꯏꯌꯥꯝꯕꯒꯤ ꯕꯤꯗꯨꯔ, ꯅꯍꯥꯛ ꯏꯌꯥꯝꯕꯕꯨ ꯊꯥꯗꯣꯛꯇꯨꯅ ꯅꯌꯨꯝꯗ ꯍꯟꯈ꯭ꯔꯅꯨ꯫ ꯀꯔꯤꯒꯤꯅꯣ ꯅꯍꯥꯛꯅ ꯃꯤꯇꯥꯡꯕ ꯑꯩꯕꯨ ꯊꯥꯗꯣꯛꯇꯨꯅ ꯆꯠꯂꯤꯕ? ꯄ꯭ꯔꯤꯊꯤꯕꯤꯔꯥꯖ ꯆꯀ꯭ꯔꯕꯔꯇꯤ ꯏꯌꯥꯝꯕ ꯄꯥꯟꯗꯨꯅ ꯊꯥꯗꯣꯛꯄꯤꯔꯝꯂꯕꯤ, ꯃꯆꯥ ꯃꯉꯥꯅꯁꯨ ꯍꯨꯟꯗꯣꯛꯄꯤꯔꯝꯂꯕꯤ ꯏꯃꯥ ꯁꯛꯂꯕꯤ ꯃꯍꯥꯁꯇꯤ ꯀꯨꯟꯇꯤ ꯗꯦꯕꯤꯒꯤ ꯁꯦꯕꯥ ꯐꯪꯖꯔꯤ ꯅꯅꯥꯎ꯫ ꯑꯩꯒꯤ ꯏꯆꯥ, ꯐꯠꯇ꯭ꯔꯕ ꯗꯨꯔꯖꯣꯙꯅ ꯄꯨꯝꯅꯃꯛ ꯑꯋꯥꯕꯗ ꯇꯥꯍꯜꯂꯦ꯫ ꯃꯤꯇꯥꯡꯕꯅꯤ ꯍꯥꯏꯗꯨꯅ ꯃꯄꯥ ꯑꯩꯕꯨ ꯊꯧꯑꯣꯏꯗꯕꯅꯤ, ꯃꯃꯥꯅ ꯍꯥꯏꯕꯁꯨ ꯏꯟꯗꯕꯅꯤ꯫ ꯀꯅꯥꯃꯠꯇꯒꯤ ꯋꯥ ꯇꯥꯗꯅ ꯀꯔꯅ ꯁꯣꯀꯨꯅꯤꯒꯤ ꯋꯥꯅ ꯑꯐꯕꯅꯤ, ꯑꯆꯨꯝꯕꯅꯤ ꯈꯟꯗꯨꯅ ꯀꯨꯔꯨꯈꯦꯇ꯭ꯔꯗ ꯂꯥꯟꯒꯤ ꯖꯇ꯭ꯔꯥ ꯇꯧꯈ꯭ꯔꯦ꯫ ꯀꯔꯝꯕ ꯊꯧꯔꯥꯡꯅꯅꯣ ꯃꯍꯥꯛꯅ ꯄꯥꯟꯗꯧꯒ ꯂꯥꯟꯊꯦꯡꯅꯕ ꯉꯝꯒꯅꯤ ꯈꯟꯖꯔꯤꯕ? ꯕꯤꯗꯨꯔ, ꯇꯝꯃꯨ ꯏꯌꯥꯝꯕꯗ, ꯂꯥꯟꯐꯝ ꯑꯗꯨꯗ ꯗꯨꯔꯖꯣꯙꯅ ꯀꯔꯝꯅ ꯃꯥꯏ ꯄꯥꯛꯀꯅꯤ ꯅꯍꯥꯛ ꯍꯥꯏꯕ ꯉꯝꯕ꯭ꯔꯥ? ꯅꯪꯗꯤ ꯒ꯭ꯌꯥꯅꯤꯅꯤ, ꯄꯨꯝꯅꯃꯛ ꯈꯪꯕꯅꯤ, ꯍꯥꯏꯌꯨꯒꯕ ꯏꯌꯥꯝꯕꯗ꯫ ꯑꯉꯛꯄ ꯀꯨꯔꯨꯄꯇꯤ ꯗꯨꯔꯖꯣꯙꯟꯒꯤ ꯂꯥꯟꯒꯤ ꯊꯧꯔꯥꯡꯅꯤ꯫ ꯚꯤꯁꯃ, ꯗ꯭ꯔꯣꯟ, ꯀ꯭ꯔꯤꯄꯥꯆꯥꯔꯖ, ꯚꯨꯔꯤꯁ꯭ꯔꯕ, ꯁꯣꯃꯗꯠꯇ, ꯚꯒꯗꯠꯇ, ꯁꯜꯂꯔꯥꯖ ꯃꯗ꯭ꯔꯒꯤ ꯃꯄꯨ, ꯕꯤꯟꯗ, ꯑꯅꯨꯕꯤꯟꯗ, ꯃꯍꯥꯕꯤꯔ ꯀꯔꯅ, ꯀꯂꯤꯡꯒꯤꯒꯤ ꯑꯊꯧꯕ ꯃꯆꯤꯟ ꯃꯅꯥꯎ 100, ꯁꯇ꯭ꯔ ꯈꯟꯕ ꯅꯤꯡꯊꯧ 60,000ꯅꯤ꯫ ꯅꯤꯡꯊꯧ ꯑꯃꯃꯝꯒꯤ ꯁꯥꯃꯨ 100,000 100ꯅꯤ꯫ ꯁꯥꯃꯨ ꯑꯃꯃꯝꯒꯤ ꯃꯇꯨꯡ ꯏꯟꯕ ꯁꯒꯣꯜ ꯂꯥꯟꯃꯤ 100 100, ꯂꯤꯔꯨꯡ ꯄꯥꯏꯕ 100 ꯁꯒꯣꯜ ꯂꯥꯟꯃꯤ ꯑꯃꯒꯤ ꯃꯇꯨꯡ ꯏꯟꯕꯅꯤ꯫ ꯏꯌꯥꯝꯕꯨꯡ ꯃꯍꯥꯔꯥꯖ, ꯂꯤꯔꯨꯡ ꯄꯥꯏꯕ ꯂꯥꯟꯃꯤ ꯑꯃꯒꯤ ꯃꯇꯨꯡ ꯇꯕꯥꯛ ꯄꯥꯏꯕ 10 10ꯅ ꯏꯟꯕꯅꯤ꯫ ꯂꯤꯁꯨ ꯇꯦꯟꯁꯨ ꯍꯩꯔꯕ ꯌꯣꯡꯒꯨꯝꯕ ꯁꯦꯅꯥ ꯉꯥꯛꯇꯅꯤ꯫ ꯂꯥꯛꯉꯝ ꯐꯥꯉꯝꯗ꯭ꯔꯕ ꯀꯨꯔꯨꯄꯇꯤ ꯗꯨꯔꯖꯣꯙꯟꯒꯤ ꯂꯥꯟꯒꯤ ꯁꯥꯖꯣꯜ ꯎꯕꯗ ꯃꯔꯣꯜ ꯑꯍꯨꯝ ꯉꯛꯄꯅꯤ꯫ ꯙꯥꯛ ꯙꯣꯜꯒꯤ ꯈꯣꯟꯖꯦꯜꯅ ꯁꯃꯨꯗ꯭ꯔꯒꯤ ꯏꯔꯥꯎꯈꯣꯜꯒ ꯃꯥꯟꯅꯕꯅꯤ ꯌꯥꯃꯨꯡ꯫ ꯄ꯭ꯔꯤꯊꯤ ꯑꯁꯦ ꯊꯛ ꯊꯛ ꯅꯤꯛꯄꯅꯤ ꯌꯥꯃꯨꯡ ꯃꯍꯥꯔꯥꯖ꯫ ꯑꯗꯨꯕꯨ, ꯑꯗꯨꯕꯨ ꯍꯥꯏꯔꯒ ꯃꯈꯥ ꯇꯥꯗ꯭ꯔꯕꯗꯤ ꯀꯔꯤ ꯇꯧꯔꯦ ꯕꯤꯗꯨꯔ? ꯃꯈꯥ ꯇꯥꯎ꯫ ꯑꯩꯒꯤ ꯏꯆꯥ ꯗꯨꯔꯖꯣꯙꯟꯒꯤ ꯂꯥꯟꯒꯤ ꯁꯥꯖꯣꯜꯗ ꯄ꯭ꯔꯤꯊꯤ ꯅꯤꯛꯈꯤ ꯅꯠꯇ꯭ꯔꯥ ꯕꯤꯗꯨꯔ? ꯄ꯭ꯔꯤꯊꯤ ꯅꯤꯛꯈꯤ ꯗꯥꯗꯥ ꯃꯍꯥꯔꯥꯖ꯫ ꯑꯗꯨꯕꯨ ꯀꯧꯔꯕ ꯇꯦꯡꯒꯣꯜꯒꯤ ꯖꯥꯇ꯭ꯔꯥꯒꯤ ꯃꯇꯝꯗ ꯈꯪꯍꯧꯗꯅ ꯑꯋꯥꯃꯪꯒꯣꯜꯒꯤ ꯈꯨꯗꯝ ꯃꯊꯪ ꯃꯊꯪꯁꯨ ꯂꯥꯛꯈꯤ꯫ ꯑꯀꯟꯕ, ꯑꯀꯟꯕ ꯑꯁꯥꯕ ꯅꯨꯡꯁꯤꯠ ꯁꯤꯠꯈꯤ꯫ ꯅꯣꯡ ꯃꯪꯗꯅ ꯏꯒꯤ ꯅꯣꯡ ꯆꯨꯔꯛꯈꯤ꯫ ꯅꯨꯡꯁꯤꯠ ꯁꯤꯠꯇꯨꯅ ꯆꯦꯛꯄꯜ ꯃꯟꯗꯤꯔ ꯀꯌꯥ ꯀꯤꯟꯊꯈꯤ꯫ ꯁꯟꯕꯤꯅ ꯒꯙꯥ ꯄꯣꯛꯈꯤ꯫ ꯍꯨꯏꯅ ꯂꯝꯍꯨꯏ ꯄꯣꯛꯈꯤ꯫ ꯀ꯭ꯋꯥꯛꯅ ꯋꯥꯍꯣꯡ ꯄꯣꯛꯂꯦ, ꯎꯆꯤꯅ ꯍꯧꯗꯣꯡ꯫ ꯑꯃꯨꯛꯇ ꯎꯈꯤꯗ꯭ꯔꯤꯕ ꯑꯋꯥꯃꯪꯒꯣꯜ ꯉꯥꯛꯇ ꯗꯨꯔꯖꯣꯙꯟꯒꯤ ꯖꯥꯇ꯭ꯔꯥꯒꯤ ꯃꯇꯝꯗ ꯎꯈꯤ ꯌꯥꯃꯨꯡ꯫ ꯑꯉꯛꯄ, ꯑꯉꯛꯄ ꯑꯋꯥꯃꯪꯒꯣꯜꯒꯤ ꯈꯨꯗꯝꯅꯤ꯫ ꯑꯃꯨꯛꯇ ꯊꯣꯛꯈꯤꯗ꯭ꯔꯤꯕ ꯃꯈꯣꯡ ꯃꯔꯤ ꯄꯥꯟꯕ ꯁꯥ ꯁꯟ ꯄꯨꯝꯅꯃꯛ ꯃꯈꯣꯡ ꯑꯍꯨꯝ ꯑꯍꯨꯝꯇ ꯄꯥꯟꯈꯤꯕꯅꯤ꯫ ꯅꯨꯡꯊꯤꯜ ꯄꯣꯕꯣꯞꯇ ꯃꯀꯣꯛ ꯑꯅꯤ ꯄꯥꯟꯕ ꯃꯀꯨꯁꯤꯡꯅ ꯂꯥꯛꯅ ꯂꯥꯛꯅ ꯈꯣꯡꯕꯅꯤ꯫ ꯍꯩꯀ꯭ꯔꯨ ꯄꯥꯝꯕꯤꯗ ꯍꯩꯅꯧ, ꯍꯩꯅꯧ ꯄꯥꯝꯕꯤꯗ ꯊꯩꯕꯣꯡ ꯄꯥꯟꯈꯤ꯫ ꯃꯤꯀꯨꯞ ꯈꯨꯗꯤꯡ ꯃꯥꯂꯦꯝ ꯑꯁꯦ ꯅꯤꯛꯈꯤꯕꯅꯤ ꯗꯥꯗꯥ ꯃꯍꯥꯔꯥꯖ꯫ ꯅꯤꯛꯈꯤ, ꯃꯤꯀꯞ ꯃꯤꯔꯥꯎ ꯈꯣꯜꯇꯅ ꯑꯇꯠꯄ ꯂꯩꯇꯅ ꯍꯧꯖꯤꯛ ꯐꯥꯎꯕ ꯇꯥꯔꯤ꯫ ꯀꯧꯔꯕ ꯂꯦꯞꯅꯃꯛ ꯃꯥꯏꯊꯤꯔꯒꯅꯤ ꯕꯤꯗꯨꯔ꯫ ꯃꯍꯥꯔꯥꯖ, ꯁꯥꯒꯩ ꯑꯁꯦ ꯁꯣꯏꯗꯅ ꯇꯨꯝꯂꯒꯅꯤ꯫ ꯅꯪꯅ ꯍꯥꯏꯕ ꯃꯇꯨꯡ ꯏꯟꯅ ꯐꯠꯇ꯭ꯔꯕ ꯗꯨꯔꯖꯣꯙꯟ ꯍꯦꯛ ꯄꯣꯛꯄꯒ ꯂꯪꯊꯣꯛꯆꯔꯝꯂꯕꯗꯤ ꯂꯥꯟꯖꯥꯎ ꯑꯁꯤ ꯊꯣꯛꯂꯝꯂꯣꯏ, ꯁꯥꯒꯩ ꯑꯁꯤꯁꯨ ꯃꯨꯠꯂꯝꯂꯣꯏ꯫ ꯑꯗꯨꯕꯨ ꯕꯤꯗꯨꯔ, ꯏꯆꯥ ꯀꯧꯕꯅꯤꯅ ꯃꯍꯥꯛꯄꯨ ꯑꯩꯅ ꯍꯨꯟꯗꯣꯛꯄ ꯉꯝꯈꯤꯗꯦꯅꯦ, ꯉꯝꯈꯤꯗꯦ꯫ ꯅꯪꯒꯤ ꯋꯥꯕꯨ ꯊꯧꯑꯣꯏꯈꯤꯗꯦ꯫ ꯍꯧꯖꯤꯛꯇꯤ ꯃꯅꯥꯎ 99ꯁꯨ ꯁꯥꯒꯩꯒ ꯂꯣꯏꯅꯅ ꯇꯨꯝꯂꯒꯅꯤ, ꯇꯨꯝꯂꯒꯅꯤ꯫ ꯃꯍꯥꯛꯄꯨ ꯍꯨꯟꯗꯣꯛꯂꯝꯃꯗꯤ ꯄꯨꯝꯅꯃꯛꯀꯤ ꯃꯊ꯭ꯋꯥꯏ ꯀꯟꯕ ꯉꯝꯂꯝꯒꯅꯤ꯫ ꯍꯧꯖꯤꯛꯇꯤ ꯌꯥꯃꯨꯡ ꯃꯍꯥꯔꯥꯖ, ꯋꯥꯕꯒꯤ ꯀꯥꯟꯅꯕ ꯐꯪꯂꯔꯣꯏ꯫ ꯕ꯭ꯌꯥꯁ ꯗꯦꯕꯅ ꯇꯥꯛꯄꯤꯔꯝꯕ ꯋꯥ ꯄꯨꯝꯅꯃꯛ ꯅꯤꯡꯁꯤꯡꯕꯤꯔꯣ꯫ ꯍꯟꯗꯛꯀꯤ ꯀꯨꯔꯨꯈꯦꯇ꯭ꯔꯒꯤ ꯂꯥꯟꯖꯥꯎ ꯑꯁꯦ ꯀꯨꯔꯨ ꯄꯨꯝꯕꯒ ꯂꯣꯏꯅꯅ ꯈꯦꯇ꯭ꯔꯤ ꯁꯥꯒꯩ ꯇꯨꯝꯅꯅꯕ ꯚꯒꯋꯥꯟ ꯁ꯭ꯔꯤ ꯀ꯭ꯔꯤꯁꯅꯒꯤ ꯊꯧꯔꯥꯡꯅꯤ꯫ ꯂꯥꯜ ꯑꯁꯦ ꯍꯧꯕꯗꯒꯤ ꯂꯣꯏꯕ ꯐꯥꯎꯕ ꯕ꯭ꯌꯥꯁ ꯗꯦꯕꯅ ꯗꯤꯕ꯭ꯌ ꯆꯛꯈ꯭ꯌꯨ ꯄꯤꯕꯤꯔꯝꯂꯕ ꯁꯟꯖꯣꯏꯕꯨ ꯅꯥꯛꯇ ꯊꯝꯕꯤꯔꯒ ꯑꯍꯤꯡ ꯅꯨꯡꯊꯤꯜ ꯄꯨꯝꯕꯒꯤ ꯂꯥꯜꯒꯤ ꯋꯥꯔꯤ ꯇꯥꯕꯤꯗꯨꯅ ꯄꯣꯊꯥꯕꯤꯔꯣ꯫ ꯑꯣ ꯃꯪꯒꯣꯜꯒꯤ ꯈꯨꯗꯝꯅ ꯄ꯭ꯔꯤꯊꯤ ꯅꯤꯛꯂꯕ ꯃꯇꯝꯗ, ꯀꯔꯤꯅ ꯑꯆꯨꯝꯕ ꯂꯩꯇꯅ ꯑꯩꯒꯤ ꯐꯠꯇ꯭ꯔꯕ ꯏꯆꯥ ꯗꯨꯔꯖꯣꯙꯟꯅ ꯃꯅꯥꯎ 99ꯒ ꯂꯣꯏꯅꯅ ꯃꯤꯒꯤ ꯔꯥꯏꯖ ꯁꯝꯄꯇ ꯄꯥꯝꯕꯅ ꯉꯥꯎꯗꯨꯅ ꯏꯟꯗ꯭ꯔꯃꯛꯅ ꯃꯥꯏꯊꯤꯕ ꯐꯪꯈ꯭ꯔꯕ ꯄꯥꯟꯗꯣꯞꯄꯨ ꯖꯣꯏ ꯑꯣꯏꯖꯧ ꯍꯥꯏꯅ ꯃꯪꯒꯣꯜ ꯑꯥꯁꯤꯔꯕꯥꯗ ꯄꯤꯅꯕꯤꯌꯨ ꯍꯥꯏꯅ ꯏꯆꯪ ꯊꯧꯅ ꯍꯥꯏꯔꯝꯃꯤ꯫ ꯃꯥꯒꯤ ꯌꯥꯏꯐꯅꯕ ꯒꯨꯔꯨꯖꯣꯟ ꯄꯨꯝꯅꯃꯛꯅ ꯈꯥꯝꯕꯗ ꯌꯥꯗ꯭ꯔꯕ ꯑꯩꯒꯤ ꯏꯆꯥꯗ ꯍꯔꯥꯎ ꯍꯔꯥꯎ ꯂꯥꯡꯉꯝꯖꯔꯣ ꯍꯥꯏꯕ ꯉꯝꯈꯤꯗꯦꯅꯦ ꯕꯤꯗꯨ꯫ ꯄꯨꯛꯅꯤꯡ ꯑꯁꯤꯗ ꯑꯣꯟꯊꯣꯛꯄꯅꯤꯗꯦꯀꯣ ꯍꯥꯏꯅ ꯈꯟꯗꯨꯅ ꯏꯔꯨ ꯂꯨꯈꯣꯡꯅ ꯑꯥꯁꯤꯔꯕꯥꯗ ꯄꯤꯈꯤ ꯁꯣꯟꯊꯥꯡꯗꯅ꯫ ꯌꯥꯝꯕꯨꯡ ꯃꯍꯥꯔꯥꯖ, ꯍꯧꯖꯤꯛ ꯐꯥꯎꯕ ꯍꯣꯁꯇꯤꯅꯥꯒꯤ ꯅꯣꯡꯗꯣꯜ ꯃꯩꯒꯨꯝꯅ ꯆꯥꯛꯂꯤ꯫ ꯅꯨꯡꯊꯤꯜ ꯄꯣꯕꯣꯞꯇ ꯊꯋꯥꯟꯃꯤꯆꯥꯛꯅ ꯅꯣꯡꯗꯣꯜ ꯊꯟꯅ ꯊꯣꯛꯂꯤ꯫ ꯆꯦꯜꯂꯤꯕ ꯇꯨꯔꯦꯜ ꯄꯨꯝꯕ ꯏ ꯉꯥꯛꯇ ꯆꯦꯜꯂꯤ꯫ ꯃꯁꯤꯡ ꯊꯤꯉꯝꯗꯅ ꯁꯉꯥꯏꯁꯦꯜ ꯄꯥꯏꯔꯤ꯫ ꯆꯤꯡꯗꯣꯜ ꯄꯨꯝꯕ ꯁꯃꯨꯗ꯭ꯔꯗ ꯀꯤꯟꯊꯕ ꯂꯦꯞꯄ ꯂꯩꯇ꯭ꯔꯦ꯫ ꯆꯥꯎꯔ ꯆꯥꯎꯔꯕ ꯎꯄꯥꯜ ꯀꯌꯥ ꯄ꯭ꯔꯣꯛ ꯄ꯭ꯔꯣꯛ ꯇꯦꯛꯂꯤ꯫ ꯄꯨꯝꯅꯃꯛ ꯇꯨꯝꯂꯒꯅꯤ ꯍꯥꯏꯕꯒꯤ ꯈꯨꯗꯝ ꯂꯦꯞꯄ ꯂꯩꯇ꯭ꯔꯦ ꯍꯧꯖꯤꯛ ꯐꯥꯎ꯫ ꯇꯨꯝꯂꯒꯗꯕ꯫ ꯍꯣꯁꯇꯤꯅꯥꯒꯤ ꯃꯍꯥꯔꯥꯅꯤ ꯏꯕꯦꯝꯃ, ꯇꯣꯜꯂꯕ ꯕꯤꯗꯨꯔꯅ ꯈꯨꯔꯨꯝꯖꯔꯤ꯫ ꯃꯪꯒꯣꯜ ꯑꯣꯏꯌꯨ꯫ ꯈꯨꯔꯨꯝꯖꯔꯤ ꯃꯍꯥꯔꯥꯖ꯫ ꯑꯩꯒꯤ ꯏꯅꯥꯛꯇꯁꯨ ꯃꯅꯥꯎ 99ꯒ ꯂꯣꯏꯅꯅ ꯂꯥꯟꯉꯝꯖꯧ ꯍꯥꯏꯅ ꯑꯥꯁꯤꯔꯕꯥꯗ ꯄꯤꯅꯕꯤꯌꯨ ꯍꯥꯏꯔꯝꯃꯤ ꯑꯩꯒꯤ ꯏꯆꯥ ꯗꯨꯔꯖꯣꯙꯟ꯫ ꯀꯅꯥ ꯊꯧꯁꯥꯗꯅ ꯃꯈꯧ ꯄꯣꯡꯅ ꯍꯥꯏꯔꯝꯃꯤ꯫ ꯃꯍꯥꯛꯀꯤ ꯃꯤꯆꯪꯗ ꯌꯥꯎꯔꯤꯕ ꯑꯀꯟꯕꯁꯤꯡꯕꯨ ꯁꯩꯊꯥꯔꯝꯃꯤ꯫ ꯀꯔꯤꯒꯤ ꯆꯤꯡꯅꯔꯤ ꯏꯃꯥ ꯏꯕꯦꯝꯃ? ꯍꯟꯗꯛꯀꯤ ꯂꯥꯟꯖꯥꯎ ꯑꯁꯤꯗ ꯃꯔꯣꯜ ꯑꯍꯨꯝ ꯃꯤꯠꯅ ꯀꯨꯞꯄꯗ ꯖꯣꯏ ꯇꯧꯕ ꯉꯝꯕ ꯄꯤꯇꯥꯃꯥ ꯚꯤꯁꯃ, ꯗ꯭ꯔꯣꯟ, ꯃꯍꯥꯕꯤꯔ ꯀꯔꯅ, ꯀ꯭ꯔꯤꯄ, ꯀ꯭ꯔꯤꯇꯕꯔꯃ ꯑꯃꯃꯝꯅ ꯄ꯭ꯔꯤꯊꯤꯕꯤ ꯖꯣꯏ ꯉꯥꯛꯇꯅꯤ꯫ ꯃꯤꯠꯅ ꯀꯨꯞꯄꯗ ꯄꯥꯟꯗꯨꯒꯤ ꯃꯆꯥꯁꯤꯡ ꯄꯔꯥꯖꯣꯏ ꯄꯤꯒꯅꯤ꯫ ꯒꯟꯙꯥꯔꯤ, ꯅꯍꯥꯛꯄꯨ ꯑꯊꯣꯏꯕ ꯁꯇꯤꯅꯤ ꯍꯥꯏꯅ ꯖꯒꯠꯅ ꯁꯣꯟꯅꯔꯤ꯫ ꯅꯍꯥꯛꯅ ꯁꯣꯏꯗꯅ ꯍꯥꯏꯔꯝꯒꯅꯤ, ꯅꯆꯥ 100ꯒꯤ ꯂꯥꯡꯉꯝ ꯐꯤꯔꯥꯜꯅ ꯅꯣꯕꯣꯗꯣꯟ ꯈꯦꯠꯅ ꯄꯥꯏꯍꯜꯂꯨ, ꯃꯤꯡꯆꯠ ꯎꯔꯣꯡ ꯊꯤꯟꯖꯧ ꯍꯥꯏꯅ ꯑꯥꯁꯤꯔꯕꯥꯗ ꯄꯤꯈꯤꯕ ꯅꯠꯇ꯭ꯔꯅꯦ ꯁꯇꯤ? ꯍꯣꯁꯇꯤꯅꯥꯙꯤꯄꯇꯤ ꯃꯍꯥꯔꯥꯖ, ꯀꯧꯔꯕ ꯄꯥꯟꯗꯣꯞ ꯏꯆꯥꯒꯤ ꯏꯆꯥ ꯉꯥꯛꯇꯅꯤ꯫ ꯃꯄꯥ ꯂꯩꯖꯗ꯭ꯔꯕ ꯏꯆꯥ ꯃꯉꯥꯅꯤ꯫ ꯀꯔꯝꯅ ꯄꯥꯟꯗꯣꯞ ꯃꯉꯥꯕꯨ ꯉꯝꯖꯔꯣ ꯍꯥꯏꯅ ꯑꯥꯁꯤꯔꯕꯥꯗ ꯄꯤꯕ ꯉꯝꯒꯅꯤ? ꯃꯃꯤꯠ ꯇꯥꯡꯂꯕ ꯃꯌꯥꯝꯕ ꯃꯇꯩꯃꯕꯨ ꯍꯣꯁꯇꯤꯅꯥꯒꯤ ꯔꯥꯖꯥ ꯔꯥꯅꯤꯒꯤ ꯁꯤꯡꯍꯥꯁꯟꯗ ꯐꯝꯍꯟꯈꯤꯕ ꯃꯥꯂꯦꯝ ꯑꯁꯤꯒꯤ ꯃꯄꯨ ꯄ꯭ꯔꯤꯊꯤꯔꯥꯖ ꯆꯀ꯭ꯔꯕꯔꯇꯤ ꯄꯥꯟꯗꯨꯒꯤ ꯃꯆꯥ ꯃꯉꯥ ꯑꯩꯒꯤꯁꯨ ꯏꯆꯥꯅꯤ꯫ ꯙꯔꯃ ꯀꯥꯏꯖꯗ꯭ꯔꯕ ꯏꯆꯥ ꯑꯍꯜ ꯌꯨꯙꯤꯁꯊꯤꯔꯅ ꯐꯪꯐꯝ ꯊꯣꯛꯄꯅꯤ ꯍꯣꯁꯇꯤꯅꯥꯒꯤ ꯁꯤꯡꯍꯥꯁꯟ꯫ ꯃꯈꯣꯏꯗ ꯄꯤꯔꯣ ꯍꯥꯏꯗꯦ ꯄꯥꯟꯗꯣꯞꯅ꯫ ꯃꯍꯥꯔꯥꯖꯅ ꯄꯤꯅꯕꯤꯕ ꯑꯗꯨꯇ ꯂꯧꯖꯩ ꯏꯆꯥ ꯃꯉꯥꯅ꯫ ꯃꯄꯥꯡꯒꯜ ꯃꯊꯧꯅꯥꯗꯅ ꯃꯄꯥ ꯏꯕꯨꯡꯉꯣꯒ ꯄꯥꯡꯈꯪ ꯄ꯭ꯔꯤꯊꯤꯒꯤ ꯅꯤꯡꯊꯧ ꯑꯄꯨꯝꯕ ꯃꯈꯥ ꯄꯣꯜꯍꯟꯗꯨꯅ ꯔꯥꯖꯁꯨꯌ ꯖꯩꯒ ꯀꯠꯆꯗꯨꯅ ꯄ꯭ꯔꯤꯊꯤꯔꯥꯖ ꯆꯀ꯭ꯔꯕꯔꯇꯤ ꯑꯣꯏꯖꯕ ꯏꯆꯥꯅꯤ꯫ ꯅꯤꯡꯊꯧ 100,000ꯒꯤ ꯂꯣꯏꯄꯣꯠꯅ ꯄꯨꯀꯩ ꯂꯟꯒꯩ ꯊꯜꯂꯦ꯫ ꯏꯟꯗ꯭ꯔꯄ꯭ꯔꯁꯊ ꯄꯥꯟꯗꯣꯞꯀꯤ ꯔꯥꯖ꯭ꯌ ꯁꯝꯄꯇ ꯎꯕꯗ ꯃꯕꯨꯛ ꯐꯠꯇ꯭ꯔꯕ ꯑꯩꯒꯤ ꯏꯄ꯭ꯋꯥ ꯁꯀꯨꯅꯤ ꯏꯆꯥ ꯗꯨꯔꯖꯣꯙꯟꯒ ꯇꯥꯟꯅꯗꯨꯅ ꯂꯧꯅꯝꯕ ꯆꯧꯕꯣꯅ ꯔꯥꯖ ꯁꯝꯄꯇ ꯂꯧꯕꯇ ꯅꯠꯇꯅ ꯏꯃꯧ ꯗ꯭ꯔꯧꯄꯗꯤꯕꯨ ꯏꯀꯥꯏꯕ ꯄꯤꯈꯤꯕ, ꯏꯆꯥ ꯃꯉꯥꯕꯨ ꯃꯤꯅꯥꯏꯒꯤ ꯐꯤꯖꯦꯠ ꯁꯦꯠꯍꯟꯈꯤꯕ, ꯏꯀꯥꯏꯕ ꯀꯌꯥ ꯄꯤꯈꯤꯕ ꯃꯇꯝꯗ ꯃꯃꯥ ꯑꯃ ꯑꯣꯏꯅ ꯊꯃꯣꯏ ꯁꯣꯛꯅ ꯀꯞꯆꯈꯤꯕꯅꯤ꯫ ꯍꯣꯁꯇꯤꯅꯥꯒꯤ ꯃꯍꯥꯔꯥꯅꯤ, ꯇꯁꯦꯡꯂꯤ ꯂꯩꯕꯥꯛꯀꯤ ꯃꯃꯥꯅꯤ꯫ ꯔꯥꯅꯤ ꯒꯟꯙꯥꯔꯤ꯫ ꯏꯃꯧ ꯗ꯭ꯔꯧꯄꯗꯤꯒꯤ ꯃꯤꯀꯞ ꯃꯤꯔꯥꯎ ꯈꯣꯜꯅ ꯄ꯭ꯔꯤꯊꯤ ꯅꯤꯛꯂꯕ ꯃꯇꯝꯗ ꯑꯩꯒꯤ ꯆꯀ꯭ꯔꯤꯇꯅ ꯄꯥꯟꯗꯣꯞꯀꯤ ꯔꯥꯖ꯭ꯌ ꯁꯝꯄꯇ ꯍꯟꯗꯣꯛꯍꯟꯈꯤꯕ ꯅꯠꯇ꯭ꯔꯥ? ꯄꯥꯟꯗꯣꯞꯀꯤ ꯔꯥꯖ꯭ꯌ ꯁꯝꯄꯇ ꯄꯥꯝꯕꯅ ꯉꯥꯎꯔꯕ ꯅꯆꯥ ꯗꯨꯔꯖꯣꯙꯟꯒꯤ ꯆꯀ꯭ꯔꯤꯅ ꯄꯥꯟꯗꯣꯞꯁꯤꯡꯕꯨ ꯃꯌꯨꯝ ꯌꯧꯗ꯭ꯔꯤꯉꯩ ꯀꯧꯍꯜꯂꯨꯗꯨꯅ ꯑꯃꯨꯛ ꯍꯟꯅ ꯂꯧꯅꯝ ꯆꯧꯕꯣꯔ ꯁꯥꯟꯅꯍꯟꯗꯨꯅ ꯄꯥꯟꯗꯣꯞꯀꯤ ꯔꯥꯖ꯭ꯌ ꯁꯝꯄꯇ ꯄꯨꯝꯅꯃꯛ ꯀꯧꯔꯣꯞꯀꯤ ꯑꯣꯏꯅꯅꯕ ꯂꯥꯟꯖꯥꯎ ꯑꯁꯤꯒꯤ ꯃꯩ ꯍꯣꯁꯇꯤꯅꯥꯒꯤ ꯅꯤꯡꯊꯧꯔꯦꯜ ꯅꯍꯥꯛ ꯅꯁꯥꯃꯛꯅ ꯆꯨꯈꯠꯈꯤꯕ ꯅꯠꯇ꯭ꯔꯥ? ꯑꯗꯨꯝ ꯀꯂꯛ ꯃꯤꯍꯧ ꯆꯥꯎ꯫ ꯔꯥꯅꯤ ꯒꯟꯙꯥꯔꯤ, ꯑꯩꯉꯣꯟꯗꯒꯤ ꯍꯦꯟꯅ ꯀꯂꯛ ꯃꯤꯍꯧ ꯆꯥꯎꯔꯤꯕꯗꯤ ꯅꯪ꯫ ꯍꯤꯃꯥꯂꯣꯏꯗ ꯀꯨꯟꯇꯤꯅ ꯌꯨꯙꯤꯁꯇꯤꯔ ꯐꯪꯖꯕꯒꯤ ꯄꯥꯎ ꯇꯥꯕꯗ ꯅꯪꯒꯤ ꯒꯔꯚꯅꯨꯡꯗ ꯂꯩꯔꯤꯕ ꯃꯥꯂꯦꯝ ꯈꯣꯡꯗꯥꯒꯗꯕꯒꯤ ꯃꯇꯝ ꯋꯥꯠꯂꯤꯕ ꯅꯆꯥꯁꯤꯡꯕꯨ ꯌꯣꯠꯁꯨꯞꯅ ꯌꯩꯊꯗꯨꯅ ꯁꯗꯨꯝ ꯑꯣꯏꯅ ꯄꯣꯛꯈꯤꯕ ꯅꯠꯇ꯭ꯔꯥ? ꯍꯣꯁꯇꯤꯅꯥꯒꯤ ꯁꯤꯡꯍꯥꯁꯟꯗ ꯌꯥꯃꯨꯡ ꯃꯍꯥꯔꯥꯖ, ꯌꯥꯃꯨꯡ ꯃꯍꯥꯔꯥꯖ, ꯍꯧꯈ꯭ꯔꯕ ꯊꯧꯗꯣꯛꯀꯤ ꯆꯤꯟꯗꯥ ꯄꯥꯎꯗꯥꯅꯕꯒꯤ ꯀꯔꯤ ꯀꯥꯟꯅꯕ ꯂꯩꯔꯤꯕꯒꯦ? ꯅꯤꯡꯊꯧ ꯔꯥꯅꯤ ꯑꯅꯤꯃꯛ ꯅꯅꯥꯎ ꯕꯤꯗꯨꯔꯅ ꯍꯟꯅ ꯍꯟꯅ ꯈꯨꯔꯨꯝꯖꯔꯤ꯫ ꯂꯥꯟꯖꯗ꯭ꯔꯕ ꯄꯥꯟꯗꯣꯞꯄꯨ ꯏꯆꯥꯒꯤ ꯃꯤꯆꯪ ꯆꯪꯗꯨꯅ ꯃꯪꯒꯣꯜ ꯑꯣꯏꯔꯣ, ꯄꯥꯟꯗꯣꯞ ꯉꯝꯖꯔꯣ ꯍꯥꯏꯅ ꯀꯔꯝꯅ ꯑꯥꯁꯤꯔꯕꯥꯗ ꯄꯤꯒꯅꯤ? ꯗꯨꯔꯖꯣꯙꯟꯒꯤ ꯆꯀ꯭ꯔꯤꯗ ꯑꯩꯍꯥꯛ ꯈꯥꯡꯕ ꯉꯝꯗꯕꯅꯤ꯫ ꯄꯨꯝꯅꯃꯛ ꯍꯧꯈ꯭ꯔꯦ꯫ ꯑꯩꯅ ꯅꯉꯣꯟꯗꯒꯤ ꯈꯪꯅꯤꯡꯕꯅ ꯅꯆꯥꯁꯤꯡꯗ ꯀꯔꯝꯕ ꯑꯥꯁꯤꯔꯕꯥꯗ ꯄꯤꯈꯤꯕꯒꯦ ꯑꯁꯤꯇꯅꯤ, ꯔꯥꯅꯤ꯫ ꯄꯨꯔꯣꯜ ꯄꯥꯟꯗꯣꯞ ꯑꯩꯉꯣꯟꯗ ꯈꯦꯟꯅꯕ ꯂꯩꯇꯦ, ꯃꯍꯥꯔꯥꯖ꯫ ꯃꯔꯝ ꯑꯁꯤꯅ ꯕꯦꯗꯒꯤ ꯂꯦꯡꯗ꯭ꯔꯕ ꯋꯥꯐꯝ, ꯖꯊꯥ ꯙꯔꯃ ꯇꯊꯥ ꯖꯣꯏ, ꯑꯆꯨꯝꯕꯅ ꯖꯣꯏ ꯑꯣꯏꯖꯧ ꯍꯥꯏꯅ ꯑꯥꯁꯤꯔꯕꯥꯗ ꯄꯤꯖꯈꯤ ꯅꯨꯡꯁꯤꯔꯕ ꯏꯆꯥ ꯗꯨꯔꯖꯣꯙꯟꯅꯆꯤꯡꯕ 100ꯗ, ꯃꯍꯥꯔꯥꯖ꯫ ꯍꯦ ꯃꯍꯥꯁꯇꯤ ꯒꯟꯙꯥꯔ, ꯇꯣꯜꯂꯕ ꯅꯆꯥ ꯕꯤꯗꯨꯔꯅ ꯅꯈꯣꯡ ꯁꯣꯛꯅ ꯈꯨꯔꯨꯝꯖꯔꯤ꯫ ꯏꯃꯥ, ꯅꯆꯥ 105ꯗ ꯃꯤꯆꯪ ꯃꯤꯈꯥꯏ ꯅꯥꯏꯗꯕ ꯑꯁꯤꯃꯛꯇꯅ ꯃꯥꯂꯦꯝ ꯑꯁꯤꯗ ꯂꯩꯔꯤꯕ ꯁꯇꯤꯁꯤꯡꯒꯤ ꯑꯊꯣꯏꯕꯤ ꯃꯍꯥꯁꯇꯤꯅꯤ ꯍꯥꯏꯅ ꯁꯤꯡꯊꯥꯅꯔꯤꯕꯅꯤ꯫ ꯔꯥꯅꯤ ꯒꯟꯙꯥꯔꯤ, ꯃꯇꯝ ꯀꯨꯏꯅꯗꯒꯤ ꯑꯩꯕꯨ ꯄꯦꯟꯗꯕ ꯀꯌꯥ ꯅꯪꯒꯤ ꯊꯃꯣꯏꯅꯨꯡꯗ ꯐꯨꯝꯗꯨꯅ ꯊꯅꯝꯃꯤ ꯍꯥꯏꯕꯁꯦ ꯑꯩꯗꯤ ꯉꯁꯤꯇ ꯏꯆꯥ 105ꯅ ꯔණꯈꯦꯇ꯭ꯔ ꯀꯨꯔꯨꯈꯦꯇ꯭ꯔꯗ ꯔꯥꯏꯖ ꯁꯝꯄꯇ ꯃꯨꯅꯕꯒꯤ ꯑꯉꯝ ꯑꯉꯝꯕ ꯍꯥꯟꯅꯕ ꯖꯇ꯭ꯔꯥ ꯇꯧꯈ꯭ꯔꯕ ꯃꯇꯝꯗꯇ ꯍꯧꯖꯤꯛꯇ ꯈꯪꯂꯛꯂꯦ꯫ ꯅꯉꯣꯟꯗ ꯋꯥꯐꯝ ꯑꯃꯇꯪꯗꯤ ꯍꯪꯒꯦ꯫ ꯆꯤꯡꯅꯕ ꯂꯩꯇꯅ ꯑꯁꯦꯡꯕ ꯄꯥꯎꯈꯨꯝ ꯄꯤꯌꯨ꯫ ꯆꯤꯡꯅꯕ ꯂꯩꯇꯅ ꯇꯥꯛꯄꯤꯌꯨ꯫ ꯑꯩꯒꯤ ꯀꯔꯤ ꯑꯔꯥꯟꯕ ꯂꯩꯈ꯭ꯔꯕꯒꯦ, ꯃꯍꯥꯔꯥꯖ? ꯑꯔꯥꯟꯕ ꯂꯩ ꯍꯥꯏꯕ ꯅꯠꯇꯦ꯫ ꯅꯍꯥꯛꯄꯨ ꯂꯥꯜꯂꯤ ꯍꯥꯏꯗꯦ꯫ ꯑꯩꯈꯣꯏ ꯑꯅꯤ ꯂꯨꯍꯣꯡꯕ ꯅꯨꯃꯤꯠꯇ ꯅꯪꯅ ꯈꯟꯈꯤꯕ ꯋꯥꯈꯜ ꯑꯗꯣ ꯑꯩꯅ ꯉꯁꯤꯗ ꯈꯪꯂꯛꯏ ꯍꯥꯏꯕꯅꯤ꯫ ꯑꯩꯅ ꯀꯔꯤ ꯈꯟꯈꯤꯕ? ꯃꯍꯥꯔꯥꯖ, ꯃꯇꯝ ꯑꯗꯨꯗ ꯑꯩꯅ ꯀꯔꯤ ꯈꯟꯈꯤꯕ? ꯃꯁꯤꯃꯗꯤ ꯑꯩꯍꯥꯛ ꯁꯦꯡꯅ ꯍꯥꯏꯕ ꯉꯝꯃꯤ꯫ ꯃꯇꯝ ꯑꯗꯨꯗ ꯅꯍꯥꯛꯅ ꯈꯟꯈꯤ, ꯑꯩꯒꯤ ꯏꯄꯨꯔꯣꯏꯕ ꯍꯣꯁꯇꯤꯅꯥꯒꯤ ꯔꯥꯖꯀꯨꯃꯥꯔ ꯙ꯭ꯔꯤꯇꯔꯥꯁꯇ꯭ꯔ ꯃꯃꯤꯠ ꯇꯥꯡꯕꯅꯤ꯫ ꯃꯍꯥꯛꯀꯤ ꯃꯁꯛ ꯌꯦꯡꯅꯤꯡꯗꯕꯃꯛꯇꯅ ꯅꯍꯥꯛꯅ ꯀꯥꯕ꯭ꯔꯪꯒꯤ ꯑꯃꯨꯕ ꯐꯤꯅ ꯃꯔꯣꯜ ꯅꯥꯏꯅ ꯊꯨꯞꯂꯒ ꯏꯟꯗ꯭ꯔꯤ ꯄꯨꯝꯅꯃꯛꯇꯒꯤ ꯈ꯭ꯋꯥꯏꯗꯒꯤ ꯑꯊꯣꯏꯕ ꯅꯃꯤꯠ ꯑꯅꯤ ꯆꯦꯠꯅ ꯄꯨꯟꯁꯤꯟꯗꯨꯅ ꯄꯣꯛꯄꯗꯒꯤ ꯃꯤꯠ ꯇꯥꯡꯅ ꯄꯣꯛꯂꯛꯂꯕ ꯑꯩꯍꯥꯛꯀ ꯃꯥꯟꯅꯅ ꯅꯝꯗꯨꯅ ꯅꯃꯤꯠ ꯇꯥꯡꯈꯤ꯫ ꯃꯇꯥꯡ ꯑꯁꯤꯗꯗꯅꯤ ꯃꯥꯂꯦꯝꯒꯤ ꯃꯤꯌꯥꯝꯅ ꯅꯪꯕꯨ ꯃꯍꯥꯁꯇꯤꯅꯤ ꯍꯥꯏꯅ ꯊꯥꯒꯠꯅꯈꯤ꯫ ꯑꯩꯅ ꯍꯟꯅ ꯍꯟꯅ ꯅꯪꯒꯤ ꯃꯤꯈꯨꯝ ꯂꯧꯊꯣꯛꯅꯕ ꯍꯥꯏꯈꯤ, ꯅꯍꯥꯛꯅ ꯌꯥꯈꯤꯗꯦ꯫ ꯑꯩꯅ ꯈꯟꯈꯤ, ꯅꯍꯥꯛꯀꯤ ꯅꯆꯥ ꯂꯩꯔꯕ ꯃꯇꯝꯗ ꯅꯆꯥ ꯎꯅꯤꯡꯕꯅ ꯅꯪꯒꯤ ꯃꯤꯈꯨꯝ ꯂꯧꯊꯣꯛꯂꯛꯀꯅꯤ ꯈꯟꯈꯤ꯫ ꯃꯊꯪ ꯃꯊꯪ ꯑꯣꯏꯅ ꯅꯆꯥ 100ꯅꯤ ꯅꯍꯥꯛꯀꯤ ꯋꯥꯁꯛ ꯁꯇꯤꯒꯤ ꯏꯀꯥꯏ ꯈꯨꯝꯅꯕ ꯉꯥꯛꯅꯕ ꯑꯗꯨꯃꯛ ꯂꯧꯊꯣꯛꯈꯤꯗ꯭ꯔꯦ꯫ ꯅꯍꯥꯛꯀꯤ ꯋꯥꯁꯛ ꯆꯦꯠꯄꯗꯨꯗ ꯃꯔꯣꯜ ꯑꯍꯨꯝꯅꯗꯤ ꯅꯪꯕꯨ ꯃꯍꯥꯁꯇꯤꯅꯤ ꯍꯥꯏꯅ ꯍꯟꯅ ꯍꯟꯅ ꯊꯥꯒꯠꯅꯈꯤ꯫ ꯅꯅꯥꯏ ꯅꯨꯄꯤꯒꯤ ꯃꯐꯝꯗ ꯀꯔꯤ ꯄꯦꯟꯗꯕ ꯂꯩꯗꯨꯅ ꯋꯥꯐꯝ ꯑꯁꯤ ꯇꯥꯛꯄꯤꯔꯤꯕꯅꯣ, ꯃꯍꯥꯔꯥꯖ? ꯅꯉꯣꯟꯗ ꯄꯦꯟꯗꯕ ꯀꯔꯤꯁꯨ ꯂꯩꯈꯤꯗꯦ꯫ ꯑꯩꯅ ꯍꯥꯏꯕꯗꯤ, ꯑꯩꯈꯣꯏ ꯑꯅꯤꯒꯤ ꯃꯅꯨꯡꯗ ꯑꯃꯅ ꯃꯤꯠ ꯎꯔꯝꯗꯨꯅ ꯏꯆꯥꯁꯤꯡꯕꯨ ꯌꯦꯡꯕꯤꯔꯝꯂꯕꯗꯤ, ꯅꯆꯥ ꯄꯥꯟꯗꯣꯞ ꯃꯉꯥꯒꯨꯝ ꯅꯆꯥ 100ꯁꯨ ꯃꯄꯥꯡꯒꯜ ꯃꯊꯧꯅꯥ ꯃꯕꯨꯙꯤ ꯂꯩꯕ ꯅꯆꯥꯁꯤꯡ ꯑꯣꯏꯔꯝꯕ ꯌꯥꯔꯝꯕꯅꯤ꯫ ꯀꯨꯟꯇꯤꯅ ꯃꯆꯥ ꯃꯉꯥ ꯚꯤꯈꯥ ꯅꯤꯔꯒ ꯃꯆꯥꯁꯤꯡꯕꯨ ꯀꯗꯥꯏꯗ ꯁꯣꯏꯈꯤꯒꯗꯒꯦ ꯀꯨꯞꯅ ꯌꯦꯡꯁꯤꯟꯖꯗꯨꯅ ꯃꯇꯤꯛ ꯆꯥꯕ ꯃꯤꯌꯥꯝꯒꯤ ꯁꯦꯕꯥ ꯉꯝꯕ ꯉꯥꯛꯇ ꯑꯣꯏꯈꯤꯕ꯫ ꯃꯆꯥꯁꯤꯡꯕꯨ ꯀꯔꯤꯗ ꯁꯣꯏꯕꯒꯦ ꯍꯥꯏꯕꯗꯨ ꯎꯕ ꯐꯪꯕꯅꯤꯅ ꯑꯆꯨꯝꯕ ꯑꯐꯕ ꯂꯝꯕꯤꯗ ꯆꯠꯍꯟꯗꯨꯅ ꯄ꯭ꯔꯤꯊꯤꯕꯤ ꯖꯣꯏ ꯑꯣꯏꯍꯟꯕ ꯉꯝꯈꯤꯕꯅꯤ, ꯒꯟꯙꯥꯔꯤ꯫ ꯃꯍꯥꯔꯥꯖ꯫ ꯏꯆꯥꯁꯤꯡꯒꯤ ꯑꯁꯣꯏꯕ ꯑꯔꯥꯟꯕ ꯄꯨꯝꯅꯃꯛ ꯎꯅꯕ ꯏꯁꯣꯔꯅ ꯅꯪꯒꯤꯗꯤ ꯃꯤꯠ ꯍꯥꯏꯕꯗꯣ ꯄꯤꯅꯕꯤꯔꯛꯄꯅꯤ꯫ ꯅꯍꯥꯛꯅ ꯑꯩꯍꯥꯛꯅ ꯍꯥꯏꯕ ꯌꯥꯗꯨꯅ ꯅꯪꯒꯤ ꯃꯤꯠꯀꯤ ꯃꯥꯏꯈꯨꯝ ꯑꯗꯨ ꯂꯧꯊꯣꯛꯇꯨꯅ ꯅꯆꯥꯁꯤꯡꯕꯨ ꯌꯦꯡꯕꯤꯔꯝꯂꯕꯗꯤ ꯄ꯭ꯔꯤꯊꯤꯕꯤ ꯖꯣꯏꯃꯛ ꯑꯣꯏꯗ꯭ꯔꯕꯁꯨ ꯍꯥꯏꯕ ꯏꯟꯕ ꯂꯩꯕꯥꯛ ꯃꯤꯌꯥꯝꯒꯤ ꯈꯟꯕ ꯒꯨꯔꯨꯖꯣꯟꯁꯤꯡꯕꯨ ꯕꯦꯕꯥꯔ ꯈꯪꯕ ꯑꯐꯕ ꯃꯆꯥꯁꯤꯡ ꯑꯣꯏꯍꯜꯂꯝꯕ ꯌꯥꯕꯅꯤ꯫ ꯀꯔꯤꯒꯤ? ꯅꯍꯥꯛ ꯂꯩꯕꯥꯛ ꯑꯁꯤꯒꯤ ꯃꯍꯥꯔꯥꯅꯤ꯫ ꯀꯨꯟꯇꯤꯅ ꯚꯤꯈꯥ ꯆꯠꯂꯒ ꯃꯆꯥ ꯁꯦꯝꯕꯅꯤ꯫ ꯇꯣꯛꯄꯤꯔꯣ ꯃꯍꯥꯔꯥꯖ, ꯇꯥꯕꯗ ꯊꯃꯣꯏ ꯑꯁꯦ ꯄꯨꯕ ꯉꯝꯂꯛꯇ꯭ꯔꯦ꯫ ꯑꯩꯅ ꯃꯇꯝ ꯑꯗꯨꯗ ꯈꯟꯖꯈꯤꯕꯗꯤ ꯑꯩꯒꯤ ꯏꯄꯨꯔꯣꯏꯕꯅ ꯃꯤꯠ ꯎꯗ꯭ꯔꯒ ꯑꯩꯅ ꯎꯔꯨꯕꯒꯤ ꯀꯥꯟꯅꯕ ꯀꯔꯤ ꯂꯩꯔꯤ ꯍꯥꯏꯕ ꯋꯥꯈꯜ ꯑꯁꯤꯅ ꯏꯃꯤꯠ ꯑꯅꯤꯃꯛ ꯀꯅꯥ ꯎꯗꯅꯕ ꯀꯥꯕ꯭ꯔꯪꯒꯤ ꯐꯤꯅ ꯃꯔꯣꯜ ꯅꯥꯏꯅ ꯊꯨꯞꯂꯒ ꯆꯦꯠꯅ ꯀꯤꯁꯤꯟꯈꯤ꯫ ꯑꯩꯅ ꯍꯥꯏꯔꯤꯕꯁꯦ ꯅꯪꯕꯨ ꯁꯥꯎꯕꯒꯤ ꯋꯥ ꯅꯠꯇꯦ, ꯒꯟꯙꯥꯔꯤ꯫ ꯅꯃꯤꯠ ꯎꯗꯕꯅ ꯏꯆꯥꯁꯤꯡ ꯑꯁꯣꯏꯕ ꯎꯕ ꯉꯝꯗ꯭ꯔꯕꯁꯨ, ꯅꯍꯥꯛꯇꯅ ꯎꯔꯝꯂꯕꯗꯤ ꯅꯆꯥꯁꯤꯡꯕꯨ ꯂꯥꯏꯅ ꯑꯐꯕ ꯃꯆꯥ ꯑꯣꯏꯅ ꯁꯦꯝꯕ ꯉꯝꯂꯝꯒꯅꯤ ꯍꯥꯏꯅ ꯆꯨꯝꯅ ꯍꯥꯏꯕꯇꯅꯤ꯫ ꯍꯧꯖꯤꯛꯇꯤ ꯍꯧꯈ꯭ꯔꯦ꯫ ꯀꯨꯔꯨ ꯄꯨꯝꯕꯒ ꯂꯣꯏꯅꯅ ꯈꯦꯇ꯭ꯔꯤ ꯄꯨꯝꯕ ꯅꯆꯥ 100ꯒꯤ ꯍꯥꯛꯇꯛꯇꯒꯤ ꯇꯨꯝꯂꯅꯤ꯫ ꯑꯊꯣꯏꯕ ꯕꯦꯗ ꯕ꯭ꯌꯥꯁꯀꯤ ꯋꯥꯅꯤ꯫ ꯃꯨꯅꯤ ꯄꯨꯝꯅꯃꯛꯅ ꯍꯟꯅ ꯍꯟꯅ ꯇꯥꯛꯄꯤꯔꯝꯂꯕ ꯋꯥꯐꯝꯅꯤ꯫ ꯑꯩꯈꯣꯏꯒꯤ ꯂꯥꯏꯕꯛꯇ ꯇꯝꯈ꯭ꯔꯕꯅꯤ꯫ ꯀꯨꯔꯨ ꯁꯥꯒꯩꯒꯤ ꯄꯤꯟꯗꯗꯥꯟ ꯄꯤꯅꯕ ꯀꯅꯥ ꯂꯩꯔꯔꯣꯏ, ꯒꯟꯙꯥꯔꯤ꯫ ꯀꯔꯤꯒꯤ ꯂꯩꯔꯣꯏ, ꯃꯍꯥꯔꯥꯖ? ꯃꯨꯅꯤ ꯔꯤꯁꯤ ꯄꯨꯝꯅꯃꯛꯅ ꯁ꯭ꯔꯤ ꯀ꯭ꯔꯤꯁꯅꯕꯨ ꯚꯒꯋꯥꯟꯃꯛꯅꯤ ꯍꯥꯏꯔꯤ꯫ ꯃꯁꯥꯃꯛ ꯈꯨꯠꯂꯥꯏ ꯄꯥꯏꯗ꯭ꯔꯕꯁꯨ ꯄꯥꯟꯗꯣꯞꯀꯤ ꯁꯥꯔꯊꯤ ꯑꯣꯏꯅ 105ꯒꯤ ꯂꯥꯟ ꯌꯥꯎꯔꯤ ꯔꯟꯅ ꯈꯦꯇ꯭ꯔꯗ꯫ ꯂꯥꯟꯐꯝꯗ ꯄꯥꯟꯗꯣꯞ ꯃꯉꯥꯃꯛ ꯃꯍꯥꯛꯅ ꯀꯟꯕꯤꯔꯕꯗꯤ ꯀꯨꯔꯨ ꯁꯥꯒꯩꯒꯤ ꯄꯤꯟꯗꯗꯥꯟ ꯄꯤꯅꯅꯕ ꯑꯩꯒꯤ ꯏꯆꯥ 100ꯒꯤ ꯃꯅꯨꯡꯗ ꯑꯃꯇꯪꯗꯤ ꯃꯍꯥꯛꯅ ꯀꯟꯕꯤꯐꯝ ꯊꯣꯛꯏ꯫ ꯅꯠꯇ꯭ꯔꯕꯗꯤ ꯃꯍꯥꯛ ꯏꯁꯣꯔꯅꯤ ꯍꯥꯏꯔꯒ ꯃꯤꯆꯪ ꯆꯪꯒꯟ ꯍꯥꯏꯃꯜꯂꯤ꯫ ꯁꯨꯞꯅꯇꯪꯒꯤ ꯑꯩꯒꯤ ꯏꯆꯥ ꯑꯃꯇꯪ ꯀꯨꯔꯨꯒꯤ ꯄꯤꯟꯗꯗꯥꯟ ꯄꯤꯅꯅꯕ ꯈꯥꯛꯄꯤꯔꯝꯐꯝ ꯊꯣꯛꯄꯅꯤ꯫ ꯂꯦꯞꯅꯃꯛ ꯀꯟꯕꯤꯕ ꯑꯣꯏꯔꯁꯅꯨ ꯃꯍꯥꯔꯥꯖ꯫ ꯔꯟꯅꯈꯦꯇ꯭ꯔ ꯌꯧꯔꯒ ꯃꯆꯤꯟ ꯃꯅꯥꯎ 105ꯃꯛ ꯁ꯭ꯔꯤ ꯀ꯭ꯔꯤꯁꯅꯅ ꯊꯧꯖꯥꯟꯕꯤꯗꯨꯅ ꯂꯥꯜꯒꯤ ꯃꯍꯨꯠꯇ ꯄꯥꯟꯗꯣꯞꯀꯤ ꯃꯔꯩꯕꯥꯛ ꯔꯥꯏꯖ꯭ꯌ ꯗꯨꯔꯖꯣꯙꯟ ꯍꯟꯗꯣꯛꯄꯤꯗꯨꯅ ꯀꯧꯔꯣꯞ ꯄꯥꯟꯗꯣꯞ ꯆꯥꯟꯅ ꯆꯤꯟꯅꯅ ꯄꯥꯟꯃꯤꯟꯅꯕ ꯑꯣꯏꯔꯁꯅꯨ ꯃꯍꯥꯔꯥꯅꯤ ꯏꯕꯦꯝ꯫ ꯑꯣꯏꯔꯔꯣꯏ, ꯑꯣꯏꯔꯔꯣꯏ ꯕꯤꯗꯨꯔ꯫ ꯑꯃꯨꯛ ꯍꯟꯅ ꯀꯧꯔꯣꯞ ꯄꯥꯟꯗꯣꯞ ꯆꯥꯟꯅꯕ ꯃꯪꯗ ꯐꯥꯎꯕ ꯑꯣꯏꯔꯔꯣꯏ ꯕꯤꯗꯨꯔ꯫ ꯃꯆꯤꯟ ꯃꯅꯥꯎ 105ꯅ ꯀꯧꯔꯣꯞ ꯄꯥꯟꯗꯣꯞ ꯍꯥꯏꯅ ꯅꯥꯛꯄꯥꯛ ꯇꯥꯟꯅꯗꯨꯅ ꯄ꯭ꯔꯤꯊꯤꯕꯤꯒꯤ ꯑꯀꯟꯕ ꯄꯨꯝꯅꯃꯛꯅ ꯃꯥꯅ ꯃꯥꯅ ꯄꯥꯝꯕ ꯃꯐꯝꯗ ꯌꯥꯎꯗꯨꯅ ꯂꯥꯜ ꯍꯧꯒꯗꯕꯒꯤ ꯃꯇꯝ ꯂꯥꯛꯂꯦ꯫ ꯅꯅꯥꯎ ꯕꯤꯗꯨꯔ ꯁꯟꯖꯣꯏ ꯀꯧꯕ ꯆꯠꯆꯔꯦ꯫ ꯅꯆꯥ 105ꯅ ꯀꯨꯔꯨꯈꯦꯇ꯭ꯔꯗ ꯁꯣꯛꯅꯕ ꯂꯥꯟꯖꯥꯎꯒꯤ ꯋꯥꯔꯤ ꯆꯤꯠꯊꯕ ꯂꯩꯇꯅ ꯇꯥꯕꯤꯔꯣ꯫ ꯈꯨꯔꯨꯝꯖꯔꯤ ꯃꯍꯥꯔꯥꯖ, ꯃꯍꯥꯔꯥꯅꯤ ꯏꯕꯦꯝ꯫ ꯅꯅꯥꯎ ꯁꯟꯖꯣꯏ ꯀꯧꯕ ꯆꯠꯆꯔꯤ꯫ ꯀꯨꯔꯨꯈꯦꯇ꯭ꯔꯒꯤ ꯂꯥꯟꯖꯥꯎ, ꯀꯨꯔꯨꯈꯦꯇ꯭ꯔꯒꯤ ꯂꯥꯟꯖꯥꯎ, ꯏꯁꯥ 105ꯒꯤ ꯇꯝꯊꯤꯔꯕ ꯀꯨꯔꯨꯈꯦꯇ꯭ꯔꯒꯤ ꯂꯥꯟꯖꯥꯎ, ꯀꯨꯔꯨꯈꯦꯇ꯭ꯔꯒꯤ ꯂꯥꯟꯖꯥꯎ꯫ ꯁꯀꯨꯅꯤꯒꯤ ꯊꯧꯔꯥꯡ ꯃꯄꯨꯡ ꯐꯥꯔꯦ꯫ 105ꯒꯤ ꯂꯥꯟꯕꯨꯡ ꯀꯨꯔꯨꯈꯦꯇ꯭ꯔ ꯌꯧꯔꯛꯂꯦ꯫ ꯚꯤꯝꯒꯤ ꯃꯈꯨꯠꯇ ꯀꯨꯔꯨꯒꯤ ꯃꯆꯤꯟ ꯃꯅꯥꯎ 100 ꯇꯨꯝꯅ ꯁꯤꯔꯒꯅꯤ꯫ ꯀꯨꯔꯨ ꯄꯨꯝꯕꯒꯤ ꯁꯪꯁꯀꯥꯔꯒꯤ ꯃꯩꯅ ꯃꯩꯈꯨ ꯌꯥꯎꯗꯅ ꯅꯣꯡꯃꯗꯣꯜ ꯌꯧꯅ ꯆꯥꯛꯀꯗꯕ ꯀꯨꯏꯗ꯭ꯔꯦ꯫ ꯕ꯭ꯌꯥꯁ ꯗꯦꯕ ꯃꯁꯥꯃꯛꯅ ꯇꯥꯛꯄꯤꯔꯝꯕꯅꯤ꯫ ꯅꯍꯥꯛꯅ ꯀꯔꯤꯒꯨꯝꯕꯗ ꯀꯨꯔꯨꯒꯤ ꯃꯆꯤꯟ ꯃꯅꯥꯎ 100ꯒꯤ ꯃꯅꯨꯡꯗ ꯑꯃ ꯐꯥꯎꯕ ꯍꯥꯠꯄ ꯉꯝꯂꯣꯏ꯫ ꯚꯤꯝꯒꯤ ꯃꯈꯨꯠꯇ, ꯚꯤꯝꯒꯤ ꯃꯈꯨꯠꯇ ꯗꯨꯔꯖꯣꯙꯟꯅꯆꯤꯡꯕ ꯃꯆꯤꯟ ꯃꯅꯥꯎ 100ꯃꯛ ꯇꯨꯝꯒꯅꯤ꯫ ꯚꯤꯝꯒꯤ ꯋꯥꯁꯛ ꯄꯥꯄꯤ ꯗꯨꯁꯥꯁꯟꯒꯤ ꯃꯊꯕꯥꯛ ꯁꯦꯒꯥꯏꯗꯨꯅ ꯏ ꯈꯨꯖꯣꯛ ꯇꯔꯦꯠ ꯊꯛꯀꯅꯤ꯫ ꯄꯥꯄꯤ ꯗꯨꯔꯖꯣꯙꯟꯒꯤꯅ ꯁꯚꯥ ꯃꯌꯥꯏꯗ ꯗ꯭ꯔꯧꯄꯗꯤꯗ ꯎꯠꯈꯤꯕ ꯃꯈꯨ ꯌꯩꯊꯦꯛꯇꯨꯅ ꯃꯔꯥꯏꯕꯛꯇ ꯈꯣꯡꯄꯥꯛꯅ ꯀꯥꯎꯔꯒ ꯍꯥꯠꯀꯅꯤ꯫ ꯃꯍꯥꯛꯅ ꯎꯐꯨꯜ ꯃꯔꯛꯇ ꯀꯪꯗꯨꯅ ꯁꯤꯕꯗꯨ꯫ ꯑꯦ ꯀ꯭ꯔꯤꯁꯅ, ꯅꯍꯥꯛꯅ ꯇꯧꯍꯜꯂꯕ ꯁꯣꯀꯨꯅꯤ ꯑꯩꯕꯨ ꯑꯃꯨꯛ ꯇꯧꯍꯟꯕꯤꯌꯨ꯫ ꯏꯌꯥꯝꯕ 99 ꯄꯤꯖꯗꯅ ꯀꯪꯗꯨꯅ ꯁꯤꯍꯟꯈꯤꯕꯒꯤ ꯂꯃꯟ ꯁꯤꯡꯍꯟꯕꯤꯌꯨ꯫ ꯃꯔꯥꯜ ꯑꯍꯨꯝꯒꯤ ꯃꯄꯨ, ꯍꯦ ꯀ꯭ꯔꯤꯁꯅ, ꯍꯦ ꯒꯣꯕꯤꯟꯗ꯫ ꯃꯥꯃ! ꯃꯥꯃ! ꯗꯨꯁꯥꯁꯟ꯫ ꯃꯥꯃ ꯕꯣꯔ ꯃꯟꯇ꯭ꯔꯤ, ꯂꯥꯟꯁꯪꯗꯒꯤ ꯊꯣꯛꯈ꯭ꯔꯒ ꯃꯐꯝ ꯑꯁꯤꯗ ꯀꯔꯤ ꯇꯧꯔꯤ ꯃꯥꯃ? ꯌꯥꯃꯨꯡ ꯃꯍꯥꯔꯥꯖꯅꯗꯤ ꯃꯥꯃ ꯊꯤꯔꯛꯂꯤ ꯃꯥꯃ꯫ ꯃꯥꯃꯒꯤ ꯏꯕꯨꯡꯉꯣ, ꯌꯦꯡꯉꯨ꯫ ꯑꯩꯈꯣꯏꯅ ꯁꯣꯏꯗꯅ ꯖꯣꯏ ꯑꯣꯏꯔꯒꯅꯤ, ꯃꯥꯏ ꯄꯥꯛꯂꯒꯅꯤ ꯍꯥꯏꯕꯒꯤ ꯈꯨꯗꯝ ꯃꯌꯥꯝ ꯑꯁꯦ ꯌꯦꯡꯉꯨ, ꯗꯨꯁꯥꯁꯟ꯫ ꯊꯦꯡꯂꯕ ꯑꯍꯤꯡꯒꯤ ꯃꯇꯝ ꯌꯧꯔꯛꯂꯕ ꯐꯥꯎꯕ ꯅꯣꯡ ꯃꯪꯗꯅ ꯅꯣꯡ ꯈꯥꯛꯂꯤ꯫ ꯃꯥꯃ꯫ ꯙꯨꯃꯀꯦꯇꯨ ꯊꯣꯛꯂꯤꯕ ꯎꯔꯦꯗꯅ? ꯈꯣꯟꯖꯦꯜ ꯍꯧꯅ ꯁꯪꯒꯥꯏꯁꯦ ꯅꯇꯠꯄ ꯂꯩꯇꯅ ꯄꯥꯏꯕ ꯎꯔꯦꯗꯅ ꯅꯪ? ꯃꯥꯃ꯫ ꯄꯤꯔꯤꯕ ꯈꯨꯗꯝ ꯄꯨꯝꯅꯃꯛ ꯄꯥꯟꯗꯣꯞꯅ ꯃꯥꯏ ꯊꯤꯔꯒꯅꯤ ꯍꯥꯏꯕꯒꯤ ꯈꯨꯗꯝ ꯉꯥꯛꯇꯅꯤꯅꯦ, ꯗꯨꯁꯥꯁꯟ꯫ ꯃꯥꯃ꯫ ꯅꯪꯒꯤ ꯃꯥꯃ ꯏꯇꯣꯝꯇ ꯇꯨꯃꯤꯟꯅ ꯍꯧꯒꯠꯇꯨꯅ ꯄꯥꯟꯗꯣꯞꯁꯤꯡꯅ ꯀꯔꯤ ꯀꯟꯗꯧꯔꯤꯕ ꯍꯨꯔꯥꯟꯗꯨꯅ ꯌꯦꯡꯂꯨꯔꯤꯕꯅꯤꯅꯦ꯫ ꯎꯔꯦꯗꯅ, ꯕ꯭ꯔꯤꯀꯨꯗꯣꯔ ꯚꯤꯝꯅ ꯍꯧꯖꯤꯛ ꯐꯥꯎꯕ ꯒꯙꯥ ꯎꯔꯥꯏꯔꯤ꯫ ꯅꯤꯡꯁꯤꯡꯂꯤꯕ꯭ꯔꯥ, ꯖꯨꯕꯔꯥꯖ? ꯐꯠꯇ꯭ꯔꯕ ꯚꯤꯝꯅ ꯋꯥꯁꯛꯈꯤꯕꯗꯣ? ꯅꯪꯒꯤ ꯃꯥꯃ ꯁꯣꯀꯨꯅꯤ ꯂꯩꯔꯤꯉꯩꯗ ꯃꯥꯒꯨꯝꯕꯅ ꯏꯃꯥꯒꯤ ꯃꯊꯕꯥꯛ ꯁꯦꯒꯥꯏꯔꯒ ꯏ ꯈꯨꯖꯨꯛ ꯇꯔꯦꯠ ꯊꯛꯀꯅꯤ꯫ ꯃꯈꯨꯠꯇ ꯇꯩꯕ ꯏꯃꯥꯒꯤ ꯏꯅ ꯄꯟꯆꯥꯂꯤ ꯗ꯭ꯔꯧꯄꯗꯤꯒꯤ ꯕꯦꯅꯤ ꯊꯣꯛꯀꯅꯤ꯫ ꯊꯥꯎ ꯑꯣꯏꯅ ꯇꯩꯕꯤꯒꯅꯤ꯫ ꯃꯁꯤꯕꯨ ꯃꯤꯅ ꯁꯛꯄ ꯍꯧꯅꯕ ꯋꯥꯁꯛꯂꯅꯦ? ꯃꯥꯃ, ꯚꯤꯝ ꯍꯤꯡꯆꯥꯕꯅꯤ꯫ ꯁꯤꯕꯁꯨ ꯂꯩꯇꯕꯅꯤ꯫ ꯍꯨ ꯄꯤꯖꯔꯒ ꯃꯈꯣꯡ ꯃꯈꯨꯠ ꯆꯦꯠꯅ ꯄꯨꯜꯂꯒ ꯒꯪꯒꯥꯗ ꯊꯥꯗꯈ꯭ꯔꯕꯅꯤ꯫ ꯑꯗꯨꯕꯨ ꯃꯥꯗꯤ ꯁꯤꯗꯦ, ꯑꯗꯨꯝ ꯍꯜꯂꯛꯏ ꯃꯥꯃ꯫ ꯆꯥꯒꯤ ꯌꯨꯝꯗ ꯂꯩꯍꯟꯗꯨꯅ ꯑꯍꯤꯡꯗ ꯃꯩ ꯊꯥꯗꯨꯅ ꯄ꯭ꯔꯂꯣꯏꯒꯨꯝ ꯆꯥꯛꯈ꯭ꯔꯕ ꯃꯩꯔꯛꯇꯒꯤ ꯃꯃꯥ ꯃꯆꯤꯟ ꯃꯅꯥꯎ ꯄꯨꯝꯅꯃꯛ ꯍꯤꯡꯍꯟꯕ ꯉꯝꯕꯅꯤ ꯃꯥꯃ꯫ ꯌꯥꯃꯨꯡ ꯃꯍꯥꯔꯥꯖꯅ ꯗꯨꯔꯕꯥꯁꯥꯒꯤ ꯁꯥꯞꯅ ꯚꯤꯝ ꯇꯨꯝꯍꯟꯅꯅꯕ ꯅꯦꯛꯂꯒ ꯁꯦꯕꯥ ꯇꯧꯍꯟꯈꯤꯕꯅꯤ꯫ ꯁꯥꯞ ꯇꯧꯔꯝꯕꯗꯤ ꯂꯥꯏꯔꯗꯨꯅ ꯚꯤꯝꯒꯤ ꯆꯥꯛ ꯊꯣꯡꯕꯗ ꯀꯌꯥ ꯋꯥꯈ꯭ꯔꯕ ꯗꯨꯔꯕꯥꯁꯥꯗꯣ ꯃꯥꯃ꯫ ꯚꯤꯝꯒꯤ ꯆꯀ꯭ꯔꯤꯗ ꯈꯥꯡꯕ ꯉꯝꯗ꯭ꯔꯗꯨꯅ ꯅꯪꯅ ꯄꯥꯝꯕ ꯄꯨꯝꯕ ꯐꯪꯖꯔꯣ, ꯀꯅꯥꯒꯤ ꯃꯈꯨꯠ ꯁꯤꯕ ꯑꯣꯏꯔꯅꯨ ꯍꯥꯏꯅ ꯕꯣꯔ ꯄꯤꯔꯝꯂꯒ ꯑꯁꯣꯝꯗ ꯍꯟꯈꯤꯕꯅꯤꯅꯦ ꯃꯥꯃ꯫ ꯗꯨꯁꯥꯁꯟ꯫ ꯃꯥꯃ꯫ ꯀꯅꯥ ꯇꯥꯗ꯭ꯔꯤꯉꯩ ꯁꯦꯡꯅ ꯍꯥꯏꯌꯨ ꯃꯥꯃꯗ꯫ ꯃꯥꯃ꯫ ꯄꯥꯟꯗꯣꯞꯀꯤ ꯚꯤꯝꯁꯤ ꯅꯪ ꯀꯤꯗꯤ ꯀꯤꯕ꯭ꯔꯥ? ꯃꯥꯃ꯫ ꯍꯥꯏꯌꯨꯅꯦ꯫ ꯁꯦꯡꯅ ꯍꯥꯏꯔꯕꯗ ꯃꯥꯃ, ꯚꯤꯝꯁꯦ ꯂꯨꯈ꯭ꯔꯥꯕꯤ ꯀꯨꯟꯇꯤꯅ ꯁꯇꯁ꯭ꯔꯤꯡꯒ ꯆꯤꯡꯊꯛꯇꯒꯤ ꯄꯨꯔꯛꯂꯒ ꯑꯩꯈꯣꯏ ꯁꯥꯟꯅꯃꯤꯟꯅꯕ, ꯈꯨꯠꯂꯥꯏ ꯇꯝꯃꯤꯟꯅꯕ, ꯌꯥꯝꯅ ꯑꯉꯥꯡ ꯑꯣꯏꯔꯤꯉꯩꯗꯒꯤ ꯍꯧꯅ ꯑꯩꯅ ꯀꯤꯕꯁꯤ ꯃꯥꯃ, ꯚꯤꯝꯇꯅꯤ꯫ ꯑꯇꯩ ꯏꯌꯥꯝꯕ ꯏꯅꯥꯎꯁꯤꯡ ꯑꯩ ꯀꯤꯕ ꯂꯩꯇꯦ ꯃꯥꯃ꯫ ꯑꯗꯨꯗꯤ ꯅꯪꯅ ꯚꯤꯝꯕꯨ ꯂꯥꯏꯅ ꯉꯝꯂꯅꯤ ꯍꯥꯏ ꯗꯨꯁꯥꯁꯟ? ꯃꯥꯃ, ꯀꯔꯝꯅ ꯃꯥꯃ ꯕꯣꯔ ꯃꯟꯇ꯭ꯔꯤ? ꯂꯥꯏꯈ꯭ꯔꯕ ꯋꯥꯅꯤꯅꯦ, ꯂꯥꯏꯈ꯭ꯔꯕ ꯋꯥꯅꯤ꯫ ꯃꯥꯃꯅ ꯃꯟꯇ꯭ꯔ ꯇꯥꯛꯀꯅꯤ꯫ ꯑꯀꯤꯕ ꯃꯤꯒꯤ ꯃꯈꯨꯠꯇꯕꯨ ꯁꯤꯕ ꯍꯧꯅꯕ꯭ꯔꯅꯦ ꯃꯥꯃꯒꯤ ꯏꯕꯨꯡꯉꯣ? ꯃꯥꯃ, ꯑꯆꯨꯝꯕꯅꯤ ꯃꯥꯃ꯫ ꯃꯟꯇ꯭ꯔꯗꯣ ꯅꯃꯥꯛꯇ ꯇꯥꯛꯄꯤꯌꯨ ꯃꯥꯃ ꯕꯣꯔ ꯃꯟꯇ꯭ꯔꯤ꯫ ꯏꯃꯥꯛꯇ ꯇꯥꯛꯇꯅ ꯀꯅꯥꯗ ꯇꯥꯛꯂꯨꯅꯤ? ꯃꯥꯃ꯫ ꯑꯁꯦ, ꯁꯦ, ꯁꯦ꯫ ꯃꯨꯟꯅ ꯇꯥꯎ꯫ ꯇꯥꯛꯄꯤꯌꯨ ꯃꯥꯃ꯫ ꯂꯥꯟꯐꯝꯗꯅꯦ, ꯚꯤꯝꯒ ꯎꯅꯗꯅꯕ ꯂꯣꯠꯀꯗꯕꯅꯤꯅꯦ ꯅꯪ꯫ ꯑꯆꯨꯝꯕꯅꯤ ꯃꯥꯃ꯫ ꯀꯔꯤꯒꯨꯝꯕ ꯎꯅꯔꯒꯅ ꯀꯧꯔꯣꯛꯀꯤ ꯂꯩꯔꯤꯕ ꯑꯀꯟꯕ ꯀꯔꯅ ꯃꯍꯥꯕꯤꯔꯅꯆꯤꯡꯕꯒꯤ ꯃꯅꯥꯛꯇ ꯍꯦꯛꯇ ꯆꯦꯟꯁꯤꯟꯒꯗꯕꯅꯤ꯫ ꯑꯆꯨꯝꯕꯅꯤ꯫ ꯑꯩꯅ ꯀꯤꯕ ꯃꯤꯒꯤ ꯃꯈꯨꯠꯇ ꯁꯤꯕ ꯍꯧꯅꯗꯦ ꯍꯩ ꯗꯨꯁꯥꯁꯟ꯫ ꯃꯥꯃ꯫ ꯃꯇꯝ ꯄꯨꯝꯅꯃꯛꯇ ꯑꯩꯈꯣꯏ ꯄꯨꯟꯅ ꯂꯩꯃꯤꯟꯅꯒꯗꯕꯅꯤ꯫ ꯅꯥꯏꯇꯣꯝ ꯂꯝꯕꯥꯕꯗꯗꯤ ꯃꯥꯕꯨ ꯉꯝꯒꯗꯕ ꯃꯤ ꯂꯩꯇꯦ ꯍꯩ ꯄ꯭ꯔꯤꯊꯤ ꯑꯁꯤꯗ꯫ ꯂꯩꯇꯦ ꯃꯥꯃ꯫ ꯑꯩꯅ ꯍꯥꯏꯕꯁꯦ ꯀꯥꯎꯒꯅꯨ꯫ ꯃꯥꯃ꯫ ꯂꯥ, ꯂꯥ, ꯂꯥ꯫ ꯀꯨꯔꯨꯄꯇꯤꯒꯤ ꯃꯅꯥꯛꯇ ꯆꯠꯂꯁꯤ꯫ ꯂꯦꯡꯂꯁꯤ ꯃꯥꯃ꯫ ꯀꯨꯔꯨꯄꯇꯤ꯫ ꯃꯤꯇ꯭ꯔ꯫ ꯀꯧꯔꯣꯞꯀꯤ ꯑꯊꯣꯏꯕ ꯁꯦꯅꯥꯄꯇꯤ ꯑꯣꯏꯒꯗꯕ ꯃꯤꯁꯛ꯫ ꯑꯩꯒꯤ ꯃꯣꯠꯇ ꯍꯥꯏꯖꯅꯤꯡꯕꯗꯤ, ꯑꯁꯇ꯭ꯔ ꯒꯨꯔꯨ ꯄꯔꯁꯨꯔꯥꯝꯕꯨ ꯃꯥꯏꯊꯤꯕ ꯄꯤꯕ ꯉꯝꯕ ꯒꯪꯒꯥꯅꯟꯗꯣꯟ ꯚꯤꯁꯃ ꯅꯠꯇꯅ ꯀꯅꯥꯗꯅꯣ ꯑꯩꯈꯣꯏꯅ ꯁꯦꯅꯥꯄꯇꯤ ꯚꯥꯔꯤꯒꯗꯕ? ꯑꯩꯁꯨ ꯑꯗꯨꯝ ꯈꯜꯂꯤ, ꯃꯤꯇ꯭ꯔ ꯀꯔꯅ꯫ ꯃꯔꯨꯞ꯫ ꯑꯣ, ꯃꯥꯃ꯫ ꯏꯃꯥ ꯅꯤꯡꯊꯧ꯫ ꯆꯪꯕꯤꯔꯛꯑꯣ, ꯃꯥꯃ꯫ ꯀꯨꯔꯨꯛꯈꯦꯇ꯭ꯔ ꯂꯥꯟꯕꯨꯡ ꯌꯧꯔꯛꯂꯕ ꯐꯥꯎꯕ ꯃꯥꯃꯒꯤ ꯆꯤꯛꯃꯥꯡ ꯃꯥꯡꯕꯒꯤ ꯍꯩꯅꯕꯤ ꯑꯁꯤ ꯊꯥꯗꯣꯛꯄ ꯉꯝꯕꯤꯗ꯭ꯔꯦ꯫ ꯍꯧꯖꯤꯛ ꯑꯔꯨꯕ ꯃꯇꯥꯡ ꯑꯃ ꯂꯥꯛꯂꯤꯅꯦ, ꯃꯥꯃ꯫ ꯀꯨꯔꯨ ꯆꯨꯔꯥꯃꯅꯤ꯫ ꯃꯥꯃ ꯇꯨꯃꯤꯟꯅ ꯄꯥꯟꯗꯣꯞꯀꯤ ꯂꯥꯟꯁꯪꯗ ꯀꯔꯤ ꯀꯝꯗꯧꯔꯤ ꯍꯥꯏꯅ ꯌꯦꯡꯂꯨꯕꯒ ꯂꯣꯏꯅꯅ ꯑꯩꯈꯣꯏꯒꯤ ꯇꯦꯡꯒꯣꯜꯒꯤ ꯂꯨꯆꯤꯡꯕꯁꯤꯡ ꯑꯁꯤꯅ ꯀꯔꯝꯅ ꯄꯣꯊꯥꯔꯤꯕ, ꯀꯔꯤ ꯑꯋꯥꯠꯄ ꯂꯩꯕ ꯀꯣꯏꯅ ꯌꯦꯡꯖꯔꯨꯕꯅꯤ꯫ ꯀꯔꯤ ꯑꯔꯨꯕ ꯋꯥꯐꯝꯅꯣ ꯇꯥꯛꯄꯤꯌꯨ, ꯏꯃꯥ ꯅꯤꯡꯊꯧ꯫ ꯑꯩꯅꯁꯨ ꯄꯥꯟꯗꯣꯞꯀꯤ ꯃꯤꯆꯪ ꯅꯤꯡꯊꯧꯁꯤꯡꯅ ꯀꯔꯝꯕ ꯃꯥꯏꯀꯩꯗ ꯂꯩꯔꯤꯕ, ꯀꯅꯥꯅ ꯁꯦꯅꯥꯄꯇꯤ ꯑꯣꯏꯒꯗꯧꯔꯤ, ꯔꯊꯤ ꯃꯍꯥꯔꯊꯤꯁꯤꯡꯅ ꯃꯥꯏꯀꯩ ꯀꯗꯣꯝꯗ ꯊꯝꯂꯤꯕ, ꯁꯒꯣꯜꯒꯤ ꯂꯥꯟꯃꯤ, ꯁꯥꯃꯨꯒꯤ ꯂꯥꯟꯃꯤꯁꯤꯡꯅ ꯇꯦꯡꯒꯣꯜꯁꯤꯡꯒ ꯀꯌꯥ ꯂꯥꯞꯅꯅ ꯂꯩꯔꯤꯕ ꯈꯪꯅꯅꯕ ꯑꯔꯣꯟꯕ ꯗꯨꯠ ꯊꯥꯈ꯭ꯔꯦ, ꯃꯥꯃ꯫ ꯍꯧꯖꯤꯛ ꯑꯩꯈꯣꯏꯒꯤ ꯂꯨꯔꯤꯕꯗꯤ ꯃꯇꯤꯛ ꯃꯒꯨꯟꯗ ꯆꯥꯡꯗꯝꯅꯤꯡꯉꯥꯏ ꯂꯩꯇ꯭ꯔꯕ ꯄꯤꯇꯥꯃ ꯚꯤꯁꯃ, ꯒꯨꯔꯨ ꯗ꯭ꯔꯣꯟ, ꯀ꯭ꯔꯤꯄꯥꯆꯥꯔꯖ, ꯃꯗ꯭ꯔꯁꯣꯔ ꯁꯜꯌ, ꯇ꯭ꯔꯤꯒꯇ ꯁꯣꯝꯗꯠꯇ, ꯃꯍꯥꯕꯤꯔ ꯀꯔꯅ, ꯃꯌꯥꯝ ꯑꯁꯤꯒꯤ ꯃꯔꯛꯇꯒꯤ ꯀꯅꯥꯕꯨ ꯁꯦꯅꯥꯄꯇꯤ ꯕꯣꯔꯤꯒꯅꯤ, ꯃꯥꯃ ꯕꯣꯔ ꯃꯟꯇ꯭ꯔꯤ? ꯗꯨꯔꯖꯣꯙꯟ꯫ ꯃꯥꯃ꯫ ꯃꯥꯃꯅ ꯈꯟꯖꯕꯗ ꯃꯍꯥꯛꯀꯤ ꯃꯃꯥꯡꯗ ꯄꯥꯟꯗꯣꯞꯀꯤ ꯑꯀꯟꯕ ꯑꯃꯠꯇꯅ ꯂꯦꯞꯄ ꯉꯝꯂꯣꯏꯗꯕ, ꯃꯇꯝ ꯀꯨꯏꯅ ꯂꯥꯟ ꯁꯣꯛꯅꯗꯅ ꯅꯣꯡꯃ ꯅꯤꯅꯤꯗ ꯂꯥꯟ ꯑꯁꯤ ꯂꯣꯏꯁꯤꯟꯕ ꯉꯝꯕ, ꯀꯧꯔꯣꯞꯀꯤ ꯂꯩꯔꯤꯕ ꯄꯨꯝꯅꯃꯛꯇꯒꯤ ꯈ꯭ꯋꯥꯏꯗꯒꯤ ꯑꯍꯜꯁꯨ ꯑꯣꯏꯔꯕ ꯚꯤꯁꯃꯗꯦꯕꯗ ꯁꯦꯅꯥꯄꯇꯤ ꯕꯣꯔꯤꯐꯝ ꯊꯣꯛꯏ, ꯀꯨꯔꯨꯄꯇꯤ꯫ ꯑꯩꯅ ꯍꯥꯏꯖꯔꯤꯕꯁꯤ ꯂꯩꯔꯤꯕ ꯃꯌꯥꯝꯕꯨ ꯃꯇꯤꯛ ꯆꯥꯗꯦ ꯍꯥꯏꯖꯕ ꯅꯠꯆꯗꯦ꯫ ꯍꯦꯟꯅꯗꯨꯝ ꯃꯇꯤꯛ ꯆꯥꯕ ꯉꯥꯛꯇꯅꯤ꯫ ꯃꯍꯥꯕꯤꯔ ꯀꯔꯅꯅ ꯀꯧꯔꯣꯞꯀꯤ ꯁꯦꯅꯥꯄꯇꯤ ꯑꯣꯏꯗꯅ ꯀꯅꯥꯅ ꯑꯣꯏꯒꯅꯤ? ꯑꯗꯨꯕꯨ ꯁꯃꯥꯖꯒꯤ ꯃꯤꯠꯌꯦꯡꯗ ꯅꯍꯥ ꯑꯍꯟ ꯍꯥꯏꯕ ꯑꯃꯗꯤ ꯂꯩꯕꯅ, ꯀꯧꯔꯣꯞꯀꯤ ꯑꯍꯥꯟꯕ ꯁꯦꯅꯥꯄꯇꯤ, ꯃꯍꯥꯛꯅ ꯁꯤꯅꯤꯡꯂꯕ ꯃꯇꯝꯗ ꯅꯠꯇ꯭ꯔꯕꯗꯤ ꯁꯤꯕ ꯂꯩꯔꯔꯣꯏꯗꯕ ꯚꯤꯁꯃꯗꯦꯕꯗ ꯁꯦꯅꯥꯄꯇꯤ ꯕꯣꯔꯤꯔꯒ ꯂꯥꯟ ꯑꯁꯤ ꯉꯁꯤ ꯍꯌꯦꯡꯗ ꯂꯣꯏꯁꯤꯟꯍꯜꯂꯁꯤꯅꯦ, ꯃꯍꯥꯔꯥꯖ꯫ ꯃꯥꯃꯒꯤ ꯋꯥꯁꯦ ꯑꯆꯨꯝꯕꯅꯤ, ꯃꯤꯇ꯭ꯔ꯫ ꯃꯤꯇ꯭ꯔ꯫ ꯚꯤꯁꯃ ꯗ꯭ꯔꯣꯟ ꯍꯨꯟꯗꯣꯛꯂꯝꯂꯒ ꯑꯩꯕꯨ ꯁꯦꯅꯥꯄꯇꯤ ꯍꯦꯛ ꯕꯣꯔꯤꯕꯗ ꯀꯨꯔꯨꯒꯤ ꯑꯍꯜ ꯂꯃꯟ ꯄꯨꯝꯅꯃꯛ ꯁꯥꯎꯅꯔꯛꯀꯅꯤ꯫ ꯈꯦꯇ꯭ꯔꯤꯒꯤ ꯍꯧꯅꯕ ꯁꯦꯅꯥꯄꯇꯤ ꯄꯥꯝꯅꯕ ꯉꯥꯛꯇꯅꯤ꯫ ꯊꯋꯥꯏ ꯊꯥꯕ ꯇꯥꯔꯕꯁꯨ꯫ ꯑꯗꯨꯅ ꯀꯨꯔꯨꯄꯇꯤ, ꯃꯥꯃꯅ ꯇꯥꯛꯄꯤꯕ ꯒꯪꯒꯥꯅꯟꯗꯣꯜ ꯚꯤꯁꯃꯗ ꯁꯦꯅꯥꯄꯇꯤ ꯕꯣꯔꯤꯕꯅ ꯈ꯭ꯋꯥꯏꯗꯒꯤ ꯑꯆꯨꯝꯕꯅꯤ꯫ ꯂꯥꯟ ꯖꯣꯏ ꯑꯣꯏꯕꯁꯨ ꯁꯣꯏꯗꯕ꯫ ꯀꯅꯥꯅꯣ ꯚꯤꯁꯃꯗꯦꯕꯒ ꯂꯥꯟ ꯃꯥꯟꯅꯒꯗꯧꯕ? ꯀꯨꯔꯨꯄꯇꯤ, ꯅꯅꯥꯏ ꯑꯩꯈꯣꯏꯅ ꯈꯨꯔꯨꯝꯖꯔꯤ꯫ ꯍꯥꯏꯌꯨ꯫ ꯍꯪꯒꯠꯂꯨ꯫ ꯑꯔꯣꯟꯕ ꯗꯨꯠ, ꯄꯥꯟꯗꯣꯞꯀꯤ ꯕꯣꯔ ꯁꯦꯅꯥꯄꯇꯤ ꯀꯅꯥꯗ ꯕꯣꯔꯤꯈ꯭ꯔꯦ? ꯀꯨꯔꯨ ꯄꯨꯝꯕ ꯃꯥꯏꯊꯤꯕ ꯄꯤꯅꯕ ꯁ꯭ꯔꯤ ꯀ꯭ꯔꯤꯁꯅꯒꯤ ꯌꯥꯊꯪꯅ ꯙꯔꯃ ꯌꯨꯙꯤꯁꯊꯤꯔꯅ ꯄꯟꯆꯥꯜ ꯅꯤꯡꯊꯧꯒꯤ ꯃꯆꯥ ꯖꯨꯕꯔꯥꯖ ꯙ꯭ꯔꯤꯁꯇꯗꯨꯝꯅꯗ ꯄꯥꯟꯗꯕꯀꯤ ꯁꯦꯅꯥꯄꯇꯤ ꯄꯤꯈ꯭ꯔꯦ꯫ ꯇꯥꯕ꯭ꯔꯥ ꯗꯨꯁꯥꯁꯟ? ꯌꯥꯝꯕꯨꯡ ꯃꯍꯥꯔꯥꯖ꯫ ꯑꯆꯥꯔꯖꯗ ꯀꯧꯔꯕꯀꯤ ꯁꯦꯅꯥꯄꯇꯤ ꯕꯣꯔꯤꯅꯕ ꯊꯧꯔꯥꯡ ꯂꯣꯏꯕꯤꯔꯣ ꯍꯥꯏꯔꯨ꯫ ꯊꯤꯜꯂꯦ꯫ ꯌꯥꯝꯕꯨꯡ ꯃꯍꯥꯔꯥꯖ꯫ ꯍꯥꯏꯌꯨ ꯗꯨꯠ, ꯄꯥꯟꯗꯕꯀꯤ ꯃꯤꯆꯪꯗ ꯍꯧꯖꯤꯛ ꯐꯥꯎꯕꯗ ꯅꯤꯡꯊꯧ ꯀꯅꯥ ꯀꯅꯥ ꯌꯥꯎꯈ꯭ꯔꯦ? ꯃꯁꯤꯡ ꯊꯤꯔꯛꯄ꯭ꯔꯥ? ꯀꯔꯝ ꯀꯔꯝꯕ ꯃꯑꯣꯡ ꯃꯇꯧ ꯃꯁꯤꯡ ꯍꯥꯏꯕ ꯉꯝꯕ꯭ꯔꯥ? ꯉꯝꯖꯒꯅꯤ ꯃꯍꯥꯔꯥꯖ꯫ ꯍꯥꯏꯌꯨ꯫ ꯄꯥꯟꯗꯕꯀꯤ ꯂꯩꯔꯤꯕ ꯃꯍꯥꯔꯊꯤ ꯀꯣꯇꯤ ꯃꯁꯤꯡ 5000ꯅꯤ꯫ ꯂꯨꯆꯤꯡꯕ ꯁꯦꯅꯥꯄꯇꯤ ꯀꯣꯇꯤ ꯂꯈꯥ 5ꯅꯤ꯫ ꯁꯦꯅꯥ ꯀꯣꯇꯤ ꯂꯈꯥ 5꯫ ꯁꯒꯣꯜ ꯁꯃꯨꯗꯤ ꯃꯁꯤꯡ ꯊꯤꯕ ꯉꯝꯗ꯭ꯔꯦ꯫ ꯅꯅꯥꯏ ꯑꯩꯈꯣꯏꯅ ꯃꯈꯣꯏꯒꯤ ꯂꯥꯟꯃꯤ ꯁꯥꯗꯨꯅ ꯀꯣꯏꯅ ꯌꯦꯡꯖꯔꯛꯄꯗ ꯌꯥꯝꯅ ꯉꯛꯄ ꯑꯃ ꯊꯦꯡꯅꯖꯔꯛꯏ꯫ ꯀꯔꯤ ꯊꯦꯡꯅꯔꯛꯄ? ꯍꯥꯏꯌꯨ ꯑꯩꯉꯣꯟꯗ꯫ ꯚꯤꯝꯒꯤ ꯃꯆꯥꯅꯤ ꯍꯥꯏ, ꯃꯆꯨ ꯃꯉꯥꯅ ꯂꯥꯡꯕ ꯍꯤꯡꯆꯥꯕ, ꯃꯍꯥꯛꯀ ꯂꯣꯏꯅꯔꯛꯄ ꯍꯤꯡꯆꯥꯕ ꯀꯣꯇꯤ 2꯫ ꯌꯦꯡꯕꯗ ꯀꯤꯕꯒꯤ ꯃꯁꯛ꯫ ꯑꯁꯤ ꯅꯠꯇꯕ ꯑꯊꯧꯕ ꯑꯀꯟꯕ ꯉꯥꯛꯇ ꯑꯀꯧꯍꯤꯅꯤ ꯇꯔꯦꯠꯅꯤ ꯍꯧꯖꯤꯛ ꯐꯥꯎꯕꯗ ꯃꯍꯥꯔꯥꯖ꯫ ꯑꯩꯈꯣꯏꯒꯤꯅ 11꯫ ꯃꯈꯣꯏꯒꯤ ꯃꯍꯥꯔꯊꯤ ꯀꯣꯇꯤ 5000, ꯑꯩꯒꯤꯅ ꯁꯠꯇ꯭ꯔ ꯈꯟꯕ ꯅꯤꯡꯊꯧ 60,000, ꯅꯤꯡꯊꯧ ꯑꯃꯃꯝꯒꯤ ꯁꯦꯅꯥꯁꯤꯡ ꯃꯁꯤꯡ ꯊꯤꯉꯝꯂꯕ ꯘꯇꯣꯠꯀꯆꯒꯤ ꯂꯥꯝꯕꯥꯅ ꯑꯂꯝꯕꯨꯁ꯫ ꯃꯥꯌꯥꯒꯤ ꯂꯥꯟꯗ ꯃꯍꯥꯛꯀꯤ ꯂꯥꯝꯕꯥ ꯀꯅꯥꯅꯣ ꯄ꯭ꯔꯤꯊꯤ ꯑꯁꯤꯗ? ꯘꯇꯣꯠꯀꯆꯗ ꯅꯠꯇꯦ, ꯕꯤꯔꯥꯠ ꯅꯤꯡꯊꯧꯒꯤ ꯃꯆꯥ ꯁꯦꯇꯁꯪꯈ ꯎꯇꯣꯔ, ꯀꯥꯁꯤꯒꯤ ꯃꯄꯨ ꯁꯨꯔꯁꯦꯟ, ꯖꯔꯥꯁꯟꯙꯒꯤ ꯃꯆꯥ ꯁꯍꯗꯦꯕ, ꯗ꯭ꯔꯧꯄꯗꯤꯒꯤ ꯃꯆꯥ ꯃꯉꯥ, ꯁꯨꯚꯗ꯭ꯔꯥꯒꯤ ꯃꯆꯥ ꯂꯥꯟꯐꯝꯗ ꯄꯥꯕꯤꯅꯕ ꯂꯩꯇ꯭ꯔꯕ ꯑꯚꯤꯃꯟꯌꯨ꯫ ꯃꯌꯥꯝ ꯑꯗꯨꯒꯤ ꯃꯔꯛꯇ ꯚꯤꯝꯅ ꯆꯥꯎꯔꯕ ꯒꯗꯥ ꯑꯃ ꯎꯔꯨ ꯎꯔꯨ ꯂꯩꯗꯨꯅ ꯍꯪꯒꯠ ꯍꯟꯗꯥ ꯆꯠꯍꯧꯔꯤ꯫ ꯀꯨꯔꯨꯈꯦꯇ꯭ꯔ ꯂꯥꯟꯐꯝꯗ ꯃꯍꯥꯛꯀꯤ ꯃꯀꯣꯛ ꯌꯩꯈꯥꯏꯗꯨꯅ ꯍꯥꯠꯀꯦ ꯍꯥꯏꯕꯒꯤꯗꯃꯛꯇ ꯗꯨꯔꯖꯣꯙꯟꯅ ꯂꯥꯟꯖꯥꯎ ꯑꯁꯤ ꯂꯤꯡꯈꯠꯂꯤꯕꯅꯤ꯫ ꯑꯩꯒꯤꯁꯨ ꯎꯔꯕ꯭ꯔꯥ? ꯚꯤꯝ ꯍꯥꯠꯅꯅꯕ ꯇ꯭ꯔꯤꯀꯥꯜꯃꯨꯈꯤ ꯀꯧꯕ ꯑꯩꯒꯤ ꯒꯗꯥꯁꯦ꯫ ꯃꯥꯅꯦ ꯃꯤꯇ꯭ꯔ, ꯍꯥꯠꯀꯗꯕꯅꯦ, ꯍꯥꯠꯀꯗꯕꯅꯦ ꯃꯤꯇ꯭ꯔ꯫ ꯑꯄꯪꯕ ꯒꯗꯥ ꯍꯩꯇꯕ ꯑꯗꯨꯅ ꯑꯩꯒꯤ ꯏꯃꯥꯛꯀ ꯂꯝꯕꯥ ꯄꯥꯕ ꯃꯇꯤꯛ꯫ ꯄꯥꯟꯗꯕꯀꯤ ꯁꯦꯅꯥꯄꯇꯤꯅ ꯙ꯭ꯔꯤꯁꯇꯗꯨꯝꯅ, ꯀꯧꯔꯕꯀꯤ ꯁꯦꯅꯥꯄꯇꯤꯅ ꯄꯔꯁꯨꯔꯥꯝꯕꯨ ꯉꯝꯕ ꯒꯪꯒꯥꯅꯟꯗꯟ ꯚꯤꯁꯃ꯫ ꯚꯤꯁꯃ꯫ ꯀꯨꯔꯨꯄꯇꯤ, ꯃꯁꯥꯅ ꯀꯧꯔꯕꯅ ꯖꯣꯏ ꯑꯣꯏꯕ ꯇꯥꯔꯕꯅꯤꯅꯦ꯫ ꯀꯔꯤ? ꯙ꯭ꯔꯤꯁꯇꯗꯨꯝꯅꯗꯤ ꯂꯥꯏꯔꯗꯅ ꯄꯥꯔꯊ ꯑꯔꯖꯨꯅ ꯁꯦꯅꯥꯄꯇꯤ ꯑꯣꯏꯕ ꯇꯥꯔꯕꯁꯨ ꯂꯤꯁꯨ ꯇꯦꯟꯁꯨ ꯃꯒꯨꯟꯗ ꯚꯤꯁꯃꯗꯦꯕꯅ ꯑꯗꯨꯝ ꯍꯦꯟꯗꯨꯅ ꯂꯩꯔꯒꯗꯕꯅꯤ꯫ ꯃꯍꯥꯔꯥꯖ꯫ ꯍꯥꯏꯌꯨ꯫ ꯑꯆꯥꯔꯖꯅ ꯍꯤꯌꯥꯡꯒꯩꯒꯤ ꯀ꯭ꯔꯤꯁꯅ ꯄꯟꯆꯝꯅꯤ꯫ ꯍꯌꯦꯡꯒꯤ ꯅꯣꯡ ꯍꯦꯛ ꯉꯥꯟꯕ ꯁꯨꯔꯖꯗꯦꯕꯅ ꯎꯗꯌꯥꯒꯤꯔꯤꯗꯒꯤ ꯍꯦꯛ ꯊꯣꯔꯛꯄ ꯃꯥꯒ ꯀꯧꯕ ꯅꯈꯦꯇ꯭ꯔꯅ ꯂꯦꯡꯗꯅ ꯂꯩꯔꯤꯉꯩꯗ ꯁꯦꯅꯥꯄꯇꯤ ꯕꯣꯔꯤꯔꯕꯗꯤ ꯂꯥꯟꯖꯣꯏ ꯑꯣꯏꯒꯅꯤ ꯍꯥꯏꯅ ꯇꯥꯛꯄꯤꯔꯛꯂꯦ ꯌꯥꯝꯕꯨꯡ ꯃꯍꯥꯔꯥꯖ꯫ ꯐꯔꯦ ꯗꯨꯁꯥꯁꯟ, ꯅꯍꯥꯛ ꯃꯌꯥꯝꯒꯤ ꯀꯔꯤ ꯋꯥꯠꯂꯤꯕꯒꯦ ꯌꯦꯡꯂꯝꯂꯒ ꯄꯣꯊꯥꯔꯨꯔꯣ꯫ ꯌꯥꯃꯨꯡ ꯃꯍꯥꯔꯥꯖ꯫ ꯃꯥꯃ꯫ ꯇꯥꯛꯄꯤꯁꯤ꯫ ꯃꯤꯇ꯭ꯔ ꯀꯔꯅ꯫ ꯇꯥꯛꯄꯤꯌꯨ꯫ ꯑꯩꯒꯤ ꯋꯥꯁꯤ ꯑꯃꯨꯛꯇ ꯇꯥꯕꯤꯌꯨ꯫ ꯍꯥꯏꯕꯤꯌꯨ꯫ ꯉꯁꯤ ꯑꯍꯤꯡ ꯑꯁꯤ ꯄꯣꯊꯥꯔꯁꯤ꯫ ꯍꯌꯦꯡ ꯑꯌꯨꯛꯀꯤ ꯁ꯭ꯅꯥꯟ ꯂꯣꯏꯔꯒ ꯁꯨꯔꯖꯗꯦꯕꯒꯤ ꯃꯁꯛ ꯍꯦꯛ ꯎꯕ ꯃꯇꯝꯗ ꯄꯤꯇꯥꯃꯥ ꯚꯤꯁꯃꯗ ꯀꯧꯔꯣꯞꯀꯤ ꯁꯦꯅꯥꯄꯇꯤ ꯕꯣꯔꯤꯔꯁꯤ꯫ ꯗꯦꯕꯤ ꯁꯨꯔꯦꯁ꯭ꯋꯔꯤ ꯚꯒꯕꯇꯤ ꯒꯪꯒꯦ, ꯇ꯭ꯔꯤꯚꯨꯕꯅ ꯇꯥꯔꯤꯅꯤ ꯇꯔꯂ ꯇꯔꯪꯒꯦ, ꯁꯪꯀꯔ ꯃꯧꯂꯤ ꯅꯤꯕꯥꯁꯤꯅꯤ ꯕꯤꯃꯂꯦ, ꯃꯃ ꯃꯇꯤ ꯔꯁꯇꯥꯡ ꯇꯕ ꯄꯗ ꯀꯃꯂꯦ, ꯚꯥꯒꯤꯔꯊꯤ ꯁꯨꯈꯗꯥꯌꯤꯅꯤ ꯃꯥꯇꯥ, ꯁ꯭ꯇꯣꯇ ꯖꯂ ꯃꯍꯤꯃꯥ ꯅꯤꯒꯃꯦ ꯈ꯭ꯌꯥꯇꯥ꯫ ꯅꯥꯍꯪ ꯖꯥꯅꯦ ꯇꯕ ꯃꯍꯤꯃꯥꯅꯪ, ꯇ꯭ꯔꯥꯍꯤ ꯀ꯭ꯔꯤꯄꯥꯃꯌꯤ ꯃꯃ ꯒ꯭ꯌꯥꯅꯝ꯫ ꯍꯔꯤꯄꯥꯗ ꯄꯗꯃ ꯇꯔꯪꯒꯤꯅꯤ ꯒꯪꯒꯦ, ꯍꯤꯃꯕꯤꯗꯨ ꯃꯨꯛꯇ ꯙꯕꯂ ꯇꯔꯪꯒꯦ꯫ ꯗꯨꯔꯤ ꯀꯨꯔꯨ ꯃꯃ ꯗꯨꯁꯀ꯭ꯔꯤꯇꯤ ꯚꯥꯔꯪ, ꯀꯨꯔꯨ ꯀ꯭ꯔꯤꯄꯥꯌꯥ ꯚꯕꯁꯥꯒꯔ ꯄꯥꯔꯝ꯫ ꯁꯨꯔꯒꯤ ꯍꯧꯔꯛꯐꯝ ꯑꯣꯏꯔꯤꯕꯤ, ꯍꯦ ꯏꯃꯥ ꯁꯨꯔꯦꯁ꯭ꯋꯔꯤ ꯒꯪꯒꯦ, ꯅꯆꯥꯅ ꯍꯟꯅ ꯍꯟꯅ ꯈꯨꯔꯨꯝꯖꯔꯤ ꯑꯄꯣꯛꯄꯤ꯫ ꯍꯦ ꯏꯃꯥ ꯒꯪꯒꯦ, ꯍꯟꯗꯛꯀꯤ ꯂꯥꯟꯐꯝ ꯑꯁꯤꯗ ꯅꯆꯥ ꯚꯤꯁꯃ ꯑꯩꯍꯥꯛꯅ ꯖꯒꯠꯀꯤ ꯃꯕꯨꯡꯉꯣ ꯁ꯭ꯔꯤ ꯀ꯭ꯔꯤꯁꯅꯅ ꯃꯅꯥꯏ ꯄꯥꯟꯗꯣꯞ ꯃꯉꯥꯕꯨ ꯀꯗꯥꯏ ꯐꯥꯎꯕ ꯅꯨꯡꯁꯤꯕꯒꯦ ꯍꯥꯏꯕꯗꯣ ꯆꯥꯡ ꯌꯦꯡꯕ ꯇꯥꯔꯤ꯫ ꯃꯁꯤꯒꯤꯗꯃꯛꯇꯅꯤ ꯅꯆꯥꯅ ꯂꯥꯟꯐꯝ ꯑꯁꯤꯗ ꯂꯥꯛꯂꯤꯕ꯫ ꯈꯨꯠꯂꯥꯏ ꯄꯥꯏꯔꯣꯏ, ꯆꯨꯝꯅꯒꯤ ꯄꯥꯔꯊꯒꯤ ꯁꯥꯔꯊꯤ ꯑꯣꯏꯒꯅꯤ꯫ ꯑꯗꯨꯒ ꯄꯥꯄꯤ ꯗꯨꯔꯖꯣꯙꯟꯗꯅ ꯁ꯭ꯔꯤ ꯀ꯭ꯔꯤꯁꯅꯒ ꯆꯞ ꯃꯥꯟꯅꯕ ꯅꯥꯔꯥꯌꯟꯒꯤ ꯇꯦꯡꯒꯣꯟ ꯀꯣꯇꯤ ꯇꯔꯦꯠ꯫ ꯅꯪꯒꯤ ꯃꯥꯌꯥꯕꯨ ꯀꯅꯥ ꯈꯪꯕ ꯉꯝꯒꯅꯤ? ꯀꯌꯥꯗ ꯉꯛꯈ꯭ꯔꯕ! ꯚꯤꯁꯃꯅ ꯋꯥꯁꯛꯂꯤꯕꯁꯨ, ꯏꯕꯨꯡꯉꯣ, ꯅꯍꯥꯛꯅ ꯅꯅꯥꯏ ꯄꯥꯔꯊ ꯑꯔꯖꯨꯟ ꯀꯟꯅꯅꯕ ꯈꯨꯠꯂꯥꯏ ꯄꯥꯏꯗꯨꯅ ꯆꯣꯡꯊꯣꯔꯛꯄ ꯅꯪꯒꯤ ꯅꯤꯡꯊꯤꯔꯕ ꯁ꯭ꯔꯤꯃꯨꯔꯇꯤ ꯑꯗꯣ ꯗꯔꯁꯟ ꯐꯪꯖꯕꯒ ꯂꯣꯏꯅꯅ ꯄꯥꯟꯗꯣꯞ ꯃꯉꯥ ꯁ꯭ꯔꯤ ꯀ꯭ꯔꯤꯁꯅꯒꯤ ꯊꯋꯥꯏ ꯃꯉꯥꯃꯛꯅꯤ ꯍꯥꯏꯕꯗꯨ ꯇꯁꯦꯡꯅ ꯈꯪꯖꯔꯒꯅꯤ꯫ ꯁ꯭ꯔꯤ ꯀ꯭ꯔꯤꯁꯅꯅ ꯁꯣꯍꯥꯏ ꯑꯣꯏꯔꯤꯕ ꯄꯥꯟꯗꯕ ꯃꯥꯏꯊꯤꯕ ꯄꯤꯅꯅꯕ ꯀꯅꯥ ꯂꯩꯔꯣꯏ ꯃꯔꯣꯟ 14ꯗ꯫ ꯄꯥꯄꯤ ꯗꯨꯔꯖꯣꯙꯟꯒꯤꯁꯨ ꯌꯥꯏꯐꯅꯕ ꯂꯥꯟꯐꯝ ꯑꯁꯤꯗ ꯊꯣꯛꯈꯤꯕ ꯃꯃꯤꯠꯅ ꯎꯈ꯭ꯔꯕ ꯊꯧꯗꯣꯛ ꯀꯌꯥꯅ ꯄꯥꯎꯇꯥꯛ ꯄꯤꯗꯨꯅ ꯑꯃꯨꯛꯇꯪ ꯑꯩ ꯑꯔꯣꯏꯕ ꯃꯇꯝꯗ ꯍꯥꯏꯔꯝꯈꯤꯒꯅꯤ꯫ ꯀꯨꯔꯨ ꯄꯨꯝꯕ ꯃꯁꯥꯒ ꯂꯣꯏꯅꯅ ꯇꯨꯝꯗ꯭ꯔꯤꯉꯩ ꯄꯥꯟꯗꯕꯀꯤ ꯔꯥꯖ꯭ꯌ ꯁꯝꯄꯠꯇ ꯅꯀꯣꯛ ꯅꯣꯟꯅ ꯅꯌꯥꯝꯕ ꯙꯔꯃ ꯌꯨꯙꯤꯁꯊꯤꯔꯗ ꯀꯠꯆꯧ꯫ ꯃꯇꯝ ꯑꯗꯨ ꯐꯥꯎꯕꯗ ꯗꯨꯔꯖꯣꯙꯟꯅ ꯃꯥꯌꯥꯗ꯭ꯔꯕ ꯀꯅꯥ ꯀꯟꯕ ꯉꯝꯂꯔꯣꯏ꯫ ꯀꯨꯔꯨ ꯄꯨꯝꯕ ꯇꯨꯝꯂꯅꯤ ꯀꯨꯔꯨꯈꯦꯇ꯭ꯔ ꯂꯥꯟꯐꯝꯗ꯫ ꯒꯪꯒꯥꯅꯟꯗꯟ ꯚꯤꯁꯃꯒꯤ! ꯒꯪꯒꯥꯅꯟꯗꯟ ꯚꯤꯁꯃꯗꯦꯕꯒꯤ! ꯒꯪꯒꯥꯅꯟꯗꯟ ꯚꯤꯁꯃꯗꯦꯕꯒꯤ! ꯚꯤꯁꯃꯒꯤ ꯖꯣꯏ! ꯑꯩꯒꯤ ꯀꯔꯤꯒꯤ ꯖꯣꯏ? ꯄꯤꯇꯥꯃ! ꯗꯨꯔꯖꯣꯙꯟ, ꯀꯔꯤꯒꯤ ꯑꯩꯒꯤ ꯖꯣꯏ ꯂꯥꯎꯔꯤꯕ? ꯄꯤꯇꯥꯃ, ꯀꯧꯔꯣꯞꯀꯤ ꯂꯨꯆꯤꯡꯕ ꯄꯨꯝꯅꯃꯛꯀ ꯂꯣꯏꯅꯅ ꯍꯟꯅ ꯍꯟꯅ ꯚꯛꯇꯤ ꯀꯠꯆꯔꯤ꯫ ꯑꯩꯉꯣꯟꯗ ꯀꯔꯤ ꯍꯥꯏꯅꯤꯡꯉꯤ? ꯆꯤꯡꯅꯕ ꯂꯩꯇꯅ ꯍꯥꯏꯌꯨ, ꯔꯊꯤ ꯃꯍꯥꯔꯊꯤ ꯄꯨꯝꯅꯃꯛꯅ ꯄꯤꯇꯥꯃꯥꯅ ꯀꯧꯔꯣꯞꯀꯤ ꯁꯦꯅꯥꯄꯇꯤ ꯑꯣꯏꯔꯕꯗꯤ ꯄꯥꯟꯗꯣꯞꯄꯨ ꯂꯥꯏꯅ ꯃꯥꯏꯊꯤꯕ ꯄꯤꯕ ꯉꯝꯒꯅꯤ ꯂꯦꯞꯅꯖꯔꯦ꯫ ꯃꯔꯝ ꯑꯁꯤꯅ ꯉꯁꯤ ꯍꯤꯌꯥꯡꯒꯩꯒꯤ ꯀ꯭ꯔꯤꯁꯅ ꯄꯟꯆꯃꯤ ꯃꯥꯒ ꯀꯧꯕ ꯅꯈꯠꯇ꯭ꯔꯅ ꯂꯦꯡꯗꯅ ꯂꯩꯕ ꯃꯇꯝ ꯑꯁꯤꯗ ꯀꯧꯔꯣꯞꯀꯤ ꯁꯦꯅꯥꯄꯇꯤ ꯅꯁꯨꯅ ꯕꯣꯔꯤꯖꯔꯤ ꯏꯕꯨꯙꯧ꯫ ꯑꯩꯈ꯭ꯌꯣꯍꯤꯅꯤ 11ꯕꯨ ꯂꯨꯆꯤꯡꯕꯤꯗꯨꯅ ꯀꯨꯔꯨ ꯁꯥꯒꯩꯒꯤ ꯃꯥꯟ ꯏꯖꯠ ꯉꯥꯛꯄꯤꯗꯨꯅ ꯀꯨꯔꯨꯈꯦꯇ꯭ꯔ ꯂꯥꯟꯕꯨꯡ ꯃꯌꯥꯏꯗ ꯂꯥꯟꯉꯝ ꯐꯤꯔꯥꯜ ꯌꯨꯡꯕꯤꯔꯨ ꯏꯕꯨꯙꯧ꯫ ꯗꯨꯔꯖꯣꯙꯟ, ꯑꯩꯕꯨ ꯁꯦꯅꯥꯄꯇꯤ ꯑꯣꯏꯌꯨ ꯍꯥꯏꯔꯕꯗꯤ ꯑꯩ ꯋꯥ ꯇꯥꯈꯣ꯫ ꯀꯔꯝꯕ ꯋꯥꯐꯝ? ꯇꯥꯛꯄꯤꯔꯣ ꯆꯤꯡꯅꯗꯅ, ꯍꯤꯛꯇꯣꯛꯆꯔꯣꯏ ꯃꯗꯨꯕꯨ ꯅꯁꯨ ꯗꯨꯔꯖꯣꯙꯟꯅ꯫ ꯀꯧꯔꯣꯞꯀꯤ ꯔꯊꯤ ꯃꯍꯥꯔꯊꯤ ꯄꯨꯝꯅꯃꯛ ꯄꯨꯛꯅꯤꯡ ꯆꯪꯅ ꯇꯥꯎ꯫ ꯑꯩꯅ ꯁꯦꯅꯥꯄꯇꯤ ꯑꯣꯏꯔꯤꯉꯩ ꯀꯅꯥꯒꯨꯝꯕ ꯔꯊꯤ ꯃꯍꯥꯔꯊꯤꯁꯤꯡꯅ ꯆꯨꯝꯗꯕ ꯂꯥꯂꯣꯡ ꯑꯃꯠꯇ ꯇꯧꯕ ꯌꯥꯔꯣꯏ꯫ ꯈꯨꯠꯂꯥꯏ ꯌꯥꯎꯗ꯭ꯔꯕ ꯌꯦꯛꯅꯕꯗ ꯈꯨꯠꯂꯥꯏ ꯊꯥ ꯐꯔꯣꯏ꯫ ꯂꯥꯟꯐꯝꯗ ꯃꯊ꯭ꯋꯥꯏ ꯀꯟꯕꯤꯌꯨ, ꯆꯪꯖꯔꯛꯂꯕ ꯌꯦꯛꯅꯕꯒꯤ ꯃꯊ꯭ꯋꯥꯏ ꯀꯟꯕꯤꯒꯅꯤ, ꯃꯍꯥꯛꯄꯨ ꯍꯥꯠꯄ ꯌꯥꯔꯣꯏ꯫ ꯔꯊꯤꯒ ꯔꯊꯤꯒ ꯃꯥꯌꯣꯛꯅꯔꯤꯉꯩ, ꯂꯥꯟꯗꯥꯔꯤꯉꯩ, ꯌꯦꯛꯅꯕꯅꯤ ꯍꯥꯏꯗꯨꯅ ꯃꯌꯥꯝ ꯆꯪꯗꯨꯅ ꯍꯥꯠꯄ ꯌꯥꯔꯣꯏ꯫ ꯈꯨꯠꯁꯨ ꯈꯨꯠꯂꯥꯏ, ꯁꯪꯈ ꯊꯧꯔꯥꯡ ꯇꯧꯔꯤꯕ ꯃꯤꯁꯤꯡ ꯑꯃꯗꯤ ꯄꯥꯎ ꯆꯠꯊꯣꯛ ꯆꯠꯁꯤꯟ ꯇꯧꯔꯤꯕ ꯀꯅꯥ ꯑꯃꯠꯇꯒꯤ ꯃꯊ꯭ꯋꯥꯏ ꯂꯧꯕ ꯌꯥꯔꯣꯏ꯫ ꯄꯤꯇꯥꯃꯥꯅ ꯇꯥꯛꯄꯤꯔꯤꯕ ꯄꯨꯝꯅꯃꯛ ꯀꯧꯔꯣꯞꯀꯤ ꯔꯊꯤ ꯃꯍꯥꯔꯊꯤ ꯄꯨꯝꯅꯃꯛꯀ ꯂꯣꯏꯅꯅ ꯗꯨꯔꯖꯣꯙꯟꯅ ꯏꯟꯖꯔꯕꯅꯤ꯫ ꯉꯁꯤꯃꯛ ꯁꯦꯅꯥꯄꯇꯤꯒꯤ ꯐꯝ ꯂꯧꯕꯤꯗꯨꯅ ꯄꯥꯟꯗꯕ ꯄꯨꯝꯕ ꯇꯨꯝꯅ ꯍꯥꯠꯇꯨꯅ ꯀꯧꯔꯧꯒꯤ ꯖꯣꯏ ꯄꯤꯅꯕꯤꯔꯣ, ꯏꯕꯨꯙꯧ꯫ ꯑꯩꯒꯤ ꯋꯥ ꯇꯥꯈꯣ, ꯀꯨꯔꯨꯄꯇꯤ꯫ ꯀꯔꯤꯒꯨꯝꯕ ꯑꯩꯅ ꯍꯥꯏꯔꯤꯕ ꯅꯤꯌꯣꯝ ꯑꯁꯤ ꯍꯦꯛ ꯊꯨꯒꯥꯏꯕ ꯔꯊꯤ ꯃꯍꯥꯔꯊꯤ ꯑꯗꯨ ꯃꯊ꯭ꯋꯥꯏ ꯂꯧꯒꯅꯤ꯫ ꯁꯦꯅꯥꯄꯇꯤ ꯑꯣꯏꯕꯗꯤ ꯂꯥꯏꯔꯗꯅ ꯑꯩꯒꯤ ꯂꯥꯟ ꯌꯥꯎꯔꯣꯏ, ꯂꯥꯟꯐꯝꯗꯒꯤ ꯍꯟꯈꯤꯒꯅꯤ꯫ ꯄꯤꯇꯥꯃꯥꯒꯤ ꯋꯥꯐꯝ ꯄꯨꯝꯅꯃꯛ ꯗꯨꯔꯖꯣꯙꯟ ꯑꯩ ꯀꯣꯛꯊꯛꯇ ꯍꯥꯞꯆꯔꯦ, ꯏꯕꯨꯙꯧ꯫ ꯑꯗꯨ ꯅꯁꯨꯒꯤ ꯄꯨꯛꯅꯤꯡ ꯅꯨꯡꯉꯥꯏꯖꯅꯕ ꯀꯔꯤ ꯅꯨꯃꯤꯠꯇ ꯂꯥꯟ ꯑꯁꯤ ꯂꯣꯏꯕꯤꯒꯗꯒꯦ? ꯃꯗꯨꯇꯗꯤ ꯅꯁꯨꯗ ꯑꯃꯨꯛꯇ ꯇꯥꯛꯄꯤꯌꯨꯒꯕ, ꯄꯤꯇꯥꯃꯥ꯫ ꯗꯨꯔꯖꯣꯙꯟ, ꯇꯥꯎ꯫ ꯅꯥꯀꯜ ꯑꯅꯤꯃꯛꯀꯤ ꯇꯦꯡꯒꯣꯜꯅ ꯑꯃꯠꯇ ꯑꯣꯏꯔꯕꯗꯤ ꯑꯩꯈ꯭ꯔꯍꯤꯅꯤ 18 ꯑꯣꯏꯔꯒꯅꯤ꯫ ꯑꯁꯤꯒꯨꯝꯕ ꯇꯦꯡꯒꯣꯜ ꯑꯁꯦ ꯗꯣꯂꯥꯏ ꯑꯃꯗ ꯇꯣꯡꯂꯒ ꯑꯩꯅ ꯄꯨꯛꯅꯤꯡ ꯆꯪꯂꯕ ꯅꯣꯡꯃꯒꯤ ꯃꯅꯨꯡꯗ ꯂꯥꯏꯅ ꯂꯣꯏꯕ ꯉꯝꯒꯅꯤ꯫ ꯑꯩꯍꯥꯛ ꯅꯠꯇꯕ ꯀꯧꯔꯕ ꯇꯦꯡꯒꯣꯜ ꯃꯅꯨꯡꯗ ꯂꯩꯔꯤꯕ ꯑꯁꯇ꯭ꯔꯒꯨꯔꯨ ꯗ꯭ꯔꯣꯅꯥꯆꯥꯔꯅ ꯃꯥꯒꯤ ꯂꯤꯔꯨꯡ ꯈꯨꯗꯨꯝ ꯆꯦꯠꯅ ꯄꯥꯏꯗꯨꯅ ꯃꯄꯨꯛꯅꯤꯡ ꯆꯪꯅ ꯂꯥꯟꯕꯥꯔꯕ ꯅꯨꯃꯤꯠ 3ꯅꯤꯒꯤ ꯃꯅꯨꯡꯗ ꯇꯦꯡꯒꯣꯜ ꯑꯅꯤꯃꯛ ꯇꯨꯝꯅ ꯍꯥꯠꯄ ꯉꯝꯒꯅꯤ꯫ ꯑꯗꯨꯒ ꯇꯥꯎ, ꯅꯍꯥꯛꯀꯤ ꯃꯔꯨꯞ ꯕꯩꯀ꯭ꯔꯇꯪ ꯀꯔꯅꯅ ꯃꯊ꯭ꯋꯥꯏ ꯈꯨꯕꯥꯛꯇ ꯍꯥꯞꯇꯨꯅ ꯂꯥꯟꯕꯥꯔꯕ ꯅꯨꯃꯤꯠ 5ꯅꯤꯒꯤ ꯃꯅꯨꯡꯗ ꯑꯈ꯭ꯔꯍꯤꯅꯤ 18 ꯖꯣꯝꯗ ꯊꯥꯕ ꯉꯝꯒꯅꯤ꯫ ꯑꯁꯤ ꯅꯠꯇꯕ ꯒꯨꯔꯨ ꯗ꯭ꯔꯣꯟꯒꯤ ꯃꯆꯥ ꯑꯊꯧꯕ ꯑꯁ꯭ꯋꯊꯃꯥꯅ ꯂꯣꯏꯔꯒꯦ ꯍꯥꯏꯅ ꯈꯜꯂꯕ ꯗꯟꯗ ꯑꯍꯨꯝꯒꯤ ꯃꯅꯨꯡꯗ ꯇꯨꯝꯍꯟꯕ ꯉꯝꯒꯗꯕꯅꯤ꯫ ꯑꯗꯨꯒ ꯇꯥꯎ ꯗꯨꯔꯖꯣꯙꯟ, ꯄꯥꯟꯗꯕꯀꯤ ꯄꯥꯔꯊ ꯑꯔꯖꯨꯟꯅ ꯇꯦꯡꯒꯣꯜ ꯑꯅꯤꯃꯛ ꯉꯝꯒꯦ ꯈꯜꯂꯕ ꯃꯤꯀꯨꯞ ꯐꯥꯗꯅ ꯇꯨꯝꯍꯟꯒꯅꯤ꯫ ꯄꯤꯇꯥꯃꯥ! ꯀꯔꯤ ꯎꯄꯥꯏꯅ ꯄꯥꯔꯊ ꯑꯔꯖꯨꯟꯕꯨ ꯖꯣꯏ ꯇꯧꯒꯅꯤ? ꯗꯨꯔꯖꯣꯙꯟ, ꯀꯅꯥꯒꯤ ꯃꯇꯤꯛ ꯂꯩꯇꯦ, ꯀꯨꯔꯨꯄꯇꯤ꯫ ꯀꯔꯤ? ꯅꯈꯣꯏ ꯄꯨꯝꯅꯃꯛꯄꯨ ꯈꯪꯅꯅꯕ ꯍꯥꯏꯔꯕꯅꯤ, ꯇꯥꯎ꯫ ꯄꯥꯔꯊ ꯑꯔꯖꯨꯟꯅ ꯇꯣꯡꯂꯤꯕ ꯗꯣꯂꯥꯏ, ꯃꯥꯅ ꯄꯥꯏꯔꯤꯕ ꯂꯤꯔꯨꯡ ꯇꯦꯟꯗꯣꯡ ꯀꯌꯥꯒꯤ ꯃꯇꯤꯛ ꯃꯒꯨꯟ ꯂꯩꯕ, ꯂꯥꯏꯅ ꯁꯦꯝꯕ ꯃꯥꯡꯕ ꯌꯥꯗ꯭ꯔꯕ ꯉꯥꯛꯇꯅꯤ꯫ ꯊꯝꯕꯥꯜ ꯃꯥꯟꯕ ꯒꯥꯟꯗꯤꯕ ꯀꯧꯕ ꯂꯤꯔꯨꯡꯁꯦ ꯀꯛꯄꯤꯅꯕ ꯀꯅꯥ ꯂꯩꯇꯦ꯫ ꯁꯨꯔꯥꯁꯨꯔ ꯄꯨꯝꯕꯅ ꯄꯨꯖꯥ ꯀꯠꯆꯕ ꯂꯤꯔꯨꯡꯅꯤ꯫ ꯆꯍꯤ 1000 ꯂꯥꯟꯐꯝ ꯀꯌꯥꯗ ꯄꯥꯏꯅꯔꯛꯄ ꯂꯤꯔꯨꯡꯅꯤ꯫ ꯆꯍꯤ 85 ꯄꯨꯔꯟꯗꯔꯅ ꯄꯥꯏꯕꯅꯤ꯫ ꯁꯨꯔꯖꯗꯦꯕꯅ ꯆꯍꯤ 500 ꯄꯥꯏꯈꯤꯕꯅꯤ꯫ ꯆꯟꯗ꯭ꯔꯗꯦꯕꯅ ꯆꯍꯤ 64꯫ ꯆꯍꯤ 100 ꯕꯔꯨꯟꯅ ꯂꯤꯔꯨꯡ ꯑꯁꯤ ꯁꯨꯕꯅꯤ꯫ ꯕꯔꯨꯟꯗꯒꯤ ꯑꯒꯅꯤꯗꯦꯕꯅ ꯅꯤꯔꯒ ꯈꯥꯟꯗꯕ ꯕꯟ ꯊꯥꯅꯅꯕ ꯄꯥꯔꯊ ꯑꯔꯖꯨꯟꯗ ꯄꯤꯕ ꯒꯥꯟꯗꯤꯕ ꯀꯧꯕ ꯂꯥꯏꯅ ꯁꯦꯝꯕ ꯗꯦꯕ ꯃꯨꯔꯇꯤ ꯑꯣꯏꯕꯅꯤ꯫ ꯂꯥꯏꯅ ꯄꯤꯕ ꯗꯦꯕ ꯃꯨꯔꯇꯤ ꯑꯣꯏꯕ ꯂꯤꯔꯨꯡ, ꯄꯤꯇꯥꯃꯥ! ꯃꯥꯅꯤ, ꯗꯨꯔꯖꯣꯙꯟ, ꯗꯦꯕ ꯃꯨꯔꯇꯤ ꯑꯣꯏꯕ ꯂꯤꯔꯨꯡꯅꯤ꯫ ꯒꯨꯟ ꯑꯍꯨꯝꯅ ꯂꯤꯔꯤ ꯑꯣꯏꯕꯅꯤ꯫ ꯄꯥꯔꯊꯒꯤ ꯅꯝꯗ ꯄꯣꯔꯤꯕ ꯃꯟꯅꯁꯤꯗꯤ ꯀꯧꯕ ꯇꯦꯟꯗꯣꯡ, ꯑꯅꯤꯡꯕꯗ ꯁꯠꯄ, ꯁꯠꯄꯒꯤ ꯂꯣꯏꯕ ꯅꯥꯏꯗꯕ ꯇꯦꯟꯗꯣꯡ꯫ ꯄꯥꯔꯊ ꯑꯔꯖꯨꯟꯅ ꯇꯣꯡꯂꯤꯕ ꯔꯊ, ꯃꯒꯨꯟ ꯊꯥꯗꯨꯅ ꯂꯣꯏꯕ ꯉꯝꯕ ꯅꯠꯇꯦ꯫ ꯕꯤꯁ꯭ꯋꯀꯔꯃꯒꯤ ꯈꯨꯠꯁꯦꯝꯅꯤ, ꯁꯅꯥꯇꯅ ꯊꯥꯝꯕꯅꯤ꯫ ꯁꯨꯒ꯭ꯔꯤꯕ, ꯄꯨꯁꯄꯛ, ꯃꯦꯙ, ꯁꯥꯝ ꯍꯥꯏꯕ ꯑꯉꯧꯕ ꯁꯒꯣꯜ ꯃꯔꯤꯅ ꯆꯤꯡꯕ ꯗꯣꯂꯥꯏꯅꯤ꯫ ꯀꯅꯥ ꯑꯃꯠꯇꯅ ꯀꯛꯄ ꯉꯝꯗ꯭ꯔꯕ ꯀꯄꯤꯙꯖꯅ ꯂꯩꯇꯦꯡꯕꯅꯤ꯫ ꯗꯣꯂꯥꯏꯒꯤ ꯆꯀꯥꯅ ꯉꯪꯕꯗ ꯀꯄꯤꯙꯖ ꯌꯥꯎꯕꯅꯤ꯫ ꯄꯥꯔꯊꯅ ꯗꯣꯂꯥꯏ ꯃꯊꯛꯇ ꯂꯤꯔꯤ ꯈꯤꯡꯗꯨꯅ ꯗꯦꯕꯗꯠꯇ ꯁꯪꯈꯒꯤ ꯙꯅꯤ ꯇꯧꯕꯗ ꯃꯥꯂꯦꯝ ꯑꯁꯤ ꯅꯤꯛꯄꯅꯤ꯫ ꯁꯤꯟꯙꯨ ꯇꯔꯦꯠ ꯏꯍꯧꯕꯅꯤ꯫ ꯄꯥꯔꯊꯒꯤ ꯁꯥꯔꯊꯤꯅ ꯃꯔꯣꯜ ꯑꯍꯨꯝꯅ ꯄꯨꯖꯥ ꯀꯠꯆꯔꯤꯕ ꯚꯒꯋꯥꯟ ꯁ꯭ꯔꯤ ꯀ꯭ꯔꯤꯁꯅꯅꯤ꯫ ꯁꯥꯔꯊꯤꯅ ꯄꯥꯏꯔꯤꯕ ꯀꯣꯔꯤꯒꯤ ꯁꯒꯣꯜ ꯁꯥꯖꯩ ꯕ꯭ꯔꯖ ꯀꯣꯇꯤ ꯀꯟꯊꯕ ꯉꯝꯕ ꯁꯒꯣꯜ ꯁꯥꯖꯩꯅꯤ꯫ ꯄꯨꯝꯅꯃꯛ ꯃꯨꯟꯅ ꯈꯟꯖꯔꯒ ꯂꯥꯟꯐꯝ ꯑꯁꯤ ꯖꯣꯏ ꯑꯣꯏꯅꯅꯕ ꯄꯤꯇꯥꯃꯥꯕꯨ ꯀꯧꯔꯣꯛꯀꯤ ꯁꯦꯅꯥꯄꯇꯤ ꯍꯥꯞꯆꯔꯤꯕꯅꯤ, ꯏꯕꯨꯙꯧ꯫ ꯀꯔꯤꯒꯤ ꯑꯔꯖꯨꯟ ꯃꯥꯕꯨꯗ ꯊꯥꯒꯠꯄꯤꯕꯒꯦ? ꯀꯧꯔꯣꯛꯀꯤ ꯁꯦꯅꯥꯄꯇꯤ ꯚꯤꯁꯃꯁꯨ ꯈꯦꯇ꯭ꯔꯤꯕꯨ 7021ꯔꯛ ꯀꯛꯇꯨꯅ ꯍꯥꯠꯈꯤꯕ ꯄꯔꯁꯨꯔꯥꯝ ꯉꯝꯕꯅꯤ꯫ ꯍꯟꯗꯛꯀꯤ ꯀꯨꯔꯨꯈꯦꯇ꯭ꯔ ꯂꯥꯟꯐꯝꯗ ꯄꯤꯇꯥꯃꯥ ꯚꯤꯁꯃꯅ ꯁꯦꯅꯥꯄꯇꯤ ꯑꯣꯏꯔꯕꯗꯤ ꯂꯥꯟ ꯁꯣꯏꯗꯅ ꯖꯣꯏ ꯑꯣꯏꯒꯅꯤ ꯍꯥꯏꯕꯁꯤ ꯀꯧꯔꯣꯛ ꯄꯨꯝꯅꯃꯛꯀꯤ ꯊꯥꯖꯖꯕꯅꯤ, ꯏꯕꯨꯙꯧ꯫ ꯑꯩꯒꯤ ꯋꯥ ꯄꯨꯝꯅꯃꯛꯅ ꯌꯥꯒꯅꯤ ꯍꯥꯏꯔꯕꯅꯤꯅ ꯚꯤꯁꯃꯅ ꯀꯧꯔꯣꯛꯀꯤ ꯁꯦꯅꯥꯄꯇꯤ ꯑꯣꯏꯔꯒꯅꯤ꯫ ꯀꯧꯔꯣꯛ ꯁꯦꯅꯥꯄꯇꯤ ꯒꯪꯒꯥꯅꯟꯗꯟ ꯚꯤꯁꯃꯒꯤ ꯖꯥꯏ! ꯀꯧꯔꯣꯛ ꯁꯦꯅꯥꯄꯇꯤ ꯒꯪꯒꯥꯅꯟꯗꯟ ꯚꯤꯁꯃꯗꯦꯕꯒꯤ ꯖꯥꯏ! ꯀꯧꯔꯣꯛ ꯁꯦꯅꯥꯄꯇꯤ ꯒꯪꯒꯥꯅꯟꯗꯟ ꯚꯤꯁꯃꯗꯦꯕꯒꯤ ꯖꯥꯏ! ꯖꯣꯏ ꯂꯥꯎꯕ ꯇꯣꯛꯈꯣ꯫ ꯑꯔꯣꯏꯕ ꯑꯣꯏꯅ ꯑꯩꯅ ꯍꯥꯏꯕ ꯋꯥ ꯇꯥꯈꯣ꯫ ꯏꯕꯨꯙꯧ꯫ ꯚꯤꯁꯃꯅ ꯅꯨꯃꯤꯠ 10ꯅꯤ ꯀꯧꯔꯣꯛꯀꯤ ꯁꯦꯅꯥꯄꯇꯤ ꯑꯣꯏꯒꯅꯤ꯫ ꯑꯩꯅ ꯁꯦꯅꯥꯄꯇꯤ ꯑꯣꯏꯔꯤꯉꯩ ꯑꯪꯒꯥꯙꯤꯄꯇꯤ ꯀꯔꯅ ꯂꯥꯟ ꯌꯥꯎꯕ ꯌꯥꯔꯣꯏ꯫ ꯑꯇꯣꯟꯅ ꯁꯛꯇꯒ ꯂꯣꯏꯅꯅ ꯂꯥꯟꯖꯪꯕ ꯑꯩꯍꯥꯛꯅ ꯄꯥꯝꯗꯦ꯫ ꯃꯍꯥꯛꯀ ꯄꯨꯟꯅ ꯂꯥꯟꯖꯪꯒꯗꯕ ꯂꯩꯔꯕ ꯅꯨꯃꯤꯠ ꯑꯗꯨ ꯑꯩꯍꯥꯛ ꯂꯥꯟꯗꯒꯤ ꯄꯣꯊꯥꯒꯅꯤ꯫ ꯄꯤꯇꯥꯃꯥ! ꯄꯤꯇꯥꯃꯥꯅ ꯇꯥꯛꯄꯤꯕ, ꯀꯔꯤꯒꯨꯝꯕꯗ ꯃꯤꯇ꯭ꯔ ꯀꯔꯅꯒ ꯄꯨꯟꯅ ꯂꯥꯟꯗ ꯆꯪꯗꯅꯕ ꯅꯁꯨꯅ ꯁꯦꯝ ꯁꯥꯖꯒꯅꯤ꯫ ꯅꯨꯃꯤꯠ 10ꯅꯤ ꯅꯪꯒꯤ ꯇꯦꯡꯒꯣꯜ ꯉꯥꯛꯀꯅꯤ꯫ ꯅꯍꯥꯛꯀꯤ ꯅꯆꯤꯟ ꯅꯅꯥꯎ 100 ꯌꯦꯛꯅꯕꯒꯤ ꯃꯈꯨꯠꯇ ꯇꯥꯍꯜꯂꯣꯏ꯫ ꯄꯥꯔꯊ ꯑꯔꯖꯨꯟꯒꯤ ꯁꯥꯔꯊꯤ ꯑꯣꯏꯔꯕ ꯁ꯭ꯔꯤ ꯀ꯭ꯔꯤꯁꯅꯒꯤ ꯃꯃꯥꯡꯃꯛꯇꯗ ꯅꯨꯡꯇꯤꯒꯤ ꯔꯊꯤ 15,000 ꯀꯛꯇꯨꯅ ꯍꯥꯠꯀꯅꯤ꯫ ꯑꯩꯒꯤ ꯂꯦꯡꯗ꯭ꯔꯕ ꯋꯥꯁꯛ, ꯂꯥꯟꯐꯝꯗ ꯅꯥꯄꯤ ꯃꯀꯥ ꯑꯃ ꯈꯨꯠꯂꯥꯏ ꯑꯣꯏꯅ ꯄꯥꯏꯔꯣꯏ ꯍꯥꯏꯕ ꯁ꯭ꯔꯤ ꯀ꯭ꯔꯤꯁꯅꯒꯤ ꯋꯥꯁꯛ ꯊꯨꯒꯥꯏꯗꯨꯅ ꯅꯝꯗꯨꯅ ꯈꯨꯠꯂꯥꯏ ꯄꯥꯏꯍꯟꯒꯅꯤ꯫ ꯏꯕꯨꯙꯧ, ꯃꯥꯅꯤ, ꯃꯗꯨꯃꯛꯅꯤ ꯅꯁꯨꯅ ꯄꯥꯝꯖꯕ꯫ ꯁ꯭ꯔꯤ ꯀ꯭ꯔꯤꯁꯅꯒꯤ ꯋꯥꯁꯛ ꯊꯨꯒꯥꯏꯔꯒ ꯄꯥꯔꯊ ꯑꯔꯖꯨꯟ ꯍꯥꯠꯇꯨꯅ ꯙꯔꯃ ꯌꯨꯙꯤꯁꯊꯤꯔꯒꯤ ꯚꯤꯁꯅꯨ ꯄꯥꯗ ꯌꯦꯛꯄ ꯐꯤꯔꯥꯜ ꯆꯤꯡꯊꯔꯒ ꯅꯁꯨ ꯗꯨꯔꯖꯣꯙꯟꯒꯤ ꯅꯣꯡꯁꯥ ꯌꯦꯛꯄ ꯐꯤꯔꯥꯜꯗ ꯔꯅꯈꯦꯇ꯭ꯔ ꯀꯨꯔꯨꯈꯦꯇ꯭ꯔꯒꯤ ꯅꯥꯡꯗꯣꯜ ꯄꯛꯅ ꯄꯣꯏꯍꯟꯕꯤꯌꯨ꯫ ꯖꯩ ꯖꯩ ꯀꯨꯔꯨ ꯁꯦꯅꯥꯄꯇꯤ ꯚꯤꯁꯃ ꯗꯦꯕꯒꯤ!